ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯁꯩꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯂꯣꯏꯅꯅ ꯉꯁꯤꯒꯤ ꯃꯤꯌꯥꯝꯒꯤ ꯄꯨꯛꯅꯤꯡꯒꯤ ꯋꯥꯔꯣꯜ ꯑꯁꯤꯒꯤ ꯃꯥꯡꯑꯣꯏꯅꯅ ꯅꯨꯡꯇꯤꯒꯤ ꯐꯣꯡꯂꯤꯕ ꯄꯥꯎꯆꯦꯁꯤꯡꯒꯤ ꯃꯔꯨꯑꯣꯏꯕ ꯄꯥꯎ ꯈꯔ ꯄꯤꯖꯔꯤ꯫ ꯃꯤꯑꯣꯏ 729 ꯄꯣꯖꯤꯇꯤꯚ ꯑꯣꯏꯈꯤ, 14 ꯂꯩꯈꯤꯗꯦ꯫ ꯂꯣꯏꯅꯅ 662ꯅ ꯐꯒꯠꯂꯛꯈꯤ꯫ ꯙꯔꯃꯒꯤ ꯂꯨꯆꯤꯡꯕꯁꯤꯡꯒ ꯇꯥꯟꯅꯗꯨꯅ ꯂꯥꯏꯁꯣꯟ ꯇꯤꯟꯁꯣꯟ ꯄꯥꯡꯊꯣꯛꯅꯅꯕ ꯂꯦꯞꯅꯈ꯭ꯔꯦ꯫ ꯃꯥꯁ ꯇꯦꯁꯇꯤꯡꯗ ꯃꯤꯑꯣꯏ 3,649 ꯇꯦꯁ ꯇꯧꯕꯗ ꯃꯤꯑꯣꯏ 279 ꯄꯣꯖꯤꯇꯤꯚ ꯑꯣꯏꯕ ꯊꯦꯡꯅꯈꯤ꯫ ꯊꯧꯕꯥꯜꯒꯤ ꯑꯣꯛꯁꯤꯖꯦꯟ ꯄ꯭ꯂꯥꯟꯠꯅ ꯐꯃꯨꯡ 10ꯗꯒꯤ ꯍꯦꯟꯅ ꯀꯅꯦꯛꯁꯟ ꯄꯤꯕ ꯉꯝꯗ꯭ꯔꯤ ꯍꯥꯏꯅ ꯐꯣꯡꯗꯣꯔꯛꯂꯤ꯫ ꯇꯣꯉꯥꯟ ꯇꯣꯉꯥꯟꯕ ꯃꯐꯝꯁꯤꯡꯗ ꯀꯥꯔꯐ꯭ꯌꯨ ꯊꯨꯒꯥꯏꯗꯨꯅ ꯂꯥꯛꯄꯁꯤꯡ ꯄꯨꯂꯤꯁꯅ ꯗꯤꯇꯦꯟ ꯇꯧꯗꯨꯅ ꯇꯦꯁ ꯇꯧꯈ꯭ꯔꯦ ꯍꯥꯏꯔꯤ꯫ ꯂꯣꯏꯅꯅ ꯗꯤꯁꯀ꯭ꯋꯥꯂꯤꯐꯥꯏ ꯇꯧꯈ꯭ꯔꯕ ꯀꯣꯡꯒ꯭ꯔꯦꯁꯀꯤ MLA ꯑꯍꯨꯝꯅ ꯊꯥꯔꯛꯈꯤꯕ ꯄꯤꯇꯤꯁꯟ ꯀꯣꯔꯠꯅ ꯀꯛꯊꯠꯈ꯭ꯔꯦ꯫ ꯀꯣꯚꯤꯗ ꯊꯦꯡꯅꯅꯕ ꯄꯣꯂꯤꯇꯤꯀꯦꯜꯒꯤ ꯃꯃꯤ ꯇꯥꯍꯜꯂꯛꯄꯁꯤ ꯑꯐꯕ ꯈꯨꯗꯝ ꯅꯠꯇꯦ ꯍꯥꯏꯕ ꯋꯥꯐꯝ ꯐꯣꯡꯗꯣꯔꯛꯂꯤ꯫ ꯗꯤꯁꯇ꯭ꯔꯤꯛ ꯇꯔꯦꯠꯇ ꯊꯝꯕ ꯀꯥꯔꯐ꯭ꯌꯨꯗꯒꯤ ꯊꯕꯛ ꯊꯧꯔꯝ ꯈꯔꯗ ꯀꯣꯝꯊꯣꯛꯂꯦ ꯍꯥꯏꯔꯤ꯫ ꯍꯥꯏꯔꯤꯕꯁꯤ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤ ꯑꯗꯨꯒ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯦꯌꯔꯄꯔꯁꯟꯅ ꯗꯤꯖꯥꯁꯇꯔ ꯃꯦꯅꯦꯖꯃꯦꯟꯠ ꯑꯦꯛ 2015ꯒꯤ ꯁꯦꯛꯁꯟ 20(2)(a) ꯂꯣꯏꯅꯅ ꯃꯁꯤ ꯃꯈꯥꯗ ꯗꯤꯁꯇ꯭ꯔꯤꯛ ꯇꯔꯦꯠꯇ ꯀꯥꯔꯐ꯭ꯌꯨ ꯊꯝꯕ ꯑꯗꯨ ꯊꯕꯛ ꯊꯧꯔꯝ ꯈꯔꯗ ꯀꯣꯝꯊꯣꯛꯂꯒꯅꯤ ꯍꯥꯏꯕ ꯋꯥꯐꯝ ꯐꯣꯡꯗꯣꯔꯛꯂꯤ꯫ ꯂꯣꯏꯅꯅ ꯑꯝꯖꯨꯒꯤ ꯀꯣꯚꯤꯗ ꯔꯤꯂꯤꯐ ꯐꯟꯗ ꯃꯇꯦꯡ ꯄꯥꯡꯂꯛꯄ ꯂꯦꯞꯇ꯭ꯔꯤ ꯍꯥꯏꯕ ꯋꯥꯐꯝ ꯑꯁꯤꯁꯨꯅꯤ꯫ ꯐꯤꯖꯤꯀꯦꯜ ꯑꯦꯛꯁꯔꯁꯥꯏꯖꯅ ꯁ꯭ꯇ꯭ꯔꯦꯁ ꯍꯟꯊꯍꯟꯒꯅꯤ ꯍꯥꯏꯕ ꯋꯥꯐꯝ ꯉꯁꯤꯒꯤ ꯍꯦꯗꯂꯥꯏꯟꯁ ꯐꯣꯡꯗꯣꯛꯐꯝꯗꯒ ꯐꯣꯡꯕ ꯑꯌꯥꯝꯕ꯫ ꯂꯣꯏꯅꯅ ꯍꯨꯏꯌꯦꯟ ꯂꯥꯟꯄꯥꯎꯗ ꯀꯥꯔꯐ꯭ꯌꯨ ꯊꯨꯒꯥꯏꯕꯁꯤꯡꯒꯤ ꯃꯅꯨꯡꯗ ꯃꯤꯑꯣꯏ 42 ꯄꯣꯖꯤꯇꯤꯚ ꯑꯣꯏꯔꯝꯂꯦ ꯍꯥꯏꯕ ꯋꯥꯐꯝ ꯑꯁꯤ ꯌꯥꯎꯏ꯫ ꯍꯥꯏ ꯀꯣꯔꯠ ꯑꯣꯐ ꯃꯅꯤꯄꯨꯔꯒꯤ ꯂꯦꯟꯗꯃꯥꯔꯛ ꯖꯖꯃꯦꯟꯠ, ꯕꯤꯔꯦꯟ, ꯕꯤꯔ ꯑꯃꯁꯨꯡ ꯁꯨꯔꯆꯟꯗ꯭ꯔ ꯗꯤꯁꯀ꯭ꯋꯥꯂꯤꯐꯤꯀꯦꯁꯟ ꯑꯣꯔꯗꯔ ꯁꯤꯡꯅꯔꯛꯈꯤꯕ ꯄꯤꯇꯤꯁꯟꯁꯤꯡ ꯑꯗꯨ ꯍꯥꯏ ꯀꯣꯔꯠꯅ ꯗꯤꯁꯃꯤꯁ ꯇꯧꯈ꯭ꯔꯦ꯫ ꯀꯣꯚꯤꯗ-19ꯒꯤ ꯄꯦꯟꯗꯦꯃꯤꯛ ꯂꯣꯏꯁꯤꯟꯍꯟꯕꯤꯅꯅꯕ ꯖꯣꯏꯟꯠ ꯄ꯭ꯔꯦꯌꯔ ꯄꯥꯡꯊꯣꯛꯀꯗꯧꯔꯤ ꯍꯥꯏꯔꯤ꯫ ꯃꯃꯇꯥ ꯕꯦꯅꯔꯖꯤ ꯐꯝ ꯊꯥꯗꯣꯛꯎ ꯍꯥꯏꯗꯨꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯔꯤꯝꯁ ꯑꯃꯁꯨꯡ ꯖꯦꯅꯤꯝꯁꯀꯤ ꯃꯥꯏꯀꯩꯗꯒꯤ ꯍꯥꯏ ꯀꯣꯔꯠ ꯑꯣꯐ ꯃꯅꯤꯄꯨꯔꯗ ꯑꯣꯛꯁꯤꯖꯦꯟꯒꯤ ꯑꯋꯥꯠꯄ ꯂꯩꯔꯤ ꯍꯥꯏꯕ ꯋꯥꯐꯝ ꯍꯥꯏꯔꯛꯂꯦ ꯍꯥꯏꯔꯤ꯫ ꯑꯃꯔꯣꯝꯗ ꯑꯣꯛꯁꯤꯖꯦꯟ ꯑꯋꯥꯠꯄ ꯂꯩꯔꯣꯏ, ꯑꯣꯛꯁꯤꯖꯦꯟ ꯋꯥꯠꯄꯗꯒꯤ ꯃꯤ ꯁꯤꯍꯜꯂꯣꯏ ꯍꯥꯏꯕ ꯋꯥꯐꯝ ꯐꯣꯡꯗꯣꯛꯈꯤꯕꯁꯨ ꯂꯩꯈ꯭ꯔꯦ꯫ ꯑꯗꯨꯕꯨ ꯍꯥꯏꯔꯤꯕꯁꯤꯗꯒꯤ ꯉꯁꯤꯒꯤ ꯍꯨꯌꯦꯟ ꯂꯥꯟꯄꯥꯎꯒꯤ ꯄꯥꯎ ꯑꯣꯏꯅ ꯐꯣꯡꯂꯤ꯫ ꯄꯣꯖꯤꯇꯤꯚ ꯀꯦꯁ 729 ꯊꯦꯡꯅꯈꯤ, ꯃꯤꯑꯣꯏ 14 ꯂꯩꯈꯤꯗꯦ ꯍꯥꯏꯕ ꯋꯥꯐꯝ ꯑꯁꯤ ꯆꯞ ꯃꯥꯟꯅꯅ ꯉꯁꯤ ꯍꯨꯌꯦꯟ ꯂꯥꯟꯄꯥꯎꯒꯤꯁꯨ ꯌꯥꯎꯔꯤ꯫ ꯏꯝꯐꯥꯜ ꯋꯦꯁꯀꯤ ꯃꯐꯝ 17ꯇ ꯃꯥꯁ ꯇꯦꯁꯇꯤꯡ ꯑꯁꯤ ꯇꯧꯒꯅꯤ ꯍꯥꯏꯔꯤ꯫ ꯔꯤꯝꯁꯇ ICUꯒꯤ ꯌꯥꯎꯅ ꯀꯣꯚꯤꯗ ꯄꯦꯁꯦꯟꯠꯁꯤꯡꯒꯤ ꯐꯃꯨꯡ ꯃꯁꯤꯡ ꯍꯦꯟꯒꯠꯍꯟꯈ꯭ꯔꯦ ꯍꯥꯏꯕ ꯋꯥꯐꯝ꯫ ꯑꯃꯔꯣꯝꯗ ꯑꯦꯁꯦꯝꯕ꯭ꯂꯤ ꯀꯣꯟꯁꯇꯤꯇ꯭ꯋꯦꯟꯁꯤꯁꯤꯡꯗ ꯆꯞ ꯃꯥꯟꯅꯕ ꯆꯥꯛꯊꯨꯡ ꯐꯪꯍꯟꯒꯗꯕꯅꯤ ꯍꯥꯏꯕ KCP(MC) ꯄ꯭ꯔꯣꯒ꯭ꯔꯦꯁꯤꯚꯀꯤ ꯋꯥꯐꯝ ꯐꯣꯡꯗꯣꯔꯛꯂꯤ꯫ ꯀꯣꯚꯤꯗ-19ꯒꯤ ꯂꯥꯟꯊꯦꯡ ꯑꯁꯤꯗ ꯑꯍꯥꯟꯕ ꯑꯃꯗꯤ ꯑꯅꯤꯁꯨꯕ ꯋꯥꯔꯜꯗ ꯋꯥꯔ ꯑꯅꯤꯗꯒꯤꯁꯨ ꯍꯦꯟꯅ ꯁꯥꯊꯤꯕ ꯄꯣꯠꯊꯥꯕ ꯅꯥꯏꯗꯅ ꯅꯣꯡꯃ ꯅꯣꯡꯃꯒꯤ ꯀꯣꯔꯣꯅꯥ ꯚꯥꯏꯔꯁꯅ ꯇꯥꯏꯕꯪ ꯃꯤꯑꯣꯏꯕ ꯑꯩꯈꯣꯏꯒꯤ ꯆꯂꯛꯇ ꯌꯥꯝꯂꯕ ꯑꯁꯤ ꯂꯥꯟꯗꯥꯔꯛꯇꯨꯅ ꯃꯃꯜ ꯌꯥꯝꯂꯕ ꯃꯤꯑꯣꯏ ꯀꯌꯥꯒꯤ ꯊꯋꯥꯏ ꯈꯨꯗꯛꯇ ꯄꯤꯈꯝꯅꯈ꯭ꯔꯦ꯫ ꯂꯣꯏꯅꯅ ꯃꯈꯥ ꯇꯥꯅ ꯁꯛꯂꯣꯠꯄ ꯍꯤꯡꯆꯥꯕ ꯑꯃꯒꯨꯝ ꯚꯥꯏꯔꯁ ꯑꯁꯤꯅ ꯊꯋꯥꯏ ꯂꯧꯅꯅꯕꯒꯤꯗꯃꯛ ꯂꯥꯟꯗꯥꯔꯛꯄ ꯂꯦꯞꯇ꯭ꯔꯤ ꯍꯥꯏꯕ ꯑꯁꯤ ꯀꯪꯂꯩ ꯃꯤꯌꯥꯝꯒꯤ ꯃꯤꯍꯨꯠ ꯑꯣꯏꯔꯤꯕ ꯂꯨꯆꯤꯡꯕꯁꯤꯡ ꯑꯃꯗꯤ ꯂꯩꯄꯥꯛ ꯃꯤꯌꯥꯝꯒꯤ ꯁꯣꯁꯤꯌꯦꯜ ꯋꯥꯔꯀꯔ ꯈꯨꯗꯤꯡꯃꯛꯅ ꯃꯃꯨꯠ ꯇꯥꯅ ꯈꯪꯖꯤꯟꯐꯝ ꯊꯣꯛꯏ ꯍꯥꯏꯕ ꯋꯥꯐꯝ ꯀꯪꯂꯩꯄꯥꯛ ꯀꯝꯃꯨꯅꯤꯁ꯭ꯠ ꯄꯥꯔꯇꯤ ꯃꯤꯂꯤꯇꯔꯤ ꯀꯥꯎꯟꯁꯤꯜꯒꯤ ꯄ꯭ꯔꯣꯒ꯭ꯔꯦꯁꯤꯚꯅ ꯀꯝꯃꯨꯅꯤꯁ꯭ꯠ ꯃꯤꯌꯥꯝꯒꯤ ꯃꯍꯨꯠ ꯁꯤꯜꯂꯗꯨꯅ ꯐꯣꯡꯗꯣꯛꯆꯔꯤ ꯍꯥꯏꯕ ꯋꯥꯐꯝꯁꯤꯒ ꯂꯣꯏꯅꯅ ꯑꯦꯁꯦꯝꯕ꯭ꯂꯤ ꯀꯣꯟꯁꯇꯤꯇ꯭ꯋꯦꯟꯁꯤꯁꯤꯡꯗ ꯆꯞ ꯃꯥꯟꯅꯕ ꯆꯥꯛꯊꯨꯡ ꯐꯪꯍꯟꯒꯗꯕꯅꯤ ꯍꯥꯏꯕ ꯋꯥꯐꯝ ꯑꯁꯨꯝꯅ ꯍꯨꯌꯦꯟ ꯂꯥꯟꯄꯥꯎꯗ ꯐꯣꯡꯂꯤ꯫ USꯅ ꯃꯈꯣꯏꯒꯤ ꯖꯔꯅꯦꯂꯤꯁ꯭ꯠ ꯑꯅꯤ ꯈꯨꯗꯛꯇ ꯊꯥꯗꯣꯛꯅꯕ ꯃ꯭ꯌꯥꯟꯃꯥꯔꯒꯤ ꯃꯤꯂꯤꯇꯔꯤꯗ ꯈꯪꯍꯟꯈ꯭ꯔꯦ꯫ ꯍꯧꯖꯤꯛ ꯃ꯭ꯌꯥꯟꯃꯥꯔꯒꯤ ꯑꯁꯤꯒꯨꯝꯕ ꯑꯣꯏꯔꯤꯕ ꯃꯑꯣꯡ ꯑꯁꯤꯗ ꯃꯐꯝ ꯑꯗꯨꯗ USꯀꯤ ꯖꯔꯅꯦꯂꯤꯁ꯭ꯠ ꯑꯅꯤ ꯐꯥꯖꯤꯟꯈꯤꯕꯒꯤ ꯋꯥꯊꯣꯛ ꯂꯩꯔꯤꯕꯅꯤ꯫ ꯃꯈꯣꯏꯒꯤ ꯍꯥꯏꯔꯤꯕ ꯖꯔꯅꯦꯂꯤꯁ꯭ꯠ ꯑꯁꯤ ꯊꯥꯗꯣꯛꯀꯗꯕꯅꯤ ꯍꯥꯏꯕ ꯋꯥꯐꯝ ꯑꯁꯤ ꯐꯣꯡꯗꯣꯔꯛꯂꯤ꯫ ꯀꯅꯥꯗꯥꯗ ꯀꯣꯚꯤꯗ-19ꯒꯤ ꯚꯦꯛꯁꯤꯟ ꯌꯥꯟꯁꯤꯟꯅꯕꯒꯤ ꯑꯌꯥꯕ ꯄꯤꯈ꯭ꯔꯦ꯫ ꯃꯐꯝ ꯑꯗꯨꯗ ꯏꯝꯃ꯭ꯌꯨꯅꯥꯏꯖꯦꯁꯟ ꯇꯧꯕꯒꯤꯗꯃꯛꯇ ꯀꯣꯚꯤꯗ-19ꯒꯤ ꯚꯦꯛꯁꯤꯟ ꯌꯥꯟꯁꯤꯟꯅꯕ ꯌꯥꯒꯅꯤ ꯍꯥꯏꯕ ꯋꯥꯐꯝ ꯐꯣꯡꯗꯣꯛꯈ꯭ꯔꯦ꯫ ꯁꯥꯎꯊ ꯀꯣꯔꯤꯌꯥꯒꯤ ꯑꯍꯥꯟꯕ ꯃꯁꯥꯅ ꯁꯥꯖꯕ ꯁ꯭ꯄꯦꯁ ꯔꯣꯀꯦꯠ ꯄꯨꯊꯣꯔꯛꯈ꯭ꯔꯦ꯫ NSCANꯒꯤ ꯃꯍꯨꯠ ꯁꯤꯟꯅ ꯃ꯭ꯌꯥꯟꯃꯥꯔꯗ ꯆꯌꯣꯜꯁꯤꯒꯤ ꯃꯅꯨꯡꯗ ꯆꯠꯂꯕ ꯌꯥꯅ ꯂꯩ ꯍꯥꯏꯕ ꯋꯥꯐꯝ ꯐꯣꯡꯗꯣꯛꯈ꯭ꯔꯦ꯫ ꯂꯣꯏꯅꯅ ꯅꯨꯡꯇꯤꯒꯤ ꯐꯣꯡꯂꯤꯕ ꯄꯥꯎꯆꯦꯁꯤꯡꯒꯤ ꯃꯅꯨꯡꯗ ꯁꯅꯥ ꯂꯩꯄꯥꯛꯀꯤ ꯃꯤꯑꯣꯏ 3000 ꯂꯣꯝ ꯈꯨꯟꯗꯥꯕ ꯀꯔꯥꯡꯗꯗꯤ ꯄꯣꯖꯤꯇꯤꯚ ꯑꯣꯏꯕ ꯑꯃ ꯐꯥꯎꯕ ꯂꯩꯇ꯭ꯔꯤ ꯍꯥꯏꯕ ꯋꯥꯐꯝ ꯑꯁꯤꯅ ꯉꯁꯤꯒꯤ ꯁꯅꯥ ꯂꯩꯄꯥꯛꯀꯤ ꯃꯔꯨꯑꯣꯏꯕ ꯍꯦꯗꯂꯥꯏꯟꯁꯇ ꯑꯣꯏꯔꯤ꯫ ꯂꯣꯏꯅꯅ ꯗ ꯕꯤꯔꯦꯟ, ꯕꯤꯔ ꯑꯃꯁꯨꯡ ꯁꯨꯔꯆꯟꯗ꯭ꯔ ꯗꯤꯁꯀ꯭ꯋꯥꯂꯤꯐꯥꯏꯗ ꯑꯣꯏꯅ ꯂꯩꯈꯤꯒꯅꯤ ꯍꯥꯏꯕ ꯋꯥꯐꯝ ꯑꯁꯤ ꯆꯞ ꯃꯥꯟꯅꯅ ꯋꯥꯐꯝ ꯑꯇꯩ ꯄꯥꯎꯆꯦꯁꯤꯡꯗ ꯐꯣꯡꯂꯤꯕ ꯑꯁꯤꯒꯨꯝꯅ ꯁꯅꯥ ꯂꯩꯄꯥꯛꯀꯤꯁꯨ ꯌꯥꯎꯔꯤ꯫ ꯔꯤꯝꯁꯀꯤ ꯀꯣꯚꯤꯗ ꯕꯦꯗ ICU ꯍꯦꯟꯒꯠꯈ꯭ꯔꯦ, ꯂꯣꯏꯅꯅ ꯃꯅꯤꯄꯨꯔꯗ ꯃꯤꯑꯣꯏ 14 ꯂꯩꯈꯤꯗ꯭ꯔꯦ, 729ꯅ ꯄꯣꯖꯤꯇꯤꯚ ꯑꯣꯏꯈ꯭ꯔꯦ ꯍꯥꯏꯕ ꯋꯥꯐꯝ ꯑꯁꯤ ꯆꯞ ꯃꯥꯟꯅꯅ ꯌꯥꯎꯔꯤ꯫ ꯂꯣꯏꯅꯅ ꯃꯥꯁ ꯇꯦꯁꯇꯤꯡꯗ ꯃꯤꯑꯣꯏ 193 ꯄꯣꯖꯤꯇꯤꯚ ꯑꯣꯏꯕ ꯊꯦꯡꯅꯈ꯭ꯔꯦ꯫ ꯅꯞꯁꯥꯒꯤ ꯀꯥꯔꯗ ꯄꯥꯏꯕ ꯈꯛꯇꯗ ꯆꯦꯡ ꯐꯪꯒꯅꯤ ꯍꯥꯏꯕ ꯋꯥꯐꯝ ꯗꯤꯔꯦꯛꯇꯔꯅ ꯋꯥꯐꯝ ꯑꯁꯤ ꯐꯣꯡꯗꯣꯔꯛꯂꯤ꯫ ꯍꯧꯖꯤꯛ ꯃꯅꯤꯄꯨꯔꯗ ꯆꯦꯡꯒꯤ ꯋꯥꯊꯣꯛ ꯑꯁꯤ ꯃꯐꯝ ꯈꯨꯗꯤꯡꯃꯛꯇ ꯑꯌꯥꯝꯕ ꯂꯣꯏꯅ ꯂꯥꯛꯂꯤ꯫ ꯃꯤꯌꯥꯝꯅ ꯆꯦꯡ ꯐꯪꯗꯕꯒꯤ ꯋꯥꯀꯠ ꯀꯌꯥ ꯃꯥꯏꯀꯩ ꯀꯌꯥꯗꯒꯤ ꯐꯣꯡꯗꯣꯔꯛꯄꯁꯤꯅ ꯉꯁꯤꯗꯤ ꯇꯨꯃꯤꯟ ꯇꯨꯃꯤꯟꯅ ꯅꯍꯥꯟ ꯃꯈꯩ ꯂꯩꯔꯨꯕꯁꯤꯡ ꯑꯗꯨꯁꯨ ꯑꯌꯥꯝꯕꯅ ꯂꯣꯏꯅ ꯐꯣꯡꯗꯣꯛꯅꯔꯛꯂꯤ꯫ ꯇꯁꯦꯡꯅ ꯋꯥꯅꯔꯕ ꯃꯇꯝ ꯑꯁꯤꯗ ꯃꯁꯥ ꯃꯁꯥꯒꯤ ꯆꯥꯛꯊꯨꯡ ꯐꯪꯍꯟꯕꯤꯌꯨ ꯍꯥꯏꯕ ꯋꯥꯐꯝ ꯑꯁꯤꯅꯤ꯫ ꯅꯞꯁꯥꯗ ꯆꯟꯗꯕ ꯃꯤꯑꯣꯏꯁꯤꯡꯗꯤ ꯄꯤꯕꯤꯌꯨ ꯍꯥꯏꯕ ꯄ꯭ꯔꯖꯥꯁꯤꯡꯅ ꯈꯛ ꯍꯥꯏꯗ꯭ꯔꯕꯁꯨ, ꯃꯁꯥ ꯃꯁꯥꯒꯤ ꯅꯞꯁꯥꯒꯤ ꯃꯅꯨꯡꯗ ꯆꯜꯂꯤꯕꯁꯤꯡ ꯑꯗꯨ ꯁꯨꯅ ꯄꯤꯕꯤꯌꯨ ꯍꯥꯏꯕꯁꯤꯅ ꯄ꯭ꯔꯖꯥ ꯃꯤꯌꯥꯝꯒꯤ ꯈꯣꯜꯂꯥꯎ ꯑꯣꯏꯔꯤ꯫ ꯃꯁꯤ ꯃꯤꯌꯥꯝ ꯄꯨꯝꯅꯃꯛꯁꯨ, ꯗꯥꯏꯃꯟ ꯇꯥꯕꯤꯔꯤꯕ ꯃꯌꯥꯝ ꯄꯨꯝꯅꯃꯛꯁꯨ ꯍꯦꯟꯅ ꯊꯦꯡꯅꯔꯕ ꯋꯥꯐꯝꯅꯤ꯫ ꯀꯥꯔꯗ ꯄꯥꯏꯗꯕ ꯃꯤꯒꯤꯗꯤ ꯆꯦꯡ ꯄꯤꯌꯨ ꯍꯥꯏꯕꯒꯤ ꯈꯣꯜꯂꯥꯎ ꯉꯁꯤ ꯐꯥꯎꯕꯗꯤ ꯂꯥꯛꯇ꯭ꯔꯤ꯫ ꯑꯗꯨꯕꯨ ꯍꯧꯖꯤꯛ ꯐꯥꯎꯕꯗ ꯑꯣꯏꯔꯤꯕ ꯃꯑꯣꯡ ꯑꯁꯤꯗ ꯗꯤꯔꯦꯛꯇꯔꯅ ꯐꯣꯡꯗꯣꯛꯂꯤꯕ ꯋꯥꯐꯝꯗꯤ ꯅꯞꯁꯥꯒꯤ ꯀꯥꯔꯗ ꯄꯥꯏꯕ ꯈꯛꯇꯗ ꯆꯦꯡ ꯐꯪꯒꯅꯤ ꯍꯥꯏꯕ ꯋꯥꯐꯝ ꯑꯃ ꯐꯣꯡꯗꯣꯛꯂꯤ꯫ ꯂꯣꯏꯅꯅ ꯍꯥꯟꯅꯗꯒꯤ ꯍꯧꯅ ꯅꯦꯁꯅꯦꯜ ꯐꯨꯗ ꯁꯦꯀ꯭ꯌꯨꯔꯤꯇꯤ ꯑꯦꯛ ꯅꯞꯁꯥꯒꯤ ꯃꯈꯥꯗ ꯔꯦꯁꯟ ꯀꯥꯔꯗ ꯄꯤꯕ ꯃꯤꯑꯣꯏ ꯈꯛꯇꯗ ꯍꯧꯖꯤꯛ ꯄꯤꯊꯔꯛꯂꯤꯕ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥꯒꯤ ꯆꯦꯡꯁꯤꯡ ꯑꯁꯤ ꯐꯪꯒꯗꯕꯅꯤ ꯍꯥꯏꯅ CANPDꯒꯤ ꯃꯅꯤꯄꯨꯔꯒꯤ ꯗꯤꯔꯦꯛꯇꯔ ꯔꯟꯖꯟ ꯌꯨꯝꯅꯥꯝꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯂꯩꯕꯥꯛ ꯑꯁꯤꯗ ꯊꯦꯡꯅꯔꯤꯕ ꯀꯣꯚꯤꯗ-19ꯒꯤ ꯂꯥꯏꯆꯠ ꯑꯁꯤꯗ ꯃꯤꯌꯥꯝꯅ ꯊꯦꯡꯅꯔꯤꯕ ꯑꯋꯥꯕꯁꯤꯡ ꯑꯁꯤ ꯈꯔ ꯃꯈꯩ ꯀꯣꯛꯍꯟꯅꯅꯕꯒꯤꯗꯃꯛꯇ ꯁꯦꯟꯇ꯭ꯔꯦꯜ ꯒꯚꯔꯟꯃꯦꯟꯠꯅ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥ ꯀꯧꯕ ꯑꯅꯧꯕ ꯁ꯭ꯀꯤꯝ ꯑꯃ ꯍꯧꯗꯣꯛꯇꯨꯅ ꯃꯤꯌꯥꯝꯗ ꯂꯦꯝꯅ ꯆꯦꯡ ꯐꯪꯍꯜꯂꯤꯕ ꯑꯁꯤꯒꯤ ꯃꯇꯥꯡꯗ ꯐꯨꯗ ꯑꯦꯟ ꯄꯕ꯭ꯂꯤꯛ ꯁꯄ꯭ꯂꯥꯏꯒꯤ FPS ꯑꯁꯤꯒꯤ ꯑꯦꯖꯦꯟꯠ ꯑꯃꯗꯤ ꯃꯤꯌꯥꯝꯒꯤ ꯃꯔꯛꯇꯒꯤ ꯏꯇꯠ ꯇꯠꯇꯅ ꯈꯠꯅ ꯆꯩꯅꯕ ꯊꯣꯛꯂꯤꯕ ꯑꯁꯤ ꯌꯥꯝꯅ ꯂꯥꯏꯕꯛ ꯊꯤꯕ ꯑꯃꯅꯤ꯫ ꯃꯁꯤꯗ ꯃꯤꯌꯥꯝꯅ ꯅꯞꯁꯥ ꯑꯃꯗꯤ PMGKAY ꯍꯥꯏꯔꯤꯕ ꯁ꯭ꯀꯤꯝ ꯑꯅꯤ ꯑꯁꯤꯒꯤ ꯃꯇꯥꯡꯗ ꯀꯨꯞꯅ ꯈꯪꯕꯤꯕꯒꯤ ꯃꯊꯧ ꯇꯥꯏ꯫ ꯅꯞꯁꯥ ꯍꯥꯏꯔꯤꯕ ꯁ꯭ꯀꯤꯝ ꯑꯁꯤꯗꯤ ꯍꯧꯈꯤꯕ ꯆꯍꯤ 2016ꯒꯤ ꯔꯥꯁꯟ ꯀꯥꯔꯗ ꯄꯥꯏꯕ ꯃꯤꯑꯣꯏꯁꯤꯡ ꯑꯗꯨꯗ ꯈꯨꯗꯣꯡꯆꯥꯕ ꯐꯪꯍꯟꯗꯨꯅ ꯂꯥꯛꯂꯤꯕ ꯁ꯭ꯀꯤꯝ ꯑꯃꯅꯤ꯫ ꯂꯣꯏꯅꯅ PMGKAY ꯍꯥꯏꯔꯤꯕ ꯁ꯭ꯀꯤꯝ ꯑꯁꯤꯗꯤ ꯍꯟꯗꯛꯇ ꯂꯩꯕꯥꯛ ꯑꯁꯤꯗ ꯊꯦꯡꯅꯔꯤꯕ ꯀꯣꯚꯤꯗ ꯂꯥꯏꯆꯠ ꯑꯁꯤꯒꯤ ꯃꯅꯨꯡꯗ ꯂꯥꯏꯔꯕ ꯃꯤꯌꯥꯝꯅ ꯊꯦꯡꯅꯔꯤꯕ ꯆꯩꯊꯦꯡ ꯑꯁꯤ ꯈꯔꯗ ꯑꯣꯏꯔꯕꯁꯨ ꯀꯣꯛꯍꯟꯅꯕ ꯍꯧꯗꯣꯛꯄ ꯁ꯭ꯀꯤꯝ ꯑꯃꯅꯤ꯫ ꯃꯅꯤꯄꯨꯔꯒꯤ ꯑꯣꯏꯅ ꯅꯞꯁꯥꯒꯤ ꯊꯥ ꯑꯃꯒꯤ ꯄꯤꯊꯔꯛꯂꯤꯕ ꯆꯦꯡ ꯀ꯭ꯋꯤꯟꯇꯟ ꯑꯁꯤ 10,000꯫ 1,61,06.45ꯅꯤ꯫ ꯂꯣꯏꯅ ꯍꯥꯏꯔꯤꯕ ꯑꯁꯤꯒꯤ ꯃꯊꯛꯇ ꯍꯧꯖꯤꯛ ꯑꯣꯏꯔꯤꯕ ꯑꯁꯤ ꯊꯥ ꯑꯃꯗ ꯆꯦꯡ ꯀꯦꯖꯤ 35.5 ꯏꯃꯨꯡ ꯑꯃꯗ ꯄꯤꯔꯤ꯫ ꯂꯣꯏꯅꯅ PHꯀꯤ ꯀꯥꯔꯗ ꯄꯥꯏꯕ ꯃꯤꯑꯣꯏ ꯑꯃꯃꯝꯅ ꯍꯥꯏꯔꯤꯕꯁꯤ ꯆꯦꯡ ꯀꯦꯖꯤ 5 ꯄꯤꯔꯤ꯫ ꯍꯥꯏꯔꯤꯕ ꯆꯦꯡꯁꯤꯡ ꯑꯁꯤ ꯀꯦꯖꯤ ꯑꯃꯗ ꯂꯨꯄꯥ 3 ꯈꯛꯇ ꯕꯦꯅꯤꯐꯤꯁꯔꯤꯁꯤꯡꯗ ꯐꯪꯍꯜꯂꯤ꯫ ꯍꯥꯏꯔꯤꯕ ꯆꯦꯡꯁꯤꯡ ꯑꯁꯤ ꯕꯦꯅꯤꯐꯤꯁꯔꯤꯁꯤꯡꯅ FPS ꯑꯦꯖꯦꯟꯠꯀꯤ ꯈꯨꯠꯊꯥꯡꯗꯒꯤ ꯂꯧꯒꯗꯕꯅꯤ꯫ ꯑꯗꯨꯝ ꯑꯣꯏꯅꯃꯛ ꯀꯥꯔꯗ ꯄꯥꯏꯗꯕ ꯃꯤꯑꯣꯏꯁꯤꯡꯗꯤ ꯈꯨꯗꯣꯡꯆꯥꯕ ꯑꯁꯤ ꯐꯪꯂꯣꯏ꯫ PMGKAY ꯍꯥꯏꯔꯤꯕ ꯁ꯭ꯀꯤꯝ ꯑꯁꯤꯒꯤ ꯀꯣꯚꯤꯗꯀꯤ ꯆꯩꯊꯦꯡ ꯅꯪꯂꯕ ꯑꯗꯨꯒꯨꯝꯕ ꯂꯩꯕꯥꯛ ꯑꯁꯤꯒꯤ ꯂꯥꯏꯔꯕ ꯃꯤꯑꯣꯏꯁꯤꯡꯗ ꯈꯨꯗꯣꯡꯆꯥꯕ ꯄꯤꯅꯅꯕ ꯁꯦꯟꯇ꯭ꯔꯦꯜ ꯒꯚꯔꯟꯃꯦꯟꯠꯅ ꯑꯈꯟꯅꯕ ꯊꯧꯔꯥꯡ ꯑꯃꯅꯤ꯫ ꯍꯟꯗꯛꯀꯤ ꯁ꯭ꯀꯤꯝ ꯑꯁꯤꯒꯤ ꯑꯍꯨꯝꯂꯛ ꯁꯨꯕ ꯇꯥꯡꯀꯛ ꯑꯁꯤꯒꯤ ꯑꯣꯏꯅ ꯁ꯭ꯇꯦꯠ ꯑꯁꯤꯒꯤꯗꯃꯛ ꯆꯠꯂꯤꯕ ꯃꯦ ꯑꯃꯁꯨꯡ ꯖꯨꯟ ꯊꯥꯒꯤ ꯁꯦꯟꯇ꯭ꯔꯦꯜ ꯒꯚꯔꯟꯃꯦꯟꯠꯅ ꯁ꯭ꯇꯦꯠ ꯑꯁꯤꯗ ꯄꯤꯊꯔꯛꯈꯤꯕ ꯃꯗꯨꯒꯤ ꯆꯦꯡ ꯃꯁꯤꯡꯁꯤꯡ ꯑꯗꯨ ꯀ꯭ꯋꯤꯟꯇꯜ ꯀꯌꯥ ꯄꯤꯊꯔꯛꯂꯦ꯫ ꯍꯥꯏꯔꯤꯕ ꯆꯦꯡꯁꯤꯡ ꯑꯁꯤ ꯅꯞꯁꯥꯒꯤ ꯀꯥꯔꯗ ꯄꯥꯏꯗꯨꯅ ꯁ꯭ꯀꯤꯝ ꯑꯁꯤꯒꯤ ꯈꯨꯗꯣꯡꯆꯥꯕ ꯐꯪꯂꯤꯕ ꯃꯤꯑꯣꯏꯁꯤꯡꯗ ꯍꯥꯟꯅꯗꯒꯤ ꯐꯪꯂꯤꯕ ꯆꯦꯡ ꯑꯗꯨꯒꯤ ꯃꯊꯛꯇ ꯂꯦꯝꯅ ꯀꯦꯖꯤ 5 ꯏꯃꯨꯡ ꯑꯃꯒꯤ ꯃꯤꯄꯨꯝ ꯈꯨꯗꯤꯡꯃꯛꯇ ꯐꯪꯒꯅꯤ ꯍꯥꯏꯕ ꯋꯥꯐꯝ ꯑꯁꯤꯅꯤ꯫ ꯃꯁꯤꯅꯤ ꯉꯁꯤ ꯅꯣꯡꯃꯒꯤ ꯅꯨꯡꯇꯤꯒꯤ ꯐꯣꯡꯂꯤꯕ ꯄꯥꯎꯆꯦꯁꯤꯡ꯫ ꯗꯥꯏꯃꯟ ꯔꯦꯗꯤꯑꯣꯗ ꯍꯥꯏꯔꯤꯕ ꯄꯥꯎꯆꯦꯁꯤꯡ ꯑꯁꯤꯒꯤ ꯃꯔꯨꯑꯣꯏꯕ ꯄꯥꯎ, ꯑꯗꯨꯒ ꯃꯅꯨꯡꯒꯤ ꯃꯄꯨꯡ ꯑꯣꯏꯕ ꯄꯥꯎ ꯄꯨꯁꯄꯔꯥꯅꯤ ꯂꯥꯏꯁ꯭ꯔꯝꯗꯒꯤ ꯇꯥꯕꯤꯈ꯭ꯔꯦ꯫ ꯍꯧꯖꯤꯛ ꯃꯈꯥ ꯇꯥꯔꯛꯄꯁꯦ ꯗꯥꯏꯃꯟ ꯔꯦꯗꯤꯑꯣꯒꯤ ꯅꯝꯕꯔ 9077282001 ꯍꯥꯏꯔꯤꯕ ꯅꯝꯕꯔꯁꯤꯗ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯌꯥꯝꯅ ꯇꯣꯏꯅ ꯀꯣꯜ ꯐꯪꯕꯁꯤꯡꯅ ꯈꯤꯇꯪ ꯂꯦꯞꯄꯤꯔꯒ ꯐꯪꯍꯧꯗꯕꯁꯤꯡꯗ ꯈꯨꯗꯣꯡꯆꯥꯕꯁꯤ ꯄꯤꯕꯤꯌꯨ꯫ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤ ꯑꯍꯥꯟꯕ ꯀꯣꯜ ꯂꯧꯈꯠꯆꯒꯦ꯫ ꯍꯜꯂꯣ꯫ ꯍꯜꯂꯣ꯫ ꯑꯍꯥꯟꯕꯃꯛꯇꯗ ꯈꯣꯡꯁꯥꯡꯉꯩꯗꯒꯤ ꯏꯆꯦ ꯁꯨꯅꯤꯇꯥ, ꯑꯗꯣꯝꯒꯤ ꯀꯣꯜ ꯇꯥꯟꯅꯗ꯭ꯔꯦ꯫ ꯑꯃꯨꯛ ꯍꯟꯅ ꯇꯧꯕꯤꯔꯣ꯫ ꯈꯣꯟꯖꯦꯜ ꯇꯥꯟꯅꯗꯕꯅ ꯃꯔꯝ ꯑꯣꯏꯔꯒ ꯂꯥꯏꯟꯁꯤ ꯀꯛꯊꯠꯆꯔꯦ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯒꯦ꯫ ꯀꯅꯥꯅ ꯀꯔꯤ ꯍꯥꯏꯔꯦ ꯍꯥꯏꯕꯗꯨ ꯈꯪꯃꯤꯟꯅꯁꯤ꯫ ꯑꯩꯈꯣꯏꯒꯤ ꯅꯝꯕꯔ 9077282001꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯁꯥꯔ, ꯑꯩ ꯁꯦꯛꯃꯥꯏꯖꯤꯟ ꯈꯨꯅꯧꯗꯒꯤ ꯑꯕꯨꯡꯅꯤ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯁꯥꯔꯒꯤ, ꯑꯩꯈꯣꯏꯒꯤ ꯂꯩꯔꯤꯕ ꯁꯩꯔꯦꯟ ꯈꯨꯗꯤꯡꯃꯛ, ꯏꯆꯤꯟ ꯏꯅꯥꯎꯁꯤꯡ ꯊꯕꯛ ꯇꯧꯔꯤꯕ ꯈꯨꯗꯤꯡꯃꯛ ꯂꯣꯏ ꯅꯨꯡꯉꯥꯏꯖꯩ, ꯁꯥꯔ꯫ ꯍꯥꯏꯕꯤꯌꯨ, ꯑꯗꯨꯒ ꯍꯥꯏꯕꯤꯌꯨ꯫ ꯑꯩꯈꯣꯏꯒꯤ ꯁꯥꯔꯒꯤ ꯂꯤꯂꯥꯗꯣ ꯈꯒꯛ ꯊꯥꯕꯤꯔꯗꯤ, ꯂꯤꯂꯥ ꯅꯨꯡꯉꯥꯏ ꯅꯨꯡꯉꯥꯏꯕꯗꯣ ꯑꯗꯨ ꯈꯤꯇꯪ ꯍꯥꯏꯖꯅꯤꯡꯉꯤ꯫ ꯀꯔꯤ ꯂꯤꯂꯥ ꯇꯥꯕꯤꯅꯤꯡꯕ? ꯂꯤꯂꯥ ꯑꯩꯈꯣꯏꯒꯤ ꯀꯔꯤ, ꯃꯃꯤꯡꯗꯣ ꯀꯥꯎꯈ꯭ꯔꯦ꯫ ꯊꯥꯒꯠꯆꯔꯤ, ꯊꯥꯒꯠꯆꯔꯤ, ꯍꯣꯠꯅꯖꯔꯛꯀꯦ ꯑꯗꯨꯝ ꯀꯣ꯫ ꯌꯥꯝ ꯅꯨꯡꯉꯥꯏꯖꯩ, ꯇꯥꯕꯤꯌꯨ꯫ ꯂꯤꯂꯥ ꯅꯨꯡꯉꯥꯏ ꯅꯨꯡꯉꯥꯏꯕ ꯊꯥꯕꯤꯔꯛꯑꯣ ꯍꯥꯏꯕꯁꯤ꯫ ꯇꯥꯕꯤꯅꯤꯡꯕ ꯂꯤꯂꯥꯗꯨ ꯈꯪꯕꯤꯔꯗꯤ ꯌꯥꯝ ꯅꯨꯡꯉꯥꯏꯅꯤ꯫ ꯃꯔꯝꯗꯤ ꯂꯤꯂꯥ ꯅꯨꯡꯉꯥꯏ ꯅꯨꯡꯉꯥꯏꯕꯁꯦ, ꯂꯤꯂꯥꯁꯤ ꯃꯅꯤꯡꯗ ꯂꯤꯂꯥ ꯅꯨꯡꯉꯥꯏ ꯅꯨꯡꯉꯥꯏꯕ ꯍꯥꯏꯅ ꯂꯩꯇꯦꯕ꯫ ꯑꯩꯈꯣꯏꯗꯤ ꯅꯨꯡꯉꯥꯏꯕ ꯉꯥꯛꯇꯅꯤ ꯊꯥꯖꯔꯤꯁꯦ꯫ ꯑꯗꯨꯕꯨ ꯃꯤꯅ ꯄꯥꯝꯕꯁꯨ ꯌꯥꯎꯅꯤ, ꯄꯥꯝꯗꯕꯁꯨ ꯌꯥꯎꯅꯤ꯫ ꯃꯊꯪꯒꯤ ꯀꯣꯜ ꯉꯥꯏꯖꯔꯤ꯫ ꯑꯗꯨꯒ ꯇꯔꯥꯝꯅ ꯑꯣꯛꯆꯔꯤ꯫ ꯍꯥꯏꯕꯤꯔꯛꯄ ꯏꯁꯥꯅ ꯄꯥꯝꯕꯤꯕ ꯐꯣꯟ ꯇꯧꯔꯒ ꯑꯗꯨꯝ ꯍꯥꯏꯐꯝ ꯈꯪꯗꯕꯁꯨ ꯑꯗꯨꯝ ꯌꯥꯎꯒꯅꯤ꯫ ꯁꯣ ꯄ꯭ꯂꯤꯖ ꯃꯌꯥꯝ, ꯀꯔꯤ ꯍꯥꯏꯒꯗꯒꯦꯗꯣ ꯍꯥꯟꯅ ꯅꯤꯡꯁꯤꯡꯕꯤꯔꯒ ꯊꯧꯔꯝ ꯁꯔꯨꯛ ꯌꯥꯕꯤꯌꯨ, ꯃꯇꯝ ꯃꯥꯡꯍꯟꯕꯤꯒꯅꯨ꯫ ꯑꯗꯣꯝ ꯑꯗꯣꯝꯒꯤꯁꯨ ꯊꯧꯔꯝꯁꯨ ꯃꯁꯛ ꯐꯖꯍꯟꯁꯤ꯫ ꯑꯗꯨꯒ ꯃꯊꯪꯒꯤ ꯀꯣꯂꯔ ꯑꯃ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯦꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯁꯥꯔ, ꯇꯉꯥꯏꯕꯝꯗꯒꯤ ꯁꯥꯊꯦ꯫ ꯍꯥꯏꯕꯤꯌꯨ, ꯀꯔꯤ ꯋꯥꯐꯝ ꯊꯝꯕꯤꯅꯤꯡꯉꯤ, ꯀꯔꯤ ꯍꯥꯏꯕꯤꯅꯤꯡꯉꯤ? ꯍꯧꯖꯤꯛꯇꯁꯨ ꯍꯥꯏꯈꯤꯕ ꯄꯥꯎꯗ, ꯑꯦꯖꯦꯟ ꯃꯈꯩꯒꯤ ꯕꯗꯅꯥꯝ ꯆꯥꯔꯤꯕ ꯑꯁꯤ ꯍꯧꯖꯤꯛ ꯗꯥꯏꯔꯦꯛꯇꯔꯅ ꯅꯞꯁꯥꯒꯤ ꯆꯦꯡꯁꯦ ꯀꯥꯔꯗꯁꯤꯡꯗ ꯄꯤꯒꯅꯤ ꯍꯥꯏꯅ ꯍꯥꯏꯈ꯭ꯔꯦ꯫ ꯑꯗꯨꯕꯨ ꯀꯩꯅꯣꯒꯤ ꯅꯣꯃꯤꯅꯤꯁꯤꯡꯅ, MLAꯁꯤꯡꯅ ꯆꯦꯡꯁꯤ ꯚꯣꯇꯔꯗ ꯄꯤꯕꯁꯤ, ꯀꯥꯔꯗꯇ ꯄꯤꯖꯔꯤꯕꯁꯤ ꯄꯤꯔꯗꯤ ꯑꯗꯨꯝ ꯅꯨꯡꯉꯥꯏꯅꯤ ꯍꯥꯏꯕꯒꯤ ꯋꯥꯈꯜꯗ ꯊꯝꯖꯕ, ꯁꯥꯔ꯫ ꯍꯣꯏ, ꯌꯥꯝ ꯆꯨꯝꯃꯦ꯫ ꯑꯗꯨ ꯆꯦꯡꯒꯤ ꯋꯥꯊꯣꯛꯁꯤ ꯂꯩꯕꯥꯛ ꯄꯨꯝꯅꯃꯛꯁꯨ ꯑꯗꯨꯝ ꯂꯣꯏ ꯁꯥꯠꯂꯦ꯫ ꯑꯗꯨꯒ ꯆꯦꯡꯒꯤ ꯋꯥꯊꯣꯛꯁꯤ, ꯇꯁꯦꯡꯅ ꯍꯥꯏꯔꯀꯥꯟꯗ, ꯗꯥꯏꯃꯟ ꯔꯦꯗꯤꯑꯣꯅ ꯑꯣꯟꯂꯤ ꯆꯦꯡꯒꯤ ꯋꯥꯊꯣꯛ ꯈꯛꯇꯪ ꯈꯟꯅꯩ ꯅꯩꯅꯩ ꯍꯥꯏꯕꯒꯤ ꯋꯥꯐꯝꯗꯁꯨ ꯈꯪꯗꯕꯁꯤꯡꯅ ꯃꯌꯥꯝꯅ ꯑꯗꯨꯝ ꯍꯥꯏꯕ ꯌꯥꯎꯏ꯫ ꯑꯩꯈꯣꯏꯅ ꯆꯦꯡꯒꯤ ꯋꯥꯊꯣꯛꯇ ꯉꯁꯤ ꯐꯥꯎꯕꯒꯤ ꯍꯥꯏꯇꯥꯔꯦ, ꯏꯄꯤꯁꯣꯗ ꯑꯃ ꯑꯣꯔ ꯁꯝꯊꯤꯡ ꯀꯔꯤꯝꯇ ꯅꯩꯅꯕ ꯂꯩꯇꯦ꯫ ꯄ꯭ꯔꯖꯥꯒꯤ ꯋꯥꯀꯠꯅꯤ꯫ ꯄ꯭ꯔꯖꯥꯅ ꯋꯥꯀꯠꯂꯛꯏꯁꯤ ꯀꯔꯤꯗꯒꯤꯅꯣ? ꯃꯥꯏ ꯃꯥꯏꯒꯤ ꯖꯒꯥꯗ, ꯃꯐꯝꯗ ꯈꯨꯗꯣꯡ ꯆꯥꯗꯕꯗꯨꯅꯤ꯫ ꯑꯗꯨꯒ ꯗꯤꯔꯦꯛꯇꯔꯅ ꯐꯣꯡꯗꯣꯛꯄꯤꯔꯤꯕ ꯋꯥꯐꯝꯁꯤ ꯑꯗꯨꯝ ꯐꯖꯩ꯫ ꯅꯞꯁꯥꯒꯤ ꯀꯥꯔꯗꯇ ꯌꯥꯎꯕ ꯕꯦꯅꯤꯐꯤꯁꯔꯤꯗꯨꯁꯤꯡꯗ ꯄꯤꯅꯤ ꯍꯥꯏꯕꯅꯤ꯫ ꯑꯗꯨ ꯄ꯭ꯔꯖꯥ ꯃꯤꯌꯥꯝꯁꯨ ꯑꯩꯈꯣꯏꯅ ꯍꯧꯖꯤꯛꯐꯥꯎꯒꯤꯗꯤ ꯑꯩꯈꯣꯏꯅ ꯈꯪꯖꯕꯗꯗꯤ, ꯃꯤꯄꯨꯝ ꯈꯨꯗꯤꯡꯃꯛ ꯂꯣꯏꯅ ꯐꯪꯍꯜꯂꯣ ꯍꯥꯏꯕꯗꯤ ꯀꯥ ꯍꯦꯟꯅꯗꯤ ꯇꯥꯗꯦ꯫ ꯃꯁꯥ ꯃꯁꯥꯒꯤ ꯌꯥꯎꯔꯤꯗꯨ ꯁꯨꯅ ꯐꯪꯗꯦ ꯍꯥꯏꯕ ꯉꯥꯛꯇꯅꯤ꯫ ꯑꯗꯣ ꯃꯁꯤ ꯄꯨꯝꯅꯃꯛꯁꯦ ꯑꯍꯧꯕꯗꯒꯤ ꯂꯣꯏꯕ ꯐꯥꯎꯗ ꯃꯌꯥꯝ ꯌꯦꯟꯗ꯭ꯔꯤꯉꯩꯗꯒꯤ ꯑꯣꯏꯔꯁꯨ ꯍꯥꯏꯇꯥꯔꯦꯅꯦ, ꯃꯌꯥꯝ ꯆꯥꯛꯇꯨ ꯌꯦꯟꯗ꯭ꯔꯤꯉꯩꯗ ꯐꯖꯅ ꯆꯥꯛꯇꯨ ꯊꯣꯡꯉꯒ, ꯃꯌꯥꯝ ꯉꯁꯤꯒꯤ ꯆꯥꯛꯁꯤ ꯑꯩꯅ ꯂꯩꯖꯕ ꯅꯠꯇꯦꯀꯣ, ꯃꯁꯤ ꯑꯥꯗꯒꯤ ꯄꯤꯔꯛꯄꯅꯤ, ꯃꯁꯤ ꯁꯨꯃꯥꯏꯅ ꯇꯧꯒꯅꯤꯀꯣ, ꯑꯇꯩ ꯌꯥꯎꯔꯣꯏ, ꯉꯥ ꯊꯣꯡꯕ ꯌꯥꯎꯔꯣꯏꯀꯣ, ꯉꯁꯤ ꯍꯋꯥꯏ ꯊꯣꯡꯕ ꯈꯛꯇꯅꯤ ꯍꯥꯏꯅ ꯈꯪꯍꯟꯕꯤꯕ ꯑꯃꯗꯤ ꯆꯪꯉꯦꯕ꯫ ꯄ꯭ꯔꯖꯥ ꯃꯤꯌꯥꯝꯗꯤ ꯑꯩꯈꯣꯏ ꯗꯥꯏꯔꯦꯛꯇꯔꯅꯁꯨ ꯍꯥꯏꯕꯤꯔꯤꯀꯣ, ꯃꯥꯅ ꯐꯖꯕ ꯋꯥꯐꯝ ꯍꯥꯏꯗꯣ ꯄ꯭ꯔꯖꯥꯗꯤ ꯈꯪꯖꯕ ꯅꯠꯇꯦꯕ꯫ ꯑꯗꯣ ꯃꯌꯥꯝꯁꯦ ꯂꯣꯏꯅꯃꯛ ꯂꯥꯏꯔꯤꯛ ꯍꯩꯕ, ꯑꯗꯒꯤ ꯂꯣꯏꯅꯃꯛ ꯀꯩꯅꯣ ꯇꯧꯕ ꯑꯣꯏꯅ ꯎꯔꯗꯤ ꯕꯦꯔꯥ ꯇꯥꯗꯣꯏꯅꯦꯕ꯫ ꯑꯗꯨꯅ ꯑꯩꯈꯣꯏ ꯄ꯭ꯔꯖꯥ ꯃꯌꯥꯝꯁꯦ ꯈꯪꯖꯗꯕꯅꯤꯅ ꯑꯍꯥꯟꯕꯗ ꯈꯪꯍꯟꯕ ꯑꯃ ꯆꯪꯉꯦꯕ꯫ ꯑꯗꯒꯤ ꯍꯧꯖꯤꯛꯁꯦ ꯀꯗꯥꯏꯗ ꯃꯤꯡ ꯆꯟꯗꯣꯏꯅꯣ ꯈꯪꯗꯦ, ꯀꯗꯥꯏꯗ ꯑꯙꯥꯔ ꯂꯤꯡ ꯇꯧꯗꯣꯏꯅꯣ ꯈꯪꯗꯦ, ꯀꯅꯥꯗ ꯋꯥꯀꯠꯇꯣꯏꯅꯣ ꯈꯪꯗꯦ, ꯑꯣꯜ ꯑꯦꯖ ꯄꯦꯟꯁꯟ ꯀꯅꯥꯗ ꯇꯥꯟꯅꯗꯣꯏꯅꯣ ꯈꯪꯗꯦ, ꯃꯤꯃꯥꯟꯅꯗ꯭ꯔꯕ ꯂꯩꯔꯤꯕꯁꯤꯡ ꯑꯁꯦ ꯍꯧꯖꯤꯛꯁꯨ ꯃꯤꯃꯥꯟꯅꯗ꯭ꯔꯕ ꯃꯌꯥꯝ ꯃꯁꯥꯒꯤ ꯀꯩꯅꯣ ꯐꯪꯗꯕ ꯂꯩꯔꯤꯕ, ꯇꯥꯟꯅꯐꯝ ꯈꯪꯗꯕ ꯍꯥꯏꯇꯥꯔꯦ꯫ ꯃꯁꯤ ꯍꯧꯖꯤꯛ ꯍꯧꯖꯤꯛ ꯃꯤꯃꯥꯟꯅꯗꯕ, ꯃꯁꯥꯒꯤ ꯁꯣꯁꯦꯜ ꯋꯦꯜꯐꯤꯌꯥꯔꯗ ꯃꯤꯡ ꯆꯟꯗꯕ ꯃꯤ ꯀꯌꯥ ꯂꯩꯔꯤꯒꯦ? ꯈꯨꯠ ꯊꯥꯡꯒꯠꯄꯤꯔꯣ ꯍꯥꯏꯗꯤ ꯈꯨꯠ ꯃꯌꯥꯝ ꯊꯥꯡꯒꯠꯂꯛꯀꯅꯦꯕ꯫ ꯆꯦꯟꯐꯝ ꯂꯩꯇꯦ, ꯆꯦꯟꯕꯤꯅꯕ ꯂꯩꯇꯦ, ꯈꯨꯗꯣꯡꯆꯥꯗꯕ ꯃꯌꯥꯝ ꯂꯩ ꯍꯥꯏꯇꯥꯔꯦ꯫ ꯂꯣꯏꯅ ꯁꯨꯞꯆꯟꯖꯔꯀꯥꯟꯗ ꯄ꯭ꯔꯖꯥꯗ ꯈꯪꯍꯟꯕ ꯔꯨꯜ ꯑꯃ ꯅꯠꯇ꯭ꯔꯒ ꯌꯦꯟꯗ꯭ꯔꯤꯉꯩꯗ, ꯉꯁꯥꯏ ꯑꯗꯨꯃꯥꯏꯅ ꯑꯩꯈꯣꯏ ꯔꯦꯗꯤꯑꯣꯗ ꯑꯣꯏꯔꯁꯨꯀꯣ, ꯃꯔꯤ ꯂꯩꯅꯕꯁꯤꯡꯁꯤꯅ ꯃꯁꯤ ꯁꯨꯃꯥꯏꯅ ꯇꯧꯕꯅꯤ, ꯁꯨꯃꯥꯏꯅ ꯇꯧꯕꯅꯤ, ꯁꯤꯗꯒꯤ ꯁꯤ ꯇꯧꯖꯒꯅꯤ, ꯀꯦꯟꯗ꯭ꯔ ꯈꯨꯗꯤꯡꯃꯛꯀꯤ ꯍꯥꯏꯗꯤ ꯉꯁꯥꯏ ꯃꯥꯟꯅꯍꯟꯕ ꯑꯃ ꯆꯪꯉꯗꯤ ꯈꯔ ꯐꯗꯧꯕ꯫ ꯈꯔꯗꯅ 5 ꯌꯦꯜꯂꯤ ꯍꯥꯏ, ꯈꯔꯅ 20 ꯌꯦꯜꯂꯤ ꯍꯥꯏ, ꯈꯔꯗꯅ 50 ꯌꯦꯜꯂꯤ ꯍꯥꯏ, ꯑꯗꯩ ꯑꯁ ꯑꯩꯈꯣꯏꯗꯤ ꯄꯨꯕ ꯉꯝꯗ꯭ꯔꯦꯕꯨ ꯍꯥꯏꯕꯅꯦ꯫ ꯁꯥꯏꯀꯜꯗ ꯏꯜꯂꯒ, ꯑꯁ ꯑꯩꯈꯣꯏꯗꯤ ꯄꯨꯕ ꯉꯝꯖꯗ꯭ꯔꯦ, ꯕꯣꯔꯥ ꯑꯅꯤ ꯑꯍꯨꯝꯅ ꯀꯔꯝꯍꯥꯏꯅ ꯇꯧꯔꯤꯅꯣ ꯈꯪꯗꯦꯕ꯫ ꯑꯗꯣ ꯁꯣꯝꯗꯅ ꯑꯃꯨꯛ ꯀꯦꯟꯗ꯭ꯔꯗꯣ ꯍꯪꯉꯨꯕꯗ ꯑꯩꯈꯣꯏꯗꯤ ꯃꯤ ꯇꯔꯦꯠ ꯂꯩꯕꯅꯤ, ꯃꯤ ꯑꯅꯤꯗꯤ ꯍꯦꯟꯅ ꯁꯨꯡ ꯐꯪꯗꯦ꯫ ꯑꯗꯣ ꯁꯤ ꯃꯌꯥꯝꯁꯤ ꯋꯥꯀꯠꯁꯦ ꯀꯗꯥꯏꯗ ꯂꯥꯛꯀꯦ ꯍꯥꯏꯔ ꯀꯥꯟꯗ ꯑꯩꯅ ꯐꯝꯖꯔꯤꯕ ꯁꯤꯠꯁꯦ, ꯁꯤꯗ ꯐꯝꯖꯔ ꯃꯇꯨꯡꯗ ꯂꯥꯛꯑꯦꯕ꯫ ꯑꯗꯨ ꯀꯔꯤ ꯍꯥꯏꯖꯧ ꯍꯥꯏꯕꯅꯣ? ꯑꯩꯗꯤ ꯃꯌꯥꯝ ꯂꯥꯛꯏꯗꯨ ꯂꯩꯉꯥꯛꯇꯁꯨ ꯉꯥꯡꯖꯗꯦ, ꯑꯃꯗꯁꯨ ꯍꯨꯟꯖꯗꯦ, ꯑꯃꯗꯁꯨ ꯇꯧꯖꯗꯦ꯫ ꯑꯩꯈꯣꯏꯗꯤ ꯌꯦꯁ, ꯑꯗꯨ ꯐꯪꯐꯝ ꯊꯣꯛꯄꯗꯤ ꯁꯤꯅꯤ, ꯑꯗꯨꯕꯨ ꯀꯩꯒꯤꯅꯣ ꯈꯪꯗꯦ, ꯀꯔꯤ ꯂꯩꯕꯩꯅꯣ ꯍꯥꯏꯕꯗꯨꯗꯤ ꯃꯔꯤ ꯂꯩꯅꯕ ꯃꯌꯥꯝ ꯇꯥꯟꯅꯕꯤꯔꯣ ꯍꯥꯏꯇꯥꯕꯅꯤ꯫ ꯍꯧꯖꯤꯛ ꯂꯥꯛꯏ ꯋꯥꯐꯝꯗꯤ ꯍꯋꯥꯏ ꯀꯤꯂꯣ ꯑꯃꯁꯨ ꯌꯥꯎꯏ ꯍꯥꯏꯔꯤꯕ꯫ ꯁꯣ ꯍꯋꯥꯏ ꯐꯪꯕ ꯀꯦꯟꯗ꯭ꯔꯗꯤ ꯌꯥꯎꯔꯝꯗꯧ ꯃꯥꯟꯗꯦꯕ꯫ ꯑꯗꯨ ꯄꯤꯔꯤꯔꯥ ꯄꯤꯗ꯭ꯔꯤꯔꯥ ꯊꯨꯡꯉꯤꯔꯥ ꯈꯪꯗ꯭ꯔꯦꯀꯣ, ꯃꯌꯥꯝꯅ ꯍꯥꯏꯕ ꯋꯥꯅꯤ꯫ ꯑꯩꯗꯤ ꯀꯔꯤꯝꯇ ꯏꯊꯧ ꯂꯩꯖꯗꯦ ꯁꯤꯗꯩꯗ꯫ ꯑꯗꯣ ꯃꯌꯥꯝ ꯑꯗꯨꯝ ꯇꯥꯕꯤꯌꯨ, ꯑꯗꯨꯝ ꯑꯩꯈꯣꯏ ꯄ꯭ꯔꯥꯏꯝ ꯃꯤꯅꯤꯁꯇꯔꯅ ꯍꯥꯏꯕ ꯑꯦꯗ꯭ꯔꯦꯁꯇꯨ ꯃꯌꯥꯝ ꯑꯗꯨꯝ ꯇꯥꯕꯤꯌꯨ꯫ ꯑꯗꯨ ꯀꯔꯤ ꯀꯔꯤ ꯂꯝꯗ ꯀꯃꯥꯏꯅ ꯇꯧꯔꯤꯅꯣ ꯀꯩꯗꯧꯔꯤꯅꯣ ꯍꯥꯏꯕꯒꯤ ꯋꯥꯐꯝꯗꯨꯗꯤ꯫ ꯑꯗꯣ ꯁ꯭ꯋꯥꯏꯗ ꯁꯨꯝ ꯇꯦꯟꯁꯤꯟꯖꯒꯦ, ꯆꯦꯡꯒꯤ ꯋꯥꯐꯝꯁꯤ ꯌꯥꯔꯤꯈꯩꯗꯤ ꯑꯗꯨꯝ ꯃꯔꯤ ꯂꯩꯅꯕ ꯇꯥꯟꯅꯕꯤꯔꯣ꯫ ꯑꯗꯨꯅ ꯑꯩꯈꯣꯏ ꯌꯥꯝ ꯄꯛꯁꯜꯂꯛꯄꯁꯤꯅ ꯑꯩꯈꯣꯏꯁꯤ ꯃꯤꯍꯨ ꯌꯥꯝ ꯊꯤ ꯑꯣꯏꯔꯦ꯫ ꯌꯥꯝ ꯊꯤ ꯑꯣꯏꯕꯒꯤ ꯆꯥꯡꯁꯤ ꯀꯔꯤ ꯑꯣꯏꯒꯦꯕꯨ, ꯌꯥꯝ ꯊꯤ ꯅꯨꯡꯖꯗ꯭ꯔꯖꯥꯠꯅꯤ ꯑꯩꯈꯣꯏ ꯎꯕꯗꯀꯣ꯫ ꯑꯗꯨꯅ ꯃꯊꯪꯒꯤ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ, ꯃꯤꯡꯒ ꯂꯩꯐꯝ ꯍꯥꯏꯕꯤꯌꯨ꯫ ꯁꯨꯅꯤꯇꯥꯅꯤ, ꯃꯣꯡꯁꯥꯡꯒꯩꯗꯒꯤ꯫ ꯍꯥꯏꯕꯤꯌꯨ꯫ ꯀꯔꯤꯒꯨꯝꯕ ꯑꯝꯇ ꯐꯣꯡꯗꯣꯛꯆꯒꯦ꯫ ꯑꯩꯈꯣꯏꯗꯤ ꯅꯧꯔꯤꯌꯥ ꯀꯦꯟꯗ꯭ꯔꯁꯦ MLA ꯂꯩꯇꯕꯅꯤꯅ ꯆꯦꯡꯁꯦ ꯁꯨꯛꯌꯦꯟ ꯌꯦꯟꯗ꯭ꯔꯦ꯫ ꯊꯥ ꯑꯃꯅꯤ ꯁꯨꯔꯦ꯫ ꯑꯗꯣ ꯖꯤꯂꯥ ꯄꯔꯤꯁꯠꯇꯒꯤ ꯁꯤꯟꯅꯩ ꯍꯥꯏ, ꯑꯗꯨꯕꯨ ꯌꯦꯟꯗꯤ ꯌꯦꯟꯗꯦ꯫ ꯁꯨꯝ ꯃꯌꯥꯝꯒꯤ ꯂꯩꯇꯕꯁꯤ ꯃꯌꯥꯝꯁꯤ ꯎꯕꯁꯤꯗ ꯌꯥꯝ ꯅꯨꯡꯉꯥꯏꯇꯦ꯫ ꯂꯣꯛꯗꯥꯎꯟ ꯃꯇꯝꯁꯤꯗ꯫ ꯑꯗꯣ ꯏꯆꯦꯅ ꯄꯨꯛꯅꯤꯡꯒꯤ ꯋꯥꯔꯣꯜ ꯑꯝꯇꯒ ꯊꯝꯖꯒꯦ꯫ ꯑꯩꯈꯣꯏꯒꯤ ꯄꯨꯂꯤꯁꯁꯤꯡꯁꯦ ꯂꯣꯛꯗꯥꯎꯟ ꯃꯇꯝꯅꯤꯅ ꯑꯩꯈꯣꯏꯒꯤ ꯆꯥꯗꯁꯨ ꯊꯛꯇꯁꯨ ꯌꯥꯗꯦꯕ ꯗꯨꯀꯥꯟꯁꯤꯡꯁꯦ꯫ ꯈꯤꯇꯪ ꯍꯥꯡꯕ ꯗꯨꯀꯥꯟꯁꯤꯡꯁꯦ ꯌꯦꯡꯉꯒ, ꯑꯗꯨꯏ ꯁꯔꯨꯛꯄꯨꯗꯤ ꯄꯨꯂꯤꯁꯅ ꯂꯥꯛꯄ ꯃꯇꯝꯁꯤꯗ ꯁꯣꯁꯤꯌꯦꯜ ꯗꯤꯁꯇꯦꯟꯁꯤꯡ ꯉꯥꯛꯑꯒ ꯂꯥꯞ ꯂꯥꯞꯅ ꯂꯩꯔꯒ ꯂꯩꯕꯤꯌꯨ, ꯗꯨꯀꯥꯟꯗꯨ ꯆꯪꯁꯤꯟꯕꯤꯅꯨ ꯍꯥꯏꯗꯤ ꯇꯧꯔꯒ ꯃꯣꯏ ꯂꯥꯛꯄꯗ ꯀꯤꯅꯔꯦꯕ꯫ ꯑꯗꯒꯤ ꯗꯨꯀꯥꯟꯒꯤ ꯐꯤꯕꯝ ꯌꯦꯡꯉꯒ ꯃꯣꯏ ꯄꯩꯁꯥ ꯂꯧꯕꯤ ꯑꯃꯁꯨ ꯇꯧꯋꯦꯕ꯫ ꯑꯩꯈꯣꯏ ꯁ꯭ꯋꯥꯏ ꯇꯧꯔꯤꯁꯦ꯫ ꯀꯤꯔꯦꯕ ꯄꯨꯂꯤꯁꯁꯤꯡꯁꯦ꯫ ꯑꯩꯅꯅꯦ, ꯇꯌꯥꯏꯁꯤꯗ ꯄꯨꯊꯣꯛꯏꯕ ꯄꯨꯂꯤꯁꯁꯤꯒ ꯑꯣꯟꯊꯣꯛ ꯈꯦꯠꯅꯔꯦꯗꯀꯣ ꯑꯩꯈꯣꯏ ꯃꯅꯤꯄꯨꯔ ꯄꯨꯂꯤꯁꯁꯦ꯫ ꯁꯨꯃꯥꯏꯅ ꯑꯃꯇꯪ ꯌꯥꯎꯔꯛꯑꯗꯤ ꯈꯣꯠꯂꯗꯤ ꯑꯗꯨ ꯃꯣꯏꯁꯦ ꯑꯩꯈꯣꯏ ꯉꯥꯛꯄꯤ ꯁꯦꯟꯕꯤꯔꯤꯅꯤ꯫ ꯃꯣꯏꯗꯤ ꯀꯣꯔꯣꯅꯥꯒꯤ ꯂꯣꯛꯗꯥꯎꯟ ꯑꯣꯏꯔꯒ ꯅꯨꯡꯉꯥꯏꯔꯦꯕ꯫ ꯏꯆꯦꯁꯦ ꯉꯁꯤ ꯍꯌꯦꯡꯁꯤꯗ ꯂꯥꯛꯀꯦ ꯇꯧꯕꯅꯤ, ꯃꯣꯏꯁꯦ ꯐꯥꯔ ꯐꯥꯔꯒ ꯇꯦꯁ ꯇꯧꯕꯁꯦ ꯀꯤꯔꯦꯕ꯫ ꯏꯆꯥ ꯅꯨꯄꯥ ꯏꯕꯥꯅꯤ ꯆꯠꯁꯤꯗ ꯍꯥꯏꯅ ꯂꯩꯌꯦꯕꯀꯣ꯫ ꯉꯁꯤ ꯅꯣꯡ ꯅꯤꯅꯤ ꯂꯩꯔ ꯈꯤꯇꯪ ꯐꯔꯀꯥꯟꯗ ꯂꯥꯛꯈꯤꯅꯤ꯫ ꯑꯩ ꯗꯥꯏꯃꯟꯒꯤ ꯑꯅꯤꯔꯛ ꯇꯣꯜꯂꯤ, ꯑꯩꯅ ꯈꯪꯖꯕ ꯂꯩ꯫ ꯑꯩꯁꯦ ꯑꯦꯀꯥꯎꯟꯗ ꯀꯥꯞꯄꯛꯄ ꯌꯥꯗꯕ ꯄꯣꯠꯁꯨ ꯌꯥꯎꯋꯦꯕꯀꯣ꯫ ꯑꯗꯣ ꯏꯆꯦ ꯁꯣꯏ ꯂꯥꯛꯆꯈꯤꯅꯤ, ꯁꯤꯝꯇꯒ ꯀꯩꯁꯨ ꯀꯥꯏꯗꯦ, ꯀꯩꯁꯨ ꯀꯥꯏꯗꯦ, ꯏꯆꯦ꯫ ꯍꯣꯏ, ꯍꯣꯏ, ꯀꯩꯁꯨ ꯀꯥꯏꯕ ꯂꯩꯇꯦ꯫ ꯃꯌꯥꯝ ꯃꯇꯦꯡ ꯂꯦꯞꯇꯅ ꯗꯥꯏꯃꯟ ꯔꯦꯗꯤꯑꯣꯗ ꯄꯥꯡꯕꯤ꯫ ꯗꯥꯏꯃꯟ ꯔꯦꯗꯤꯑꯣꯗꯤ ꯑꯩꯈꯣꯏ ꯍꯧꯖꯤꯛꯁꯦ ꯑꯦꯗꯚꯔꯇꯤꯁꯃꯦꯟ ꯍꯥꯏꯇꯥꯔꯦ, ꯍꯥꯟꯅꯗꯤ ꯁ꯭ꯀꯨꯜ ꯍꯥꯡꯉꯦ, ꯍꯣꯁꯄꯤꯇꯥꯜ ꯍꯥꯡꯉꯦ, ꯑꯗꯨ ꯇꯧꯔꯦ ꯍꯥꯏꯔꯒ ꯄꯩꯁꯥꯁꯦ ꯈꯔ ꯂꯥꯛꯄꯅꯦꯕ꯫ ꯍꯧꯖꯤꯛꯁꯤꯅ ꯗꯥꯏꯃꯟ ꯔꯦꯗꯤꯑꯣꯗ ꯇꯧꯔꯤꯁꯤ ꯀꯃꯥꯏꯅ ꯇꯧꯒꯦꯕꯨ, ꯂꯩꯈꯤꯗꯕ ꯉꯥꯛꯇꯒꯤ ꯂꯥꯎꯊꯣꯛꯄ ꯍꯥꯏꯇꯥꯔꯦ꯫ ꯂꯩꯈꯤꯗ꯭ꯔꯕ, ꯂꯩꯈꯤꯗ꯭ꯔꯕ, ꯂꯩꯈꯤꯗ꯭ꯔꯕ ꯉꯥꯛꯇ ꯂꯥꯎꯊꯣꯛ ꯂꯩꯔꯦ꯫ ꯑꯗꯨꯅ ꯄꯩꯁꯥꯁꯦ ꯗꯥꯏꯃꯟ ꯔꯦꯗꯤꯑꯣꯁꯤ ꯈꯔ, ꯑꯗꯨ ꯑꯣꯏꯔꯁꯨ ꯑꯩꯈꯣꯏ ꯂꯦꯞꯄ ꯂꯩꯇꯦ ꯍꯧꯖꯤꯛ꯫ ꯃꯤꯑꯣꯏꯕ ꯃꯇꯦꯡ ꯄꯥꯡꯕꯁꯨ ꯂꯦꯞꯇ꯭ꯔꯤ꯫ ꯃꯔꯛꯁꯤꯗ ꯂꯝꯇꯥꯛꯄ, thank you so much, ꯂꯝꯇꯥꯛꯄꯅ ꯍꯥꯏꯕꯤꯔꯛꯄꯗ, ꯈꯥꯡꯉꯕꯣꯛꯇ ꯑꯩꯅ ꯑꯩꯈꯣꯏꯒꯤ ꯏꯃꯨꯡ ꯑꯃ ꯃꯇꯦꯡ ꯄꯥꯡꯕꯤꯔꯨꯕꯗ ꯉꯔꯥꯡ ꯅꯍꯥꯟ ꯊꯣꯛꯆꯣꯝ ꯂꯩꯕꯥꯛꯆꯥꯎꯒꯤ, ꯑꯗꯣ ꯃꯐꯝ ꯑꯗꯨꯒꯤ ꯃꯤꯑꯣꯏꯁꯤꯡꯅ ꯍꯥꯏꯔꯤꯕ ꯏꯃꯨꯡꯗꯨꯗ ꯂꯦꯞꯇꯅ ꯑꯉꯝ ꯑꯉꯝꯕ ꯃꯇꯦꯡ ꯄꯥꯡꯉꯤ꯫ ꯃꯁꯤꯒꯤꯗꯃꯛꯇ ꯗꯥꯏꯃꯟ ꯔꯦꯗꯤꯑꯣꯕꯨ ꯍꯥꯏꯅꯤꯡꯉꯥꯏ ꯂꯩꯇꯅ ꯊꯥꯒꯠꯆꯔꯤ ꯍꯥꯏꯅ ꯇꯥꯛꯄꯤꯔꯛꯏ꯫ Thank you so much ꯍꯥꯏꯕꯤꯔꯛꯄ ꯑꯁꯤꯒꯤꯗꯃꯛ꯫ ꯑꯗꯨꯒ ꯍꯟꯅ ꯍꯟꯅ ꯊꯥꯒꯠꯆꯔꯤ ꯂꯝꯇꯥꯛꯄ꯫ ꯑꯗꯨꯒ ꯍꯧꯖꯤꯛꯁꯦ ꯑꯩꯈꯣꯏꯒꯤ ꯄꯨꯈ꯭ꯔꯝꯕꯝ ꯗꯌꯥꯅꯟꯗ ꯂꯥꯏꯟꯗ ꯂꯩꯕꯤꯔꯗꯤ ꯇꯥꯕꯤꯔꯕ꯭ꯔꯥ? ꯇꯥꯏ, ꯇꯥꯏ꯫ ꯁꯥꯔ, ꯇꯥꯏ, ꯇꯥꯖꯩ꯫ ꯗꯌꯥꯅꯟꯗꯒꯤꯁꯤ ꯚꯤꯗꯤꯑꯣꯗꯤ ꯊꯣꯛꯇꯦ, ꯚꯤꯗꯤꯑꯣ ꯌꯥꯎꯗꯦ, ꯑꯣꯗꯤꯑꯣ ꯑꯣꯏꯅ ꯇꯧꯕꯤꯗꯣꯔꯤꯕ꯭ꯔꯥ? ꯍꯥꯏꯕꯤꯌꯨ, ꯀꯔꯤ ꯍꯥꯏꯕꯤꯅꯤꯡꯉꯤ? ꯁꯥꯔ, ꯁꯨꯝ ꯄꯨꯛꯅꯤꯡꯒꯤ ꯋꯥꯔꯣꯜ ꯈꯤꯇꯪꯗꯪ ꯐꯣꯡꯗꯣꯛꯆꯅꯤꯡꯕ꯫ ꯀꯔꯤ ꯂꯝꯗꯒꯤꯅꯣ? ꯀꯛꯆꯤꯡꯗꯒꯤ, ꯀꯛꯆꯤꯡ ꯁꯨꯃꯥꯡ ꯂꯩꯀꯥꯏ, ꯚꯤꯛꯇꯣꯔꯤ ꯍꯥꯏ ꯁ꯭ꯀꯨꯜ ꯄꯔꯦꯡꯗꯩꯅꯤ, ꯁꯥꯔ꯫ ꯍꯥꯏꯕꯤꯌꯨ, ꯀꯔꯤ ꯍꯥꯏꯕꯤꯅꯤꯡꯉꯤ? ꯁꯥꯔ, ꯀꯩꯅꯣꯒꯤꯅꯦ, ꯑꯩꯈꯣꯏ ꯍꯥꯏꯗꯤ ꯍꯧꯖꯤꯛꯇꯤ ꯂꯣꯛꯗꯥꯎꯟꯒꯤ ꯃꯇꯝꯅ ꯀꯜꯂꯕ ꯍꯥꯏꯗꯤ ꯁꯨꯔ ꯆꯠꯂꯒ ꯑꯗꯨꯝ ꯆꯥꯖꯕꯅꯤꯗꯣ꯫ ꯑꯗꯨꯗ ꯑꯩꯈꯣꯏ ꯀꯛꯆꯤꯡ, ꯍꯥꯏꯗꯤ ꯍꯣꯏ, ꯅꯍꯥꯟꯗꯩ ꯁꯥꯔꯗ ꯁꯨꯝ ꯇꯧꯒꯦ ꯈꯟꯖꯕ꯫ ꯍꯥꯏꯕꯤꯌꯨ, ꯍꯥꯏꯕꯤꯌꯨ, ꯑꯗꯣ ꯀꯩꯅꯣ, ꯍꯥꯏꯕꯤꯌꯨ꯫ ꯀꯣꯂꯤꯡꯁꯤ ꯐꯪꯗꯕꯩꯅꯦꯕꯀꯣ꯫ ꯉꯁꯤꯗꯤ ꯍꯥꯏꯕꯤꯌꯨ, ꯁꯥꯔ ꯍꯥꯏꯕꯤꯌꯨ꯫ ꯐꯪꯖꯔꯦ, ꯌꯥꯝ ꯅꯨꯡꯉꯥꯏꯖꯔꯦ꯫ ꯑꯗꯨꯒ ꯀꯩꯅꯣꯁꯨ, ꯉꯔꯥꯡꯕꯨꯗꯤ ꯋꯥꯔꯗ ꯅꯝꯕꯔ 1 ꯂꯣꯝꯗ ꯆꯦꯡ ꯆꯥꯛꯇꯨ ꯌꯦꯟꯕ ꯍꯧꯔꯦ꯫ ꯅꯍꯥꯟꯗꯩ ꯑꯝꯇ ꯌꯦꯟꯕ ꯍꯧꯔꯛꯇꯕ꯫ ꯑꯗꯨꯒꯤꯁꯨ ꯌꯥꯝ ꯍꯥꯏꯖꯅꯤꯡꯕ꯫ ꯍꯣꯏ꯫ ꯄꯨꯛꯅꯤꯡꯒꯤ ꯋꯥꯔꯣꯜꯗꯨ ꯐꯣꯡꯗꯣꯛꯆꯅꯤꯡꯕ꯫ ꯑꯗꯨꯒ ꯑꯃꯅ, ꯁꯥꯔ, ꯀꯩꯅꯣꯒꯤ ꯀꯤꯁꯥꯟꯒꯤ, PMꯒꯤ ꯀꯤꯁꯥꯟꯒꯤ ꯆꯍꯤ ꯑꯃꯒꯤ ꯂꯨꯄꯥ 6,000 ꯐꯪꯉꯝꯕꯗꯨꯁꯨ ꯑꯝꯇ ꯐꯪꯈꯤꯗꯕꯁꯤꯕꯨ ꯀꯔꯤ ꯂꯩꯕꯒꯤꯅꯣ? ꯑꯗꯨꯒ ꯌꯥꯝ ꯈꯪꯖꯅꯤꯡꯕ꯫ ꯃꯗꯨꯗꯤ ꯑꯩ ꯈꯪꯖꯗꯦ꯫ ꯑꯗꯨ ꯃꯣꯏꯒꯤ ꯐꯪꯕ ꯐꯪꯗꯕꯗꯨꯗꯤꯀꯣ꯫ ꯑꯗꯨ ꯀꯔꯤ ꯐꯪꯗ꯭ꯔꯤꯅꯣ ꯈꯣꯠꯇ꯭ꯔꯤꯅꯣ ꯍꯥꯏꯕꯗꯨꯗꯤ ꯑꯩ ꯃꯔꯝꯗꯤ ꯈꯪꯖꯗ꯭ꯔꯦ꯫ ꯑꯗꯨꯕꯨ ꯑꯗꯣꯝꯅ ꯋꯥꯀꯠꯄꯤꯕꯀꯣ, ꯐꯪꯗ꯭ꯔꯤꯗꯨ ꯐꯪꯍꯟꯕꯤꯌꯨ ꯍꯥꯏꯕ ꯌꯥꯏꯀꯣ, ꯑꯗꯨꯝ ꯇꯥꯕꯤꯕ ꯑꯣꯏꯁꯅꯨ꯫ ꯍꯣꯏ, ꯑꯗꯨꯒꯤ ꯑꯗꯨꯒ ꯃꯔꯝꯗ ꯑꯩ ꯑꯃꯅ, ꯈꯪꯖꯗꯦ꯫ ꯁꯥꯔ, ꯍꯥꯏꯗꯤ ꯑꯩꯈꯣꯏ ꯀꯦꯟꯗ꯭ꯔꯁꯤꯒꯤ ꯑꯣꯏꯕ, ꯑꯇꯣꯞꯄ ꯀꯦꯟꯗ꯭ꯔꯒꯤꯁꯨ ꯈꯪꯗ꯭ꯔꯦ, ꯑꯩꯈꯣꯏ ꯁꯤ ꯀꯦꯟꯗ꯭ꯔꯒꯤꯗꯤ ꯀꯦꯔꯣꯁꯤꯟꯁꯤꯁꯨ ꯁꯨꯡꯌꯦꯟ ꯌꯦꯟꯈꯤꯗ꯭ꯔꯦꯕ꯫ ꯀꯦꯔꯣꯁꯤꯟꯗꯤ ꯑꯁꯤꯁꯨ ꯈꯔꯗꯤ ꯁꯨꯝ ꯌꯦꯜꯍꯟꯅꯤꯡꯕ ꯍꯥꯏꯇꯥꯔꯦ꯫ ꯍꯧꯖꯤꯛꯇꯤ ꯅꯣꯡ ꯆꯤꯡꯒꯤ ꯃꯇꯝꯅ ꯂꯥꯛꯄꯅꯦ, ꯅꯣꯡꯂꯩ ꯅꯨꯡꯁꯤꯠ ꯂꯥꯛꯄꯅꯤꯅ ꯃꯩ ꯂꯥꯛꯀꯅꯤ, ꯃꯩꯁꯦ ꯑꯗꯨꯝ ꯃꯨꯠꯈ꯭ꯔꯅꯤ꯫ ꯉꯥꯏꯍꯥꯛꯇꯪ ꯂꯩꯀꯥꯟꯗ ꯍꯥꯏꯗꯤ ꯂꯥꯔꯇꯦꯟꯁꯤꯁꯨ ꯈꯠꯅꯤꯡꯉꯦꯕꯀꯣ꯫ ꯑꯗꯨꯀꯥꯟꯗ ꯀꯦꯔꯣꯁꯤꯟꯁꯦ ꯑꯝꯇ ꯐꯪꯗ꯭ꯔꯦꯕ꯫ ꯗꯨꯀꯥꯟꯗꯩ ꯂꯩꯒꯦ ꯇꯧꯕꯁꯨ ꯐꯪꯖꯗ꯭ꯔꯦ꯫ ꯑꯗꯨꯅ ꯌꯥꯔꯒꯗꯤ ꯁꯤꯁꯨ ꯍꯥꯏꯗꯤ ꯄꯨꯛꯅꯤꯡꯒꯤ ꯋꯥꯔꯣꯜꯗ ꯑꯩꯅ ꯐꯣꯡꯗꯣꯛꯆꯅꯤꯡꯕꯒꯤ꯫ ꯊꯥꯒꯠꯆꯔꯤ ꯑꯗꯣꯝꯒꯤ ꯋꯥꯈꯜꯂꯣꯟ ꯄꯤꯕꯤꯔꯛꯄ꯫ ꯑꯗꯨꯒ thank you so much ꯖꯨꯝꯒꯤ ꯃꯇꯦꯡꯗ ꯁꯔꯨꯛ ꯌꯥꯕꯤꯔꯛꯄ, ꯖꯨꯝꯗ ꯃꯁꯛ ꯎꯍꯟꯗ꯭ꯔꯁꯨ ꯑꯣꯗꯤꯑꯣꯅ ꯑꯗꯨꯝ ꯇꯧꯕꯤꯔꯛꯄ ꯍꯥꯏꯇꯥꯔꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯂꯝꯖꯥꯎ ꯃꯈꯥ ꯂꯩꯀꯥꯏꯗꯒꯤ ꯅꯣꯡꯆꯥꯇꯣꯟꯅꯤ, ꯁꯥꯔ꯫ ꯅꯣꯡꯆꯥꯇꯣꯟ, ꯔꯦꯗꯤꯑꯣꯗꯩ ꯈꯔ ꯆꯠꯊꯣꯛꯄꯤꯔꯛꯑꯣ, ꯍꯥꯏꯕꯤꯔꯛꯑꯣ, ꯀꯔꯤ ꯍꯥꯏꯕꯤꯅꯤꯡꯉꯤ? ꯁꯥꯔ, ꯀꯩꯅꯣꯅꯦ, ꯉꯔꯥꯡ, ꯉꯁꯤ ꯐꯅ ꯀꯨꯏꯔꯦ ꯑꯩꯅ ꯐꯣꯟꯁꯤ ꯇ꯭ꯔꯥꯏ ꯇꯧꯖꯕꯁꯤ꯫ ꯑꯩ ꯌꯥꯝ ꯅꯨꯡꯉꯥꯏꯇꯕ ꯋꯥ ꯑꯃ ꯐꯣꯡꯗꯣꯛꯆꯒꯦ ꯇꯧꯕ꯫ ꯑꯩꯈꯣꯏꯒꯤ ꯃꯅꯤꯄꯨꯔꯒꯤ ꯂꯨꯆꯤꯡꯕꯤ ꯑꯅꯤ, ꯍꯥꯏꯗꯤ ꯑꯩꯈꯣꯏꯒꯤ ꯋꯥꯌꯦꯜ ꯂꯣꯏꯁꯪꯒꯤ ꯂꯨꯆꯤꯡꯕꯤ ꯑꯃ, ꯑꯗꯒꯤ ꯔꯥꯖꯅꯤꯇꯤ ꯋꯥꯂꯥꯒꯤ ꯂꯨꯆꯤꯡꯕꯤ ꯑꯅꯤ, ꯃꯈꯣꯏ ꯑꯅꯤꯁꯦ ꯑꯩꯅ ꯁꯨꯝ ꯂꯤꯁꯥꯡꯁꯤꯠꯅ ꯁꯨꯝ ꯔꯦꯗꯤꯑꯣ ꯁꯨꯝ ꯇꯥꯔꯛꯄ ꯀꯥꯟꯗ, ꯃꯣꯏ ꯁꯤꯒꯨꯝꯕ ꯈꯔ ꯅꯨꯄꯤ ꯂꯛꯇꯒꯤ ꯑꯣꯏꯔꯁꯨ ꯈꯔ ꯃꯔꯥꯡ ꯀꯥꯏꯅ ꯊꯣꯛꯂꯛꯑꯒꯗꯤ ꯑꯩꯈꯣꯏ ꯃꯅꯤꯄꯨꯔꯁꯤ ꯈꯔ ꯃꯈꯩꯗꯤ ꯁꯥꯐꯒꯗ꯭ꯔꯥ ꯍꯥꯏꯅ ꯈꯟꯖꯕ, ꯁꯥꯔ꯫ ꯂꯨꯆꯤꯡꯕꯤ ꯑꯅꯤ ꯍꯥꯏꯁꯦ ꯀꯅꯥ ꯀꯅꯥꯅꯣ? ꯑꯩꯈꯣꯏꯒꯤ ꯃꯤꯔꯥꯕꯥꯏꯒ ꯑꯩꯈꯣꯏꯒꯤ ꯋꯥꯔꯦꯡ ꯂꯣꯏꯁꯪꯒꯤ ꯊꯧꯕꯨꯔꯦꯟ ꯍꯥꯏꯇꯥꯔꯦ, ꯀꯆꯤꯡꯒꯤ ꯑꯃꯒ꯫ ꯀꯔꯝꯕꯒꯤ, AK Mirabai, honourable MLA ꯂꯩꯔꯦ꯫ ꯖꯦꯝꯁꯀꯤꯁꯨ ꯃꯇꯦꯡ ꯂꯨꯄꯥ 10,000 ꯄꯤꯕꯤꯔꯛꯈꯤꯕꯤ꯫ ꯑꯣ, A ꯅꯥꯎꯇꯣꯁꯨꯔꯤ, ꯌꯦꯁ꯫ ꯍꯣꯏ, ꯍꯣꯏ꯫ ꯍꯣꯏ, ꯍꯣꯏ, ꯍꯣꯏ꯫ ꯃꯈꯣꯏ ꯑꯅꯤꯁꯦ ꯑꯩꯈꯣꯏ ꯃꯅꯤꯄꯨꯔꯒꯤ ꯑꯣꯏꯅꯗꯤ ꯅꯨꯄꯥ ꯃꯌꯥꯝ ꯃꯔꯛꯇꯒꯤ ꯃꯣꯏꯅꯤ ꯇꯣꯝꯊꯤꯟ ꯑꯣꯏꯅ ꯑꯩꯈꯣꯏꯒꯤ ꯃꯅꯤꯄꯨꯔꯒꯤ ꯐꯅꯕ ꯇꯧꯔꯛꯄ ꯍꯥꯏꯕ ꯇꯥꯔꯦ, ꯁꯥꯔ꯫ ꯑꯗꯨ ꯉꯥꯛꯇꯅꯦ꯫ ꯍꯣꯏ, ꯊꯥꯒꯠꯆꯔꯤ, ꯅꯥꯎꯆꯥꯇꯣꯟ꯫ ꯁꯥꯔ ꯖꯦꯝꯁꯀ ꯊꯥꯔꯒꯗꯤ ꯑꯩ ꯋꯥꯈꯜꯂꯣꯟꯗ ꯑꯍꯨꯝ ꯁꯨꯔꯦꯅ ꯈꯟꯕ꯫ ꯊꯥꯒꯠꯆꯔꯤ, ꯅꯥꯎꯆꯥꯇꯣꯟ꯫ ꯀꯩꯁꯨ ꯀꯥꯏꯕ ꯂꯩꯇꯦ, ꯃꯤꯒꯤ ꯃꯇꯦꯡ ꯄꯥꯡꯕꯗꯤ ꯑꯩꯅ ꯍꯥꯏꯖꯕꯗꯨꯅꯤꯀꯣ꯫ ꯑꯩꯈꯣꯏꯅ ꯉꯝꯖꯔꯤꯁꯤꯁꯨ ꯃꯌꯥꯝꯅ ꯑꯩꯈꯣꯏꯗꯁꯨ ꯃꯇꯦꯡ ꯄꯥꯡꯕꯤꯕꯒꯤꯅꯤ꯫ ꯑꯗꯨꯒ ꯚꯣꯠ ꯕꯦꯡꯀꯤꯗꯤ ꯅꯠꯇꯦ, ꯚꯣꯠ ꯂꯦꯞꯀꯗꯧꯁꯨ ꯅꯠꯇꯦ, ꯚꯣꯠꯁꯨ ꯂꯦꯞꯄꯣꯏ꯫ ꯑꯗꯨꯒ ꯚꯣꯠ ꯂꯦꯞꯇ꯭ꯔꯁꯨ ꯃꯤꯌꯥꯝꯒꯤ ꯊꯧꯒꯜ ꯇꯧꯕ ꯑꯗꯨꯝ ꯌꯥꯏ꯫ ꯍꯤꯡꯂꯤꯉꯩꯗ ꯑꯩꯅ ꯏꯃꯨꯡ ꯑꯃꯈꯛꯇꯪ ꯑꯩꯅ ꯃꯣꯃꯣꯟ ꯅꯣꯛꯍꯜꯂꯝꯃꯒꯗꯤ ꯌꯥꯔꯦ, ꯑꯩ ꯄꯣꯛꯑꯝꯕꯒꯤ ꯃꯤ ꯑꯃ ꯑꯣꯏꯅ ꯄꯣꯛꯑꯝꯕꯒꯤ ꯑꯩ ꯌꯥꯔꯦ꯫ ꯑꯗꯨꯒꯤꯅꯤ ꯑꯩꯈꯣꯏꯅ ꯉꯁꯤ ꯆꯨꯡꯁꯟꯅꯔꯤꯕ ꯑꯩꯈꯣꯏ ꯃꯌꯥꯝ ꯑꯃꯠꯇ ꯑꯣꯏꯅ ꯄꯨꯟꯁꯤꯟꯅꯔꯤꯁꯦ꯫ ꯑꯩꯈꯣꯏ "We are all one" ꯑꯅ ꯑꯩꯅ ꯍꯥꯏꯖꯕꯗꯣ ꯑꯗꯨꯅꯦꯕꯀꯣ꯫ ꯃꯌꯥꯝꯅ ꯑꯩꯈꯣꯏꯅ ꯇꯧꯖꯕꯗ ꯁꯞꯄꯣꯔꯠ ꯇꯧꯕꯤꯕ ꯌꯥꯝ ꯅꯨꯡꯉꯥꯏꯖꯩ, ꯅꯥꯎꯆꯥꯇꯣꯟ꯫ ꯑꯗꯨꯒ ꯌꯦꯁ, ꯆꯨꯝꯃꯤ, ꯅꯨꯄꯤꯗ ꯁꯛꯇꯤ ꯄꯤꯁꯦ ꯍꯥꯏꯕꯁꯦ ꯅꯨꯄꯤꯅꯁꯨ ꯂꯥꯎꯏ, ꯑꯗꯣ ꯅꯨꯄꯤꯅ ꯑꯗꯨꯝ ꯅꯨꯄꯤ ꯊꯥꯒꯠꯂꯛꯇꯦ꯫ ꯁꯤ ꯑꯗꯨꯝ ꯂꯩꯕꯤ꯫ ꯃꯅꯤꯄꯨꯔꯒꯤ ꯀꯦꯟꯗ꯭ꯔ 60ꯗ ꯑꯗꯨꯝ ꯅꯨꯄꯤ ꯂꯦꯞꯄ ꯚꯣꯠꯁꯦ ꯑꯗꯨꯝ ꯌꯥꯎꯋꯦꯕ꯫ ꯑꯗꯣ ꯅꯨꯄꯤꯅ ꯅꯨꯄꯤꯗ ꯑꯗꯨꯝ ꯚꯣꯠ ꯄꯤꯗꯦꯕ꯫ ꯀꯩꯒꯤꯅꯣ ꯍꯥꯏꯀꯥꯟꯗ ꯅꯨꯄꯤꯅ ꯅꯨꯄꯤꯁꯦ ꯑꯗꯨꯝ ꯊꯥꯖꯗꯕ ꯍꯥꯏꯒꯗ꯭ꯔꯥ? ꯑꯗꯨ ꯑꯩꯈꯣꯏ ꯅꯨꯄꯤꯕꯨ ꯌꯩꯊꯩ, ꯑꯩꯈꯣꯏ ꯅꯨꯄꯤꯕꯨ ꯇꯧꯏ, ꯑꯩꯈꯣꯏ ꯅꯨꯄꯤꯕꯨ ꯍꯟꯊꯅ ꯌꯦꯡꯉꯤ, ꯑꯩꯈꯣꯏ ꯑꯗꯨꯕꯨ ꯇꯧꯏ ꯑꯗꯨꯝ ꯍꯥꯏꯅꯦꯕ ꯅꯨꯄꯤꯁꯤꯡꯁꯦ꯫ ꯅꯨꯄꯤ ꯚꯣꯠ ꯂꯦꯞꯄ ꯀꯥꯟꯗ ꯅꯨꯄꯤꯗꯨꯅ ꯅꯨꯄꯤꯗꯨ ꯚꯣꯠ ꯑꯗꯨꯝ ꯄꯤꯗꯕꯅꯦꯕ꯫ ꯑꯗꯨꯅ ꯃꯅꯤꯄꯨꯔꯒꯤ ꯑꯣꯏꯅꯗꯤ ꯁꯣ ꯅꯤꯞꯆꯥ ꯀꯤꯒꯦꯟ, ꯑꯗꯨꯒ AK Mirabai ꯑꯅꯤ ꯈꯛꯇꯅꯤ ꯅꯨꯄꯤꯗ ꯀꯥꯔꯤꯕ꯫ ꯑꯗꯨꯒ ꯗꯥꯏꯃꯟ ꯔꯦꯗꯤꯑꯣꯅ ꯇꯧꯖꯔꯤꯕ, ꯆꯪꯁꯜꯂꯤꯕ ꯈꯣꯡꯖꯪ, ꯃꯤꯌꯥꯝꯗ ꯀ꯭ꯔꯥꯏꯝ ꯑꯦꯋꯥꯔꯅꯦꯁ ꯄꯤꯔꯤꯕ, ꯑꯗꯨꯒ ꯏꯟꯈꯠꯂꯛꯂꯤꯕ ꯀꯌꯥꯗ ꯀ꯭ꯔꯥꯏꯝꯕꯨ ꯀꯔꯤꯅꯣ ꯈꯪꯍꯟꯅꯕ ꯍꯣꯠꯅꯖꯕꯗ, ꯑꯗꯨꯒ ꯑꯩꯈꯣꯏꯅ ꯂꯩꯇ ꯂꯥꯏꯔ ꯇꯣꯜꯂ ꯇꯥꯔꯕꯁꯤꯡꯗ ꯃꯇꯦꯡ ꯈꯔꯒ ꯇꯧꯖꯕꯁꯤꯗ, ꯃꯦꯗꯥꯝ ꯅꯥꯎꯇꯣꯁꯨꯔꯤꯅ ꯃꯍꯥꯛꯀꯤ ꯂꯣꯏꯁꯤꯜꯂꯛꯄ ꯑꯔꯣꯏꯕ ꯃꯥꯒꯤ ꯀꯣꯔꯠꯇꯒꯤ, ꯁꯦꯁꯟ ꯖꯖꯇꯒꯤ ꯕꯤꯗꯥꯏ ꯄꯤꯔꯝꯗꯥꯏꯗ, ꯑꯗ ꯈꯟꯒꯠꯂꯒ ꯃꯅꯤꯄꯨꯔꯗꯒꯤ ꯃꯍꯥꯛꯅ ꯄꯥꯝꯖꯕ ꯄ꯭ꯂꯦꯠꯐꯣꯝ ꯈꯔꯗ ꯑꯩꯈꯣꯏꯅ ꯀꯠꯊꯣꯛꯆꯔꯤꯕꯁꯤꯕꯨ ꯃꯁꯛ ꯈꯪꯕꯤꯔꯀꯥꯟꯗ ꯂꯨꯄꯥ 10,000 ꯄꯤꯕꯤꯔꯝꯕꯅꯤ꯫ ꯑꯗꯨꯒ ꯍꯥꯏꯔꯤꯕ ꯊꯧꯔꯝꯗꯨꯗꯤ ꯑꯩꯗꯤ ꯑꯦꯇꯦꯟ ꯇꯧꯕ ꯅꯪꯍꯧꯗ꯭ꯔꯦ꯫ ꯊꯧꯔꯝꯁꯤ ꯁꯤꯗ ꯊꯥꯗꯣꯛꯄ ꯌꯥꯗꯕ ꯃꯇꯥꯡ ꯑꯣꯏꯔꯤꯉꯩꯗ ꯑꯩꯈꯣꯏꯒꯤ ꯁ꯭ꯇꯥꯐꯁꯤꯡꯅ ꯆꯠꯂꯒ ꯊꯧꯔꯝꯗꯨ ꯌꯥꯎꯔꯨꯏ꯫ ꯌꯥꯝ ꯅꯨꯡꯉꯥꯏꯖꯩ ꯅꯥꯎꯆꯥꯇꯣꯟ ꯅꯤꯡꯁꯤꯡꯕꯤꯔꯛꯄ꯫ Thank you so much꯫ ꯑꯗꯨꯒ ꯃꯦꯗꯥꯝ ꯅꯥꯎꯇꯨꯁ꯭ꯔꯤꯒꯤ ꯄꯨꯟꯁꯤꯗ, ꯂꯦꯝꯍꯧꯔꯤꯕ ꯄꯨꯟꯁꯤꯗꯁꯨ ꯍꯥꯏꯇꯥꯔꯦ, ꯑꯐꯕ ꯉꯥꯛꯇ ꯇꯧꯕ ꯑꯣꯏꯁꯅꯨ꯫ ꯑꯗꯨꯒ ꯇꯣꯉꯥꯟ ꯇꯣꯉꯥꯟꯕ ꯊꯧꯔꯝ ꯂꯩꯔꯗꯤ ꯃꯦꯗꯥꯝ ꯅꯥꯎꯇꯨꯁ꯭ꯔꯤꯒ ꯑꯩꯈꯣꯏꯒ ꯍꯥꯏꯇꯥꯔꯦ, ꯇꯣꯉꯥꯟꯕ ꯂꯤꯒꯦꯜ ꯑꯦꯗꯁ, ꯂꯤꯒꯦꯜꯒꯤ ꯃꯇꯥꯡꯗ ꯀꯔꯤ ꯇꯧꯕ ꯌꯥꯏ, ꯀꯔꯤ ꯇꯧꯕ ꯌꯥꯏ, ꯑꯩꯈꯣꯏ ꯅꯣꯡꯃꯗꯤ ꯁꯣꯏꯗꯅ ꯗꯥꯏꯃꯟꯒꯤ ꯊꯣꯡꯖꯤꯟꯗ ꯄꯨꯔꯛꯄ ꯉꯝꯕ ꯑꯣꯏꯖꯒꯦ ꯍꯥꯏꯕ ꯋꯥꯐꯝꯁꯤꯒ ꯂꯣꯏꯅꯅ ꯊꯥꯒꯠꯆꯔꯤ ꯅꯥꯎꯆꯥꯇꯣꯟ꯫ Thank you so much꯫ ꯍꯟꯅ ꯍꯟꯅ ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯖꯨꯝ ꯃꯤꯇꯤꯡꯗ ꯌꯥꯎꯕꯤꯔꯧ, ꯖꯣꯏꯟ ꯇꯧꯕꯤꯔꯧ꯫ ꯑꯗꯣꯝꯒꯤ ꯂꯩꯀꯥꯏ ꯂꯝꯗꯝꯒꯤ ꯑꯩꯈꯣꯏꯒꯤ ꯁꯤꯟꯁꯤꯡ ꯎꯍꯟꯕꯤꯔꯛꯑꯣ꯫ ꯑꯗꯨꯒ ꯖꯨꯝ ꯃꯤꯇꯤꯡꯗ ꯀꯣꯜ ꯇꯧꯔꯒ ꯁꯛꯇꯤ ꯎꯠꯂꯛꯇꯕꯁꯦ ꯖꯨꯝ ꯃꯤꯇꯤꯡ ꯌꯥꯝ ꯃꯥꯟꯗꯕꯩ ꯋꯥꯅꯤ꯫ ꯑꯗꯨꯕꯨ ꯈꯕꯔ, ꯑꯩꯈꯣꯏꯒꯤ ꯐꯣꯟ ꯐꯪꯗꯕꯁꯤꯡꯁꯦ ꯅꯝꯗꯅꯗꯤ ꯐꯪꯕ ꯌꯥꯏ ꯍꯥꯏꯕ ꯋꯥꯐꯝꯁꯤꯅꯤ꯫ ꯑꯗꯣ ꯃꯊꯪꯒꯤ ꯀꯣꯂꯔ ꯑꯃꯁꯨ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ꯫ ꯄꯨꯛꯅꯤꯡꯒꯤ ꯋꯥꯔꯣꯜ ꯄ꯭ꯔꯣꯒ꯭ꯔꯥꯝꯗꯣ ꯑꯣꯏꯕꯤꯔꯕ, ꯇꯥꯃꯣ? ꯄꯨꯛꯅꯤꯡꯒꯤ ꯋꯥꯔꯣꯜ ꯊꯧꯔꯝꯅꯤ, ꯂꯥꯏꯚ ꯃꯤꯌꯥꯝ ꯇꯥꯔꯤ ꯑꯗꯣꯝꯒꯤ ꯈꯣꯟꯖꯦꯜ꯫ ꯂꯣꯏꯅꯅ ꯃꯤꯡꯒ ꯂꯩꯐꯝꯒ ꯍꯥꯏꯕꯤꯁꯤ꯫ ꯍꯩꯔꯣꯛ ꯄꯥꯔꯠ 2 ꯊꯣꯛꯆꯣꯝ ꯂꯩꯀꯥꯏꯗꯒꯤꯅꯦ, ꯁꯥꯔ꯫ ꯑꯩꯒꯤ ꯃꯤꯡ ꯁꯨꯕꯥꯁꯆꯟꯗ꯭ꯔ ꯀꯧꯋꯦ꯫ ꯀꯔꯤ ꯍꯥꯏꯕꯤꯅꯤꯡꯕ? ꯁꯥꯔ, ꯉꯁꯤꯁꯦ ꯑꯩ ꯖꯣꯕ ꯀꯥꯔꯗꯀꯤ ꯄꯩꯁꯥ ꯁꯠꯂꯨꯏꯌꯦꯕꯀꯣ꯫ ꯑꯗꯨ ꯖꯣꯕ ꯀꯥꯔꯗꯀꯤ ꯍꯜꯂꯣ꯫ ꯍꯜꯂꯣ꯫ ꯇꯥꯖꯔꯤ, ꯑꯗꯨꯝ ꯂꯦꯞꯇꯅ ꯍꯥꯏꯕꯤꯌꯨ꯫ ꯑꯩꯅ ꯎꯡ ꯎꯡ ꯍꯥꯏꯕ ꯅꯠꯇꯕꯤꯗ ꯑꯗꯨꯝ ꯍꯥꯏꯕꯤꯌꯨ, ꯀꯟꯇꯤꯅ꯭ꯌꯨꯁꯂꯤ ꯍꯥꯏꯕꯤꯌꯨ, ꯍꯥꯏꯕꯤꯌꯨ꯫ ꯑꯣ꯫ ꯑꯗꯣ ꯉꯁꯤ ꯁꯠꯂꯨꯕꯗꯨꯗ ꯁꯥꯔ, ꯑꯩꯒꯤ ꯑꯦꯀꯥꯎꯟꯗꯗꯤ ꯂꯨꯄꯥ 3000 ꯆꯪꯉꯦ ꯍꯥꯏꯌꯦ, ꯑꯗꯨꯒ ꯑꯩꯉꯣꯟꯗꯗꯤ ꯂꯨꯄꯥ 500 ꯈꯛ ꯄꯤꯕꯤꯔꯛꯑꯦ ꯁꯥꯔ ꯀꯣ꯫ ꯑꯗꯣꯝꯅ ꯍꯥꯏꯕꯤꯅꯤꯡꯉꯤꯁꯤ, ꯑꯗꯣꯝꯒꯤ ꯑꯦꯀꯥꯎꯟꯗꯒꯤ ꯄꯩꯁꯥ ꯂꯧꯊꯣꯛꯈ꯭ꯔꯦ, ꯄꯩꯁꯥꯁꯤ ꯑꯩꯒꯤ ꯐꯪꯐꯝ ꯊꯣꯛꯄ ꯅꯠꯇ꯭ꯔꯥ? ꯁꯤꯔꯥ ꯍꯥꯏꯕꯤꯅꯤꯡꯉꯤꯁꯦ? ꯁꯥꯔ, ꯑꯗꯨ ꯁꯤ ꯑꯩꯈꯣꯏꯅ ꯍꯪꯉꯨꯕ ꯀꯥꯟꯗꯅ ꯑꯇꯣꯞꯄꯁꯤꯡꯒꯤꯁꯨ ꯑꯩꯒꯤ ꯑꯦꯀꯥꯎꯟꯗ ꯍꯥꯄꯛꯄ ꯌꯥꯎꯋꯦ ꯍꯥꯏꯌꯦ, ꯁꯥꯔ꯫ ꯁꯤꯕꯨ ꯑꯆꯨꯝꯕ ꯑꯣꯏꯗꯣꯔꯤꯕ꯭ꯔꯥ? ꯀꯔꯤꯝꯇ ꯈꯟꯕꯤꯔꯨꯅꯨ꯫ ꯑꯗꯣꯝꯅ, ꯑꯗꯣꯝꯒꯤ ꯑꯦꯀꯥꯎꯟꯗꯅꯦ ꯑꯇꯣꯞꯄꯒꯤ ꯄꯩꯁꯥ ꯍꯥꯄꯛꯇꯣꯏꯁꯦ, ꯃꯤꯅ ꯊꯥꯔꯛꯄ ꯈꯣꯠꯄ ꯌꯥꯎꯔꯁꯨ, ꯑꯦꯀꯥꯎꯟ ꯁ꯭ꯇꯦꯠꯃꯦꯟꯗꯒꯤ ꯂꯣꯏꯅ ꯈꯪꯒꯅꯤ ꯀꯣ꯫ ꯑꯦꯀꯥꯎꯟ ꯁ꯭ꯇꯦꯠꯃꯦꯟꯗꯒꯤ ꯑꯗꯣꯝꯒꯤ ꯑꯦꯀꯥꯎꯟꯗꯨꯗꯒꯤ ꯀꯅꯥꯃꯠꯇꯅ ꯄꯩꯁꯥ ꯂꯧꯕ ꯌꯥꯄꯣꯟꯇꯦꯕ꯫ ꯑꯗꯨ ꯂꯧꯔꯤꯗꯨꯒꯤ ꯃꯔꯝꯗꯨ ꯍꯧꯖꯤꯛꯀꯤ ꯖꯣꯕ ꯀꯥꯔꯗꯀꯤ ꯃꯔꯝꯗꯨ ꯑꯣꯏꯔꯝꯗꯧ ꯃꯥꯜꯂꯤ꯫ ꯑꯗꯨꯕꯨ ꯑꯗꯣꯝꯒꯤ ꯑꯦꯀꯥꯎꯟꯗꯒꯤ ꯑꯗꯣꯝ ꯈꯪꯗꯅ ꯂꯧꯕꯁꯤ ꯑꯥꯏꯟꯗꯤ ꯀꯥꯏꯕ ꯊꯕꯛꯅꯤ꯫ ꯑꯗꯨꯕꯨ ꯖꯣꯕ ꯀꯥꯔꯗꯀꯤ ꯂꯧꯔꯤꯁꯦ, ꯍꯥꯟꯅꯗꯤ ꯖꯣꯕ ꯀꯥꯔꯗꯀꯤꯁꯦ ꯃꯌꯥꯝꯅꯁꯨ ꯍꯦꯟꯅ ꯈꯪꯕꯤꯔꯦ꯫ ꯑꯩꯈꯣꯏꯒꯤ ꯀꯥꯔꯗꯁꯤ ꯂꯣꯏꯅꯃꯛ ꯄ꯭ꯔꯙꯥꯟ ꯃꯦꯝꯕꯔ ꯀꯩꯀꯩꯗ ꯂꯣꯏꯅ ꯂꯩꯔꯒ ꯃꯈꯣꯏꯅ ꯑꯗꯨꯝ ꯈꯨꯕꯤꯗꯨ ꯅꯝꯍꯜꯂ ꯅꯝꯍꯜꯂ ꯂꯧꯕꯤ ꯇꯧꯔꯝꯃꯤꯗꯅꯀꯣ꯫ ꯑꯗꯣ ꯄ꯭ꯔꯙꯥꯟꯒꯤ ꯑꯗꯒꯤ ꯖꯣꯕ ꯀꯥꯔꯗꯀꯤ ꯃꯇꯥꯡꯁꯦ ꯁꯤ ꯂꯥꯛꯀꯥꯟꯗꯗꯤ ꯑꯩꯅ ꯏꯅꯥꯎꯗ ꯑꯃꯨꯛ ꯍꯪꯖꯒꯦ, ꯖꯣꯕ ꯀꯥꯔꯗꯁꯤꯕꯨ ꯍꯟꯗꯛ ꯏꯅꯥꯎꯅ ꯍꯟꯗꯛꯀꯤ ꯆꯍꯤꯁꯤꯒꯤ ꯍꯥꯏꯇꯥꯔꯦ, ꯅꯨꯃꯤꯠ ꯀꯌꯥꯅꯤ ꯊꯕꯛ ꯁꯨꯕꯤꯈꯤꯒꯦ? ꯁꯥꯔꯁꯤ ꯊꯕꯛꯇꯤ ꯁꯨꯕꯒꯤꯗꯤ ꯄꯥꯎ ꯍꯥꯏꯈꯤꯗꯦ, ꯑꯗꯣ ꯇꯣ, ꯑꯗꯨ ꯑꯣꯏꯔꯒꯗꯤ ꯌꯦꯡꯕꯤꯔꯣ, ꯑꯗꯣꯝ ꯊꯕꯛ ꯁꯨꯈꯤꯗꯦ, ꯊꯕꯛ ꯁꯨꯈꯤꯗ꯭ꯔꯒꯁꯨ ꯑꯗꯣꯝ ꯑꯦꯀꯥꯎꯟꯗ ꯄꯩꯁꯥ ꯂꯥꯛꯏꯅꯦꯕ, ꯑꯗꯣꯝ ꯊꯕꯛ ꯁꯨꯈ꯭ꯔꯕꯅꯦꯕ ꯑꯁꯣꯝꯗꯗꯤ꯫ ꯑꯁꯣꯝꯗꯗꯤ ꯁꯨꯈ꯭ꯔꯕꯅꯦꯕ, ꯑꯁꯣꯝꯗ ꯁꯨꯈꯤꯕꯗꯨꯅ ꯂꯥꯛꯏꯅꯦꯕ꯫ ꯑꯗꯣꯝꯅ ꯁꯨꯗ꯭ꯔꯁꯨ JCBꯅ ꯁꯨꯔꯝꯕ ꯌꯥꯏ, ꯑꯃꯅ ꯁꯨꯔꯝꯕ ꯌꯥꯏ, ꯁꯨꯔꯝꯗꯕ ꯌꯥꯏ, ꯑꯩꯈꯣꯏ ꯈꯪꯖꯗꯦꯀꯣ꯫ ꯑꯗꯨꯕꯨ ꯑꯗꯣꯝꯅ ꯊꯕꯛ ꯁꯨꯈꯤꯗꯕ ꯄꯩꯁꯥꯗꯨ ꯆꯪꯉꯛꯄꯅꯤꯅ, ꯊꯕꯛ ꯁꯨꯍꯟꯈꯤꯕ ꯃꯤꯗꯨꯅ ꯄꯩꯁꯥꯗꯨ ꯂꯧꯊꯣꯛꯈꯤꯕꯅꯦ ꯍꯥꯏꯇꯥꯔꯦ꯫ ꯃꯁꯤꯅꯤ ꯂꯩꯕꯥꯛꯁꯤꯗ ꯊꯣꯛꯏꯁꯦ꯫ ꯑꯗꯣ ꯃꯁꯤ ꯁꯨꯈꯤꯗꯕꯅꯤꯅ ꯐꯪꯐꯝꯗꯤ ꯏꯅꯥꯎꯒꯤꯗꯤ ꯂꯩꯇꯦ꯫ ꯑꯗꯨꯕꯨ ꯏꯅꯥꯎꯗ ꯆꯪꯉꯛꯏꯗꯨꯗꯤ ꯏꯅꯥꯎꯁꯦ ꯁꯨꯏ ꯍꯥꯏꯔꯒ ꯂꯥꯛꯏꯅꯤ꯫ ꯑꯗꯣ ꯂꯥꯛꯏꯗꯨꯒꯤ ꯃꯔꯝ ꯑꯃꯗꯤ ꯂꯩꯔꯝꯒꯅꯤ꯫ ꯁꯣ, JCBꯅ ꯁꯨꯈꯤꯕ ꯑꯣꯏꯔꯣ, ꯑꯃꯅ ꯁꯨꯈꯤꯕ ꯑꯣꯏꯔꯣ, ꯂꯩꯀꯥꯏ ꯂꯝꯗꯝꯗꯨꯒꯤ ꯄ꯭ꯔꯙꯥꯟ, ꯃꯦꯝꯕꯔ, ꯖꯤꯂꯥ ꯄꯔꯤꯁꯠꯀ ꯇꯧꯔꯒ ꯇꯥꯟꯅꯕꯤꯔꯣ꯫ ꯑꯗꯨꯅ ꯈ꯭ꯋꯥꯏꯗꯒꯤ ꯐꯔꯅꯤ꯫ ꯑꯩꯅ ꯃꯗꯨ ꯄꯥꯎꯈꯨꯝꯖꯔꯨꯀꯥꯟꯗꯀꯣ, ꯍꯟꯗꯛꯁꯦ ꯗꯁꯥ ꯌꯥꯝ ꯐꯠꯇꯦ ꯍꯥꯏꯇꯥꯔꯦ꯫ ꯃꯤꯅ ꯌꯥꯝ ꯅꯨꯡꯁꯤꯗꯦ, ꯑꯗꯨꯅ ꯑꯩ ꯊꯝꯖꯒꯦ꯫ ꯑꯆꯨꯝꯕ ꯉꯥꯡꯕ ꯌꯥꯗꯦ, ꯍꯧꯖꯤꯛ ꯃꯇꯝꯗ ꯌꯥꯝ ꯂꯨꯏ꯫ ꯑꯗꯨꯅ ꯌꯥꯝ ꯆꯦꯛꯁꯤꯟ ꯆꯦꯛꯁꯤꯟꯅ ꯂꯩꯕꯤꯌꯨ, ꯃꯌꯥꯝ ꯄꯨꯝꯅꯃꯛ꯫ ꯁꯣ, ꯃꯊꯪꯒꯤ ꯅꯣꯕꯤꯟ ꯃꯣꯏꯔꯥꯡꯊꯦꯝ, ꯅꯦꯅꯤ ꯆꯥꯟ꯫ ꯅꯦꯅꯤ ꯆꯥꯟ, ꯑꯗꯣꯝ ꯇꯥꯕꯤꯔꯕ꯭ꯔꯥ? ꯍꯜꯂꯣ, ꯅꯦꯅꯤ ꯆꯥꯟ꯫ ꯑꯣ, ꯇꯥꯖꯔꯦ, ꯇꯥꯖꯔꯦ꯫ ꯑꯣ, ꯅꯦꯅꯤ ꯆꯥꯟ, ꯑꯩꯈꯣꯏꯒꯤ ꯃꯤꯡꯒ ꯂꯩꯐꯝꯒ ꯃꯌꯥꯝꯗꯣ ꯑꯝꯇ ꯈꯪꯍꯟꯁꯤ꯫ ꯅꯦꯅꯤ ꯆꯥꯟ, ꯀꯗꯥꯏꯗꯒꯤ ꯇꯧꯕꯤꯔꯛꯄꯅꯣ? ꯃꯌꯥꯝꯗ ꯈꯪꯍꯟꯁꯤ꯫ ꯇꯦꯔꯥ ꯈꯣꯡꯁꯥꯡꯕꯤꯗꯒꯤ ꯅꯦꯅꯤ ꯆꯥꯟ꯫ ꯑꯣ, ꯇꯦꯔꯥ ꯈꯣꯡꯁꯥꯡꯕꯤꯗꯒꯤ꯫ ꯇꯦꯔꯥ ꯈꯣꯡꯁꯥꯡꯕꯤ꯫ ꯑꯣ, ꯈꯣꯡꯁꯥꯏꯕꯤ꯫ ꯀꯔꯤ ꯍꯥꯏꯕꯤꯅꯤꯡꯉꯤ, ꯀꯔꯤ ꯇꯝꯕꯤꯅꯤꯡꯉꯤ? ꯑꯣ, ꯄꯨꯛꯅꯤꯡꯒꯤ ꯋꯥꯔꯣꯜ ꯇꯥꯕꯁꯦ, ꯅꯨꯡꯇꯤꯒꯤ ꯇꯥꯕ ꯁꯨꯝ ꯅꯍꯥꯟꯗꯒꯤ ꯀꯩꯅꯣ ꯆꯪꯕꯁꯦ ꯉꯥꯏꯖꯔꯛꯄꯅꯦ, ꯑꯗꯣ ꯉꯁꯤꯗꯤ ꯐꯪꯉꯦ꯫ ꯍꯣꯏ, ꯍꯣꯏ꯫ ꯖꯨꯝ ꯆꯪꯕꯁꯦ, ꯑꯗꯣ ꯌꯥꯝ ꯅꯨꯡꯉꯥꯏꯖꯩꯌꯦ, ꯊꯥꯒꯠꯆꯔꯤꯌꯦ ꯍꯥꯏꯖꯒꯦ ꯇꯧꯕ꯫ ꯑꯗꯣ ꯑꯩ ꯀꯩꯅꯣꯝꯇ ꯐꯣꯡꯗꯣꯛꯆꯒꯦ꯫ ꯑꯧ꯫ ꯑꯩ ꯏꯁꯥꯁꯦ ꯀꯩꯅꯣ ꯂꯩꯕ, ꯑꯩꯈꯣꯏ ꯗꯥꯏꯕꯤꯇꯤꯁ ꯂꯩꯕ꯫ ꯑꯗꯨꯗ ꯑꯩꯈꯣꯏ ꯚꯦꯛꯁꯤꯟꯁꯦ ꯀꯥꯞꯊꯣꯛꯄꯅ ꯐꯔꯤꯕ꯭ꯔꯥ, ꯌꯦꯡꯊꯣꯛꯑ ꯀꯥꯞꯊꯣꯛꯄꯅ ꯐꯕ꯭ꯔꯥ, ꯁꯥꯔꯗꯒꯤ ꯄꯨꯛꯅꯤꯡ ꯋꯥꯔꯣꯜꯗꯒꯤ ꯈꯔ ꯈꯪꯖꯅꯤꯡꯕ ꯍꯥꯏꯇꯥꯔꯦ꯫ ꯅꯦꯅꯤ ꯆꯥꯟ, ꯀꯥꯞꯀꯗꯕꯗꯤ ꯅꯍꯥꯛꯅꯤ ꯍꯥꯏꯇꯥꯔꯦ꯫ ꯏꯍꯥꯟ ꯍꯥꯟꯕꯗ ꯅꯍꯥꯛꯅꯤ ꯍꯥꯟꯅ ꯀꯥꯞꯇꯣꯏꯁꯤ꯫ ꯃꯔꯝꯗꯤ ꯑꯩꯈꯣꯏ ꯗꯥꯏꯕꯦꯇꯤꯛ ꯂꯩꯕ ꯃꯤꯁꯦ ꯃꯁꯥꯒꯤ ꯃꯥꯒꯤ ꯏꯃ꯭ꯌꯨꯟ ꯁꯤꯁꯇꯦꯝꯁꯦ ꯌꯥꯝ ꯁꯣꯜꯂꯦꯕ꯫ ꯃꯌꯥꯝꯅꯅꯦ, ꯀꯟꯅ ꯀꯟꯅꯕ ꯏꯁꯤꯡ ꯕꯥꯇꯤꯜ ꯑꯃꯒ ꯄꯥꯏꯕ, ꯊꯥꯡ ꯑꯃ ꯄꯥꯏꯔꯒ ꯑꯩꯈꯣꯏ ꯅꯥꯄꯤ ꯐꯗ꯭ꯔ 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 ꯍꯥꯏꯕ ꯉꯝꯕꯒꯤ ꯊꯧꯅꯥꯁꯤ ꯗꯥꯏꯕꯦꯇꯤꯁ ꯅꯥꯕ ꯃꯤꯁꯤꯡꯗ ꯂꯧꯊꯣꯛꯑꯦꯕ꯫ ꯃꯁꯤ ꯍꯟꯊꯍꯜꯂꯤ꯫ ꯃꯔꯝꯗꯤ ꯀꯩꯅꯣ ꯍꯥꯏꯀꯥꯟꯗ, ꯑꯩꯈꯣꯏꯗ ꯁꯦꯜ ꯃꯌꯥꯝ ꯑꯃ ꯅꯣꯡꯃꯗ ꯁꯦꯜꯁꯤ, ꯏꯟ ꯇꯔꯝꯁ ꯑꯣꯐ ꯃꯤꯂꯤꯌꯟ, ꯑꯩꯈꯣꯏꯒꯤ ꯂꯩꯔꯤꯕ ꯁꯦꯜꯁꯦ, ꯍꯛꯆꯥꯡꯒꯤ ꯃꯁꯜ ꯃꯅꯨꯡꯗ ꯌꯥꯎꯔꯤꯕ ꯁꯦꯜꯁꯦ, ꯃꯁꯤꯒꯤ ꯁꯦꯜ ꯑꯃꯃꯝꯗ ꯃꯈꯨꯟ ꯃꯉꯥ ꯃꯉꯥ ꯄꯥꯜꯂꯤ꯫ ꯃꯈꯨꯟ ꯃꯉꯥ ꯃꯉꯥꯁꯦ ꯑꯩꯈꯣꯏꯅ ꯆꯥꯔꯤꯕ ꯆꯤꯟꯖꯥꯛꯁꯤꯅ ꯁꯨꯒꯔ ꯑꯣꯟꯊꯣꯛꯑꯀꯥꯟꯗ, ꯃꯗꯨꯒꯤ ꯁꯨꯒꯔꯁꯦ, ꯃꯁꯤ ꯏꯅꯔꯖꯤꯁꯦ ꯊꯥꯗꯔꯀꯥꯟꯗ ꯃꯈꯨꯟ ꯃꯉꯥꯁꯤꯗ ꯆꯪꯒꯗꯕꯁꯦ, ꯅꯥꯗꯕ ꯃꯤꯗꯗꯤ ꯃꯈꯨꯟ ꯃꯉꯥꯁꯦ ꯍꯣꯔ ꯂꯩꯌꯦꯕ꯫ ꯑꯗꯨꯅ ꯗꯛ ꯑꯅ ꯆꯪꯈꯤꯀꯥꯟꯗ ꯏꯅꯔꯖꯤꯁꯦ ꯌꯥꯝ ꯊꯨꯅ ꯊꯥꯛꯅ ꯕꯨꯁ ꯇꯧꯋꯦꯕ꯫ ꯗꯥꯏꯕꯦꯇꯤꯁ ꯅꯥꯕ ꯃꯤꯁꯤꯡꯗꯗꯤ ꯃꯈꯨꯟ ꯃꯉꯥꯁꯦ, ꯑꯣꯟꯂꯤ ꯃꯈꯨꯟ ꯃꯔꯤꯁꯦ ꯐꯨꯟꯖꯜꯂ ꯑꯃꯈꯛ ꯂꯩꯌꯦꯕ꯫ ꯑꯗꯨꯅ ꯁꯨꯒꯔꯁꯤ ꯆꯪꯉꯛꯑꯀꯥꯟꯗ ꯁꯦꯜꯗꯨ ꯃꯅꯨꯡꯗ ꯆꯪ ꯉꯝꯗꯦ, ꯃꯇꯝ ꯂꯧꯍꯜꯂꯤ, ꯆꯪ ꯉꯝꯗ꯭ꯔꯕꯅꯤ ꯀꯩꯗꯧꯈꯤꯕ? ꯍꯛꯆꯥꯡꯒꯤ ꯃꯊꯛꯇ ꯇꯥꯍꯜꯂꯤ꯫ ꯑꯗꯨꯅ ꯍꯛꯆꯥꯡꯗ, ꯁ꯭ꯀꯤꯟꯗ ꯎꯔꯤꯡꯒꯨꯝꯕ ꯊꯨꯡꯍꯟꯒꯅꯤ, ꯑꯗꯨꯒ ꯁ꯭ꯀꯤꯟ ꯄꯣꯛꯊꯣꯛꯍꯟꯒꯅꯤ, ꯑꯗꯨ ꯑꯩꯈꯣꯏ ꯀꯔꯤ ꯍꯥꯏꯇꯥꯔꯦ, ꯁꯤꯡꯂꯤ ꯅꯥꯎꯔꯤ ꯃꯄꯥꯡꯒꯜ ꯁꯣꯟꯊꯍꯟꯒꯅꯤ꯫ ꯁꯤꯒꯨꯝꯕꯁꯦ ꯌꯥꯝꯅ ꯂꯩꯌꯦꯕ꯫ ꯑꯗꯨꯅ ꯀꯩꯗꯧꯒꯦꯕꯨ, ꯑꯩꯈꯣꯏꯗ ꯁꯦꯜ ꯃꯌꯥꯝ ꯑꯃ ꯃꯊꯧ ꯇꯧꯍꯟꯗꯦꯕ꯫ ꯃꯊꯧ ꯇꯧꯗꯕꯅꯤ ꯀꯩꯗꯧꯒꯦꯕ, ꯑꯩꯈꯣꯏꯁꯦ ꯋꯥꯏꯑꯦꯕ꯫ ꯑꯗꯨꯅ ꯏꯁꯤꯡ ꯈꯧꯒꯪꯅꯩ, ꯆꯤꯟ ꯈꯧꯒꯪꯅꯔꯛꯀꯅꯤ, ꯑꯗꯨꯒ ꯑꯩꯈꯣꯏꯁꯦ ꯍꯛꯆꯥꯡꯁꯦ ꯀꯔꯤ ꯍꯥꯏꯇꯥꯔꯦ, ꯄꯥꯡꯒꯜꯁꯦ ꯑꯗꯨꯛꯀꯤ ꯃꯇꯤꯛ ꯁꯣꯟꯊꯔꯛꯑꯦꯕ꯫ ꯑꯗꯨꯅ ꯑꯩꯅ ꯍꯥꯏꯖꯔꯤꯕ ꯋꯥꯐꯝꯗꯤ ꯁꯤꯅꯤ, ꯏꯃ꯭ꯌꯨꯟ ꯁꯤꯁꯇꯦꯝ ꯁꯣꯟꯕꯅꯤꯅ ꯑꯩꯈꯣꯏꯗꯤ ꯃꯗꯨ ꯀꯥꯞꯄ ꯌꯥꯝꯅ ꯐꯩ, ꯃꯗꯨ ꯀꯥꯞꯄꯤꯌꯨ ꯍꯥꯏꯕ ꯋꯥꯐꯝꯁꯤꯅꯤ꯫ ꯑꯗꯣ ꯁꯨꯒꯔꯁꯦ ꯀꯌꯥꯝ ꯂꯩꯕꯤꯔꯤꯒꯦꯕ ꯍꯧꯖꯤꯛꯁꯦ? ꯍꯧꯖꯤꯛꯁꯦ ꯍꯟꯗꯛ ꯊꯥꯒꯤ ꯃꯃꯥꯡꯗ ꯈꯔ ꯋꯥꯡꯉꯝꯃꯦ, 400 ꯈꯔ ꯍꯦꯜꯂꯝꯃꯦ꯫ ꯑꯗꯨꯕꯨ ꯍꯧꯖꯤꯛ ꯑꯩ ꯒꯨꯍꯥꯇꯤ ꯆꯠꯂꯒ ꯍꯟꯗꯛꯀꯤ ꯊꯥꯒꯤ ꯃꯃꯥꯡꯗ ꯌꯦꯡꯉꯨꯕ, ꯑꯗꯨ ꯍꯧꯖꯤꯛꯄꯨꯗꯤ 140 ꯃꯌꯥ ꯂꯩ꯫ 140ꯁꯦ ꯀꯔꯤ ꯅꯨꯃꯤꯠꯀꯤ ꯔꯤꯄꯣꯔꯠꯅꯣ? ꯉꯁꯤꯗꯒꯤ ꯅꯨꯃꯤꯠ ꯀꯌꯥꯅꯤꯒꯤ ꯔꯤꯄꯣꯔꯠꯅꯣ? ꯅꯍꯥꯟꯒꯤ ꯔꯤꯄꯣꯔꯠꯅꯤ꯫ ꯔꯤꯄꯣꯔꯠꯁꯦ ꯅꯨꯃꯤꯠ ꯀꯌꯥꯅꯤꯒꯤ ꯔꯤꯄꯣꯔꯠꯅꯣ, ꯅꯦꯅꯤꯆꯥꯟ? ꯉꯔꯥꯡꯒꯤ ꯃꯃꯥꯡꯒꯤ꯫ ꯑꯣ, ꯉꯔꯥꯡꯒꯤ ꯃꯃꯥꯡꯒꯤ꯫ ꯅꯍꯥꯟ ꯍꯥꯏꯇꯥꯔꯦ꯫ ꯆꯥꯛꯆꯥ ꯃꯃꯥꯡꯒꯤꯅꯦꯕ? ꯆꯥꯛꯆꯥ ꯃꯃꯥꯡꯒꯤ꯫ ꯆꯥꯛꯆꯥ ꯃꯃꯥꯡꯒꯤ꯫ ꯌꯨꯝꯗ ꯇꯦꯁ ꯇꯧꯅꯕꯗꯤ ꯂꯩꯕꯤꯕ꯭ꯔꯣ? ꯏꯁꯥꯒꯤ ꯏꯟꯁꯇ꯭ꯔꯨꯃꯦꯟ ꯂꯩꯖꯕ꯫ ꯑꯣ, ꯑꯣꯀꯦ꯫ ꯑꯗꯨꯝ ꯆꯦꯛ ꯇꯧꯊꯣꯛꯄꯤꯌꯣ ꯑꯗꯨꯝ꯫ ꯑꯗꯨ ꯆꯦꯛ ꯇꯧꯔ ꯇꯧꯔꯒ, ꯑꯗꯨꯒ ꯅꯣꯡꯃꯒꯤ ꯍꯤꯁꯇ꯭ꯔꯤ ꯑꯃ ꯑꯗꯨꯝ ꯕꯣꯏ ꯀꯣꯂꯣꯝꯗ ꯍꯣꯠꯂꯒ ꯍꯥꯏꯇꯥꯔꯦ, ꯑꯩ ꯉꯁꯤ ꯀꯔꯤ ꯆꯥꯈꯤꯒꯦ, ꯀꯔꯤ ꯆꯥꯈꯤꯒꯦꯅ ꯍꯤꯁꯇ꯭ꯔꯤ ꯑꯃ ꯄꯥꯕꯤꯔꯣ꯫ ꯑꯗꯨꯒ ꯅꯣꯡꯉꯥꯜꯂꯒ 200ꯃꯨꯛ ꯂꯩ ꯇꯥꯔꯒꯗꯤ, ꯍꯩꯁ, ꯑꯩ ꯉꯔꯥꯡ ꯆꯥꯕ ꯄꯣꯠꯇꯨ ꯀꯔꯤ ꯀꯔꯤꯅꯣ, ꯃꯗꯨ ꯆꯥꯕꯗꯨ ꯌꯥꯏꯅ ꯌꯥꯗꯦꯅꯁꯨ ꯑꯗꯨꯝ ꯈꯔꯁꯨ ꯏꯁꯥꯅ ꯑꯗꯨꯝ ꯇꯧꯕꯤꯌꯨ꯫ ꯑꯗꯨꯒ ꯁꯨꯒꯔ ꯅꯥꯕꯁꯤꯗꯤ ꯌꯥꯝꯅ ꯑꯔꯦꯝꯕ ꯑꯅꯥꯕꯅꯤ ꯍꯥꯏꯇꯥꯔꯦ, ꯌꯥꯝ ꯂꯦꯝꯕ, ꯑꯗꯨꯒ ꯇꯧꯕꯗꯤ ꯄꯣꯠ ꯈꯔ ꯆꯪꯕ, ꯃꯁꯥ ꯌꯥꯝ ꯅꯥꯟꯕ ꯑꯅꯥꯕꯅꯤ꯫ ꯑꯗꯣ ꯃꯗꯨ ꯀꯟꯇ꯭ꯔꯣꯜ ꯇꯧꯕ ꯌꯥꯏ, ꯌꯥꯝ ꯂꯥꯏꯅ, ꯀꯩꯁꯨ ꯄꯥꯈꯠꯄꯤꯔꯨꯅꯨ꯫ ꯍꯤꯗꯥꯛ ꯀꯥꯞꯊꯣꯛꯄꯤꯌꯨ, ꯅꯦꯅꯤꯆꯥꯟ, ꯊꯥꯒꯠꯆꯔꯤ꯫ ꯑꯗꯣ ꯀꯔꯤ ꯀꯔꯤ ꯑꯇꯣꯞꯄ ꯍꯥꯏꯕꯤꯅꯤꯡꯕ ꯂꯩꯕꯤꯔꯤ? ꯁꯤꯅ ꯂꯣꯏꯕꯤꯔꯕ꯭ꯔꯥ? ꯊꯣꯏꯗꯣꯛꯄ ꯍꯥꯏꯖꯅꯤꯡꯉꯥꯏ ꯂꯩꯇ꯭ꯔꯦ꯫ ꯑꯩꯈꯣꯏꯒꯤ ꯑꯁ꯭ꯋꯥꯏꯒꯤꯗꯤ ꯑꯗꯨꯝ ꯐꯖꯅ ꯏꯪꯅ ꯆꯤꯛꯅ ꯑꯗꯨꯝ ꯂꯩꯖꯔꯤ ꯍꯥꯏꯇꯥꯔꯦ ꯍꯧꯖꯤꯛ ꯐꯥꯎꯒꯤꯗꯤ꯫ ꯑꯅꯥꯕ ꯃꯁꯤꯡ ꯂꯩꯀꯥꯏ ꯂꯝꯗꯝꯒꯤ ꯀꯔꯤ ꯀꯔꯤ ꯀꯝꯗꯧꯔꯤꯒꯦ? ꯑꯅꯥꯕ ꯃꯁꯤꯡ ꯑꯗꯨꯝ ꯌꯥꯝ ꯂꯣꯗ ꯂꯩ꯫ ꯃꯤ ꯑꯅꯤ ꯑꯍꯨꯝ ꯅꯥꯔꯝꯃꯦ, ꯑꯗꯨꯝ ꯍꯧꯖꯤꯛ ꯔꯤꯀꯣꯚꯔ ꯇꯧꯖꯔꯦ꯫ ꯑꯣꯀꯦ, ꯑꯣꯀꯦ, ꯌꯥꯝ ꯅꯨꯡꯉꯥꯏꯖꯔꯦ꯫ ꯚꯦꯛꯁꯤꯟ ꯀꯥꯞꯊꯣꯛꯄꯤꯌꯨ꯫ ꯚꯦꯛꯁꯤꯟ ꯀꯥꯞꯄꯁꯤ ꯈ꯭ꯋꯥꯏꯗꯒꯤ ꯐꯕ ꯋꯦꯅꯤ꯫ ꯑꯗꯨꯒ ꯍꯥꯏꯔꯤꯕ ꯑꯅꯥꯕꯗꯨꯒꯤꯁꯤ ꯑꯃꯨꯛ ꯍꯦꯟꯅ ꯐꯕ ꯍꯥꯏꯇꯥꯔꯦꯀꯣ꯫ Thank you so much. ꯑꯗꯣ ꯃꯊꯪꯒꯤ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯀꯔꯤ ꯂꯝꯗꯒꯤ ꯑꯣꯏꯕꯤꯔꯕꯅꯣ? ꯁꯤꯔꯣꯛ ꯀꯕꯣꯔꯀꯥꯏ ꯄꯥꯔꯠ 3ꯗꯒꯤ꯫ ꯀꯕꯣꯔꯀꯥꯏ ꯄꯥꯔꯠ 3ꯗꯒꯤ꯫ ꯅꯨꯡꯁꯤꯠ ꯌꯥꯝ ꯁꯤꯠꯂꯦ, ꯀꯗꯥꯏꯗ ꯆꯠꯄꯤꯔꯤꯅꯣ? ꯑꯩꯈꯣꯏꯒꯤ ꯆꯦꯡꯋꯥꯏꯒꯤ ꯆꯦꯡ ꯐꯪꯒꯅꯤ ꯍꯥꯏꯕꯗꯣ꯫ ꯀꯔꯤ ꯇꯧꯕ? ꯆꯦꯡꯋꯥꯏꯒꯤ꯫ ꯆꯦꯡꯋꯥꯏ, ꯆꯦꯡꯋꯥꯏ꯫ ꯆꯦꯡ ꯀꯩꯗꯧꯕ? ꯑꯗꯨ ꯆꯦꯡꯋꯥꯏꯒꯤ ꯆꯦꯡ ꯐꯪꯒꯅꯤ ꯍꯥꯏꯕꯗꯨ ꯀꯩꯅꯣ ꯇꯧꯕ꯫ ꯐꯪꯕꯗꯤ ꯂꯥꯏꯗꯅ ꯆꯍꯤ ꯈꯨꯗꯤꯡꯒꯤ ꯆꯦꯡꯋꯥꯏ ꯄꯥꯏꯕꯗꯤ ꯀꯨꯏꯔꯕ꯫ ꯑꯣ, ꯆꯍꯤ ꯈꯨꯗꯤꯡꯒꯤ ꯐꯪꯉꯦꯕ, ꯐꯪꯗ꯭ꯔꯦꯕ? ꯆꯍꯤ ꯈꯨꯗꯤꯡꯒꯤ ꯂꯨꯄꯥ 60 60 ꯇꯤꯡꯕ ꯂꯩꯔꯕ꯫ ꯑꯣ, AYꯗꯒꯤꯁꯨ ꯄꯩꯁꯥ ꯂꯧꯋꯦ ꯍꯥꯏꯕ? ꯑꯥꯎ, ꯄꯩꯁꯥ ꯑꯣꯏꯅ ꯇꯤꯡꯂꯕ꯫ ꯑꯩꯈꯣꯏꯒꯤ ꯑꯥꯙꯥꯔ ꯀꯩꯅꯣ ꯔꯤꯡ ꯇꯧꯕꯩꯅꯦ, ꯔꯤꯡ ꯇꯧꯕꯩꯅꯦ, ꯆꯍꯤ ꯑꯃ ꯍꯦꯛ ꯑꯣꯜꯂꯛꯄꯒ ꯂꯨꯄꯥ 60 ꯇꯤꯡꯕ꯫ ꯀꯥꯟꯅꯕꯅ ꯁꯨꯡꯐꯪ ꯐꯪꯗꯕ꯫ ꯑꯗꯩ ꯆꯍꯤ ꯑꯃ ꯍꯦꯛ ꯐꯥꯔꯛꯄꯒ ꯑꯥꯙꯥꯔ ꯀꯩꯅꯣ ꯔꯤꯡ ꯇꯧꯕꯒꯤꯅꯦ ꯍꯥꯏꯅ ꯂꯨꯄꯥ 60 ꯑꯃꯨꯛ ꯇꯤꯡꯕ꯫ ꯍꯩꯔꯣꯛ ꯄꯥꯔꯠ ꯀꯌꯥꯅꯣ? ꯍꯩꯔꯣꯛ ꯄꯥꯔꯠ ꯀꯌꯥ ꯑꯣꯏꯕꯤꯔꯕꯅꯣ? ꯋꯥꯔꯗ ꯅꯝꯕꯔꯒ ꯈꯪꯕꯤꯕ꯭ꯔꯣ? ꯄꯥꯔꯠ 3ꯅꯦ꯫ ꯍꯩꯔꯣꯛ ꯄꯥꯔꯠ 3꯫ ꯑꯥꯎ, ꯀꯕꯣꯔ ꯂꯩꯀꯥꯏ꯫ ꯋꯥꯔꯗ ꯅꯝꯕꯔ ꯀꯕꯣꯔ ꯂꯩꯀꯥꯏꯗ꯫ ꯑꯥꯎ꯫ ꯃꯤꯡꯅ ꯀꯔꯤ? ꯏꯕꯦꯝ ꯄꯤꯁꯛ꯫ ꯌꯥꯔꯦ, ꯌꯥꯝ ꯅꯨꯡꯉꯥꯏꯖꯔꯦ꯫ ꯁꯣꯏꯗꯅ ꯃꯔꯤ ꯂꯩꯅꯕꯁꯤꯡ ꯇꯥꯕꯤꯕ ꯑꯣꯏꯔꯁꯅꯨ, ꯋꯥꯔꯗ ꯅꯝꯕꯔ ꯈꯪꯉꯦ, ꯃꯤꯡ ꯈꯪꯉꯦ, ꯀꯔꯤ ꯋꯥꯠꯂꯤꯅꯣ ꯑꯗꯨ ꯇꯧꯔꯀꯥꯟꯗ ꯌꯦꯡꯁꯤꯟꯕꯤꯔꯒꯀꯣ꯫ ꯑꯇꯩꯗꯤ ꯀꯔꯤ ꯊꯣꯏꯗꯣꯛꯄ ꯂꯩꯖꯗ꯭ꯔꯦ꯫ ꯑꯗꯨ ꯊꯥꯒꯠꯆꯔꯤ, ꯍꯧꯖꯤꯛꯇꯤ, ꯊꯥꯒꯠꯆꯔꯤ꯫ ꯆꯦꯡꯁꯤ ꯄꯩꯁꯥ ꯑꯣꯏꯅ ꯇꯤꯡꯅ ꯂꯩꯔꯕ꯫ ꯆꯦꯡꯗꯤ ꯐꯪꯗ꯭ꯔꯕ꯫ ꯆꯦꯡ ꯄꯩꯁꯥ ꯇꯤꯡꯉꯦ, ꯆꯦꯡꯗꯤ ꯐꯪꯗ꯭ꯔꯦꯅ ꯇꯥꯛꯄꯤꯔꯛꯑꯦ꯫ ꯑꯗꯨ ꯏꯃꯨꯡ ꯃꯅꯨꯡꯗ ꯃꯤ ꯀꯌꯥ ꯆꯥꯕꯤꯕꯅꯣ? ꯀꯥꯔꯗꯀꯤ ꯀꯔꯤꯒꯤ ꯀꯩꯅꯣꯒꯤꯗꯨꯕꯨꯗꯤ ꯐꯪꯉꯦꯕꯀꯣ꯫ ꯑꯣ, ꯑꯣ꯫ ꯆꯦꯡ ꯀꯦꯖꯤ 5 5 ꯐꯪꯕꯗꯨꯕꯨꯗꯤ, ꯑꯗꯨꯁꯨ ꯆꯍꯤ 10ꯃꯨꯛ ꯁꯨꯕ ꯑꯉꯥꯡꯗꯤ ꯑꯃꯠꯇ ꯐꯪꯗꯦ꯫ ꯑꯣ, ꯑꯣ, ꯑꯣ꯫ ꯍꯣꯏ, ꯍꯣꯏ, ꯃꯗꯨꯒꯤꯅꯤ ꯑꯩꯅ ꯂꯥꯎꯖꯔꯤ ꯃꯌꯥꯝꯁꯦ꯫ ꯐꯪꯒꯗꯧꯅꯤ ꯍꯥꯏꯗꯅ ꯀꯥꯔꯗꯇ ꯌꯥꯎꯔꯒꯗꯤ ꯀꯥꯔꯗꯇ ꯌꯥꯎꯍꯟꯕꯤꯌꯨ꯫ ꯀꯥꯔꯠꯇ ꯃꯃꯤꯡ ꯌꯥꯎꯗ꯭ꯔꯗꯤ ꯐꯪꯉꯣꯏ꯫ ꯀꯥꯔꯠꯇ ꯃꯃꯤꯡ ꯌꯥꯎꯕꯤꯌꯨ, ꯗꯤꯔꯦꯛꯇꯔꯅꯁꯨ ꯍꯥꯏꯈ꯭ꯔꯦ, ꯀꯥꯔꯠꯇꯁꯨ ꯌꯥꯎꯕꯗꯤ ꯐꯪꯅꯤ ꯍꯥꯏꯕꯗꯨ꯫ ꯀꯩꯅꯣꯝꯇꯪ ꯍꯪꯖꯍꯧꯒꯦ, KYꯒꯤꯁꯤꯅ ꯀꯌꯥ ꯐꯪꯗꯧꯕ ꯑꯣꯏꯕꯅꯣ? ꯆꯦꯡ ꯀꯤꯂꯣ 30 ꯐꯪꯒꯗꯕꯅꯤ꯫ ꯃꯤ ꯑꯃꯗ? AYꯒꯤ ꯀꯥꯔꯠ ꯄꯥꯏꯕꯤꯔꯤꯕꯗꯨꯒꯤ ꯆꯦꯡ ꯀꯤꯂꯣ 30 ꯐꯪꯒꯗꯕꯅꯤ ꯍꯥꯏꯖꯔꯤꯕꯀꯣ꯫ ꯑꯗꯨ ꯃꯔꯤ ꯂꯩꯅꯕꯁꯤꯡ ꯇꯥꯟꯅꯕꯤꯔꯣ꯫ ꯑꯗꯨꯒ ꯑꯩꯅ ꯃꯤ ꯀꯌꯥ ꯆꯥꯔꯤꯅꯣ ꯍꯥꯏꯕꯗꯤ ꯇꯥꯕꯤꯗ꯭ꯔꯦ ꯏꯃꯥꯅ, ꯊꯧꯔꯝꯁꯤꯒꯤ ꯍꯥꯏꯇꯥꯔꯦ꯫ ꯑꯗꯨꯕꯨ ꯀꯩꯁꯨ ꯀꯥꯏꯗꯦ꯫ ꯁꯤꯅꯤ ꯃꯌꯥꯝꯒꯤ ꯋꯥꯀꯠꯅꯤ꯫ ꯁꯤꯗ ꯀꯃꯥꯏꯅ ꯇꯥꯔꯣꯏꯗꯣꯏꯅꯣ? ꯃꯌꯥꯝꯅ ꯆꯦꯡꯒꯤ ꯋꯥ ꯈꯟꯅ ꯂꯩꯁꯦ꯫ ꯑꯩꯈꯣꯏꯅ ꯆꯦꯡꯒꯤ ꯋꯥ ꯄꯨꯈꯠꯄꯤꯔꯣ ꯍꯥꯏꯕ ꯂꯩꯇꯦ꯫ ꯃꯌꯥꯝꯒꯤ ꯈꯨꯗꯣꯡꯆꯥꯗꯕꯁꯤꯡ ꯇꯝꯃꯛꯏꯅꯤ꯫ ꯀꯗꯥꯏꯗ ꯁꯤꯗ ꯇꯝꯖꯗ꯭ꯔꯗꯤ ꯄꯥꯎ ꯆꯦꯗ ꯍꯥꯞꯄꯁꯨ ꯉꯝꯖꯗꯦ, ꯆꯠꯄꯁꯨ ꯉꯝꯖꯗꯦ, ꯑꯗꯒꯤ ꯃꯣꯕꯥꯏꯜ ꯄꯥꯏꯗꯅ ꯊꯣꯛꯍꯟꯕꯁꯨ ꯉꯝꯖꯗꯦ꯫ ꯑꯗꯨꯅ ꯃꯁꯥꯒꯤ ꯋꯥꯅꯕꯅꯤꯅ ꯋꯥꯀꯠ ꯂꯥꯛꯄꯅꯤ ꯍꯥꯏꯇꯥꯔꯦ꯫ ꯑꯗꯨꯒ ꯃꯁꯤ ꯌꯦꯡꯃꯤꯟꯅꯁꯤ꯫ ꯃꯤꯅꯤꯠ ꯉꯁꯤ ꯄꯨꯡꯈꯥꯏ ꯑꯃ ꯂꯩꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯀꯛꯆꯤꯡꯗꯒꯤ ꯅꯥꯎꯕꯤ꯫ ꯑꯥꯎ, ꯀꯛꯆꯤꯡꯗꯒꯤ ꯍꯥꯏꯕꯤꯌꯨ, ꯀꯔꯤ ꯍꯥꯏꯕꯤꯅꯤꯡꯉꯤ? ꯆꯦꯡꯒꯤꯕꯨꯗꯤ ꯀꯩꯝꯐꯥꯎ ꯍꯥꯏꯔꯣꯏꯒꯦꯕ꯫ ꯆꯦꯡꯒꯤꯗꯤ꯫ ꯂꯤꯂꯥ ꯀꯩꯅꯣ ꯇꯧꯕꯗꯣ, ꯄꯨꯡ 5ꯗ ꯊꯥꯕꯗꯣ꯫ ꯍꯣꯏ꯫ ꯑꯗꯣ ꯀꯩꯅꯣꯗ ꯑꯣꯏꯅ, ꯑꯁꯦꯡꯕ ꯌꯨꯝ ꯇꯧꯕ ꯐꯤꯂꯝ ꯂꯤꯂꯥꯗ ꯑꯣꯏꯅ ꯊꯥꯕꯤꯔꯣ ꯍꯥꯏꯗꯣ꯫ ꯑꯁ, ꯑꯁꯦꯡꯕ ꯌꯨꯝꯗꯣ ꯊꯥꯈꯤꯗ ꯉꯥꯏꯔꯤ, ꯑꯗꯨꯃꯥꯏꯅ ꯊꯥꯕꯗꯤ ꯌꯥꯔꯣꯏꯌꯦ꯫ ꯑꯗꯨꯅ ꯑꯗꯣꯝ ꯐꯣꯟ ꯀꯩꯅꯣ ꯇꯧꯕꯗ ꯑꯗꯨꯝ ꯆꯪꯉꯒ ꯁꯣꯏꯗꯅ ꯑꯗꯨꯝ ꯇꯥꯕꯤꯌꯣ, ꯑꯗꯨꯝ ꯂꯣꯏ ꯌꯥꯎꯕꯅꯤ ꯐꯣꯟꯗꯣ꯫ ꯑꯁꯦꯡꯕ ꯌꯨꯝ ꯑꯅ ꯑꯗꯨꯝ ꯅꯝꯕꯤꯔꯒꯅꯦ ꯌꯨꯇ꯭ꯌꯨꯕꯇ ꯇꯥꯕꯤꯔꯣ, ꯑꯁꯦꯡꯕ ꯌꯨꯝꯗꯨꯒꯤ꯫ ꯌꯥꯝ ꯅꯨꯡꯉꯥꯏꯖꯕꯁꯦ ꯍꯟꯗꯛ ꯊꯥꯁꯤꯒꯤ ꯑꯣꯏꯅ ꯗꯥꯏꯃꯟ ꯔꯦꯗꯤꯑꯣꯅ ꯁꯟꯗꯣꯛꯆꯔꯤꯕ ꯄ꯭ꯔꯣꯒ꯭ꯔꯥꯝ ꯈꯨꯗꯤꯡꯃꯛꯇꯒꯤ ꯑꯁꯦꯡꯕ ꯌꯨꯝ ꯍꯥꯏꯔꯤꯁꯤꯅ ꯍꯟꯗꯛꯀꯤ ꯃꯦ ꯊꯥꯒꯤ ꯔꯦꯀꯣꯔꯠ ꯂꯣꯏꯅ ꯊꯨꯒꯥꯏꯈ꯭ꯔꯦ꯫ ꯑꯁꯦꯡꯕ ꯌꯨꯝꯅ ꯔꯦꯀꯣꯔꯠ ꯈ꯭ꯋꯥꯏꯗꯒꯤ ꯌꯦꯡꯕ ꯑꯣꯏꯔꯦ꯫ So thank you so much ꯃꯁꯤꯒꯤꯗꯃꯛ꯫ ꯑꯁꯦꯡꯕ ꯌꯨꯝ ꯁꯄꯣꯔꯠ ꯇꯧꯕꯤꯕ, ꯅꯣꯡꯉꯥꯜꯂꯦꯁꯨ ꯁꯄꯣꯔꯠ ꯇꯧꯕꯤꯌꯨ, ꯌꯨꯇ꯭ꯌꯨꯕꯇ ꯌꯥꯎꯕꯅꯤ꯫ ꯑꯗꯨꯒ ꯊꯥꯒꯠꯆꯔꯤ꯫ ꯑꯩꯈꯣꯏꯅ ꯃꯗꯨ ꯉꯔꯥꯡ ꯅꯍꯥꯟ ꯊꯥꯗ ꯉꯥꯏꯔꯤꯕꯅꯤ, ꯑꯃꯨꯛ ꯍꯟꯅ ꯊꯥꯕ ꯍꯥꯏꯕꯗꯣ ꯃꯗꯨ ꯅꯨꯡꯉꯥꯏꯇ꯭ꯔꯦ꯫ ꯃꯇꯝ ꯉꯥꯏꯃꯤꯟꯅꯁꯤ꯫ ꯑꯩꯈꯣꯏ ꯃꯔꯤ ꯃꯔꯤ ꯑꯃꯨꯛ ꯗꯥꯏꯃꯟ ꯔꯦꯗꯤꯑꯣꯅ ꯁꯟꯗꯣꯛꯆꯈꯤꯕ ꯗ꯭ꯔꯃꯥ ꯃꯌꯥꯝꯁꯤꯒꯤ ꯐꯦꯁꯇꯤꯚꯦꯜ ꯑꯃ ꯑꯩꯈꯣꯏ ꯇꯧꯖꯒꯗꯧꯔꯤ꯫ ꯑꯗꯨ ꯀꯅꯥꯅ ꯈ꯭ꯋꯥꯏꯗꯒꯤ ꯍꯦꯟꯅ ꯊꯥꯗꯨꯒꯤ ꯃꯅꯨꯡꯗ ꯚ꯭ꯌꯨ ꯀꯅꯥꯅ ꯍꯦꯜꯂꯦ ꯍꯥꯏꯕꯗꯨ ꯌꯦꯡꯀꯥꯟꯗ ꯑꯩꯈꯣꯏ ꯐꯦꯁꯇꯤꯚꯦꯜꯁꯤ ꯃꯅꯥ ꯄꯤꯁꯤ꯫ ꯗ꯭ꯔꯃꯥ ꯇꯧꯖꯔꯤꯕ ꯃꯌꯥꯝꯗꯨꯁꯨ ꯌꯨꯝꯗ ꯂꯩ ꯂꯩꯅ, "ꯑꯣ, ꯑꯩꯅ ꯗ꯭ꯔꯃꯥ ꯀꯨꯝꯃꯨꯕꯒꯤ" ꯗꯥꯏꯃꯟꯗ ꯍꯥꯏꯔꯀꯥꯟꯗ ꯑꯩꯈꯣꯏ ꯄꯩꯁꯥꯒ ꯐꯪꯖꯕꯗꯣ꯫ ꯑꯗꯨꯅ ꯇꯧꯃꯤꯟꯅꯁꯤ꯫ ꯗꯥꯏꯃꯟ ꯔꯦꯗꯤꯑꯣꯗ ꯄꯨꯊꯣꯛꯀꯗꯧꯔꯤꯕ, ꯄꯨꯊꯣꯛꯈꯤꯕ ꯗ꯭ꯔꯃꯥꯁꯤꯡ ꯑꯁꯦ ꯃꯁꯤꯒꯤ ꯐꯦꯁꯇꯤꯚꯦꯜ ꯑꯃ ꯔꯦꯗꯤꯑꯣꯗ ꯑꯗꯨꯝ ꯇꯧꯖꯒꯦ, COVID-19, during COVID-19ꯒꯤ ꯃꯅꯨꯡꯁꯤꯗ꯫ ꯁꯣ ꯄ꯭ꯂꯤꯖ ꯃꯌꯥꯝꯅ ꯁꯄꯣꯔꯠ ꯇꯧꯕꯤꯌꯨ꯫ ꯂꯤꯂꯥꯗꯣ ꯇꯥꯕꯤꯔꯒ ꯑꯗꯨ ꯂꯤꯂꯥꯗꯨꯅ ꯍꯦꯜꯂꯤ, ꯁꯤꯅ ꯍꯦꯜꯂꯤ, ꯂꯤꯂꯥꯁꯤꯒꯤ ꯃꯁꯤꯒꯤ ꯍꯦꯔꯣꯁꯤꯅ ꯀꯩꯅꯣ ꯇꯥꯐꯝ ꯊꯣꯛꯏ, ꯕꯦꯁ ꯑꯦꯛꯇꯔ ꯇꯥꯐꯝ ꯊꯣꯛꯏ, ꯑꯗꯨ ꯕꯦꯁ ꯀꯩꯅꯣ ꯇꯥꯐꯝ ꯊꯣꯛꯏ ꯀꯥꯏꯅ ꯃꯌꯥꯝꯅ ꯄꯤꯕꯤꯔꯛꯎ꯫ ꯑꯩꯈꯣꯏ ꯍꯥꯏꯔꯤꯕꯁꯦ ꯅꯨꯃꯤꯗꯥꯡꯒꯤ ꯄꯨꯡ 9ꯗ ꯁꯟꯗꯣꯛꯆꯔꯒꯅꯤ ꯑꯊꯨꯕ ꯃꯇꯝꯗ꯫ ꯑꯗꯨꯒ ꯏꯟꯁꯄꯦꯛꯇꯔ ꯇꯌꯥꯏꯒ ꯈꯔ ꯍꯣꯡꯗꯣꯛ ꯍꯣꯡꯖꯤꯟ ꯑꯃꯁꯨ ꯂꯥꯛꯑꯅꯤ꯫ ꯁ꯭ꯋꯥꯏ ꯃꯇꯥꯡꯁꯤ ꯌꯦꯡꯃꯤꯟꯅꯁꯤ꯫ ꯁꯣ ꯄ꯭ꯂꯤꯖ, ꯄ꯭ꯂꯤꯖ, ꯄ꯭ꯂꯤꯖ ꯃꯌꯥꯝꯅ ꯚꯣꯠ ꯇꯧꯕꯤꯌꯨ꯫ ꯑꯗꯨꯒ ꯗ꯭ꯔꯃꯥ ꯇꯧꯔꯤꯕꯁꯤꯡꯁꯨ ꯍꯤꯡꯍꯟꯁꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯑꯩ ꯀꯛꯆꯤꯡ ꯅꯤꯡꯊꯧ ꯂꯩꯀꯥꯏꯗꯒꯤ ꯏꯕꯦꯝꯆꯥ꯫ ꯍꯥꯏꯕꯤꯌꯨ꯫ ꯀꯩꯅꯣ, ꯑꯩ ꯀꯩꯅꯣꯗ ꯀꯩꯅꯣꯝꯇ ꯍꯥꯏꯖꯒꯦ ꯇꯧꯕ꯫ ꯀꯩꯅꯣꯒꯤ, ꯑꯩꯈꯣꯏ, ꯍꯥꯏꯗꯤ, ꯑꯩ ꯅꯍꯥꯟꯗꯤ ꯑꯁꯦꯡꯕ ꯌꯨꯝꯗꯣ ꯇꯥꯕꯗ ꯈꯨꯗꯣꯡ ꯆꯥꯍꯧꯗꯗꯅ ꯇꯥꯍꯧꯗ꯭ꯔꯦꯕꯀꯣ꯫ ꯑꯗꯒꯤ ꯀꯩꯅꯣ, ꯅꯣꯡꯉꯥꯜꯂꯦꯗꯨꯁꯨ ꯇꯥꯍꯧꯗ꯭ꯔꯕ꯫ ꯑꯗꯣ ꯍꯧꯖꯤꯛꯇꯤꯅꯦ, ꯌꯨꯇꯨꯕꯇ ꯑꯩ ꯁꯨꯝ ꯌꯦꯡꯉꯨꯀꯥꯟꯗꯗꯤ ꯌꯥꯝ ꯐꯖꯕ, ꯌꯥꯝ ꯅꯨꯡꯉꯥꯏꯕ ꯂꯤꯂꯥ ꯑꯣꯏꯔꯝꯃꯦꯕ꯫ ꯌꯥꯝꯅ ꯂꯧꯁꯤꯟꯕ ꯌꯥꯕ, ꯌꯥꯝ ꯀꯥꯟꯅꯕ ꯍꯥꯏꯇꯥꯔꯦ꯫ ꯑꯗꯩ ꯑꯩꯁꯦ ꯍꯟꯖꯤꯟ ꯍꯟꯖꯤꯟ ꯌꯦꯡꯉ ꯂꯩꯔꯕ꯫ ꯑꯗꯩ ꯏꯟꯁꯄꯦꯛꯇꯔ ꯇꯌꯥꯏꯒ ꯑꯍꯨꯝꯁꯦ ꯍꯟꯖꯤꯟ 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 ꯇꯥꯔꯕ ꯌꯨꯇꯨꯕꯁꯤꯗ꯫ ꯌꯥꯝ ꯅꯨꯡꯉꯥꯏ, ꯌꯥꯝ ꯅꯨꯡꯉꯥꯏ꯫ ꯍꯥꯏꯕꯤꯌꯨ, ꯍꯥꯏꯕꯤꯌꯨ꯫ ꯑꯗꯩ ꯌꯥꯝꯗꯤ ꯅꯨꯡꯉꯥꯏꯕ꯫ ꯑꯗꯨꯗ ꯁꯨꯝ ꯀꯃꯦꯟ ꯄꯤꯕꯗꯤ ꯏꯕꯗꯤ ꯍꯩꯖꯗꯦꯕ꯫ ꯀꯃꯦꯟ ꯇꯧꯕ, ꯀꯃꯦꯟꯗ ꯏꯔꯒ ꯊꯥꯕꯗꯨꯗꯤ ꯍꯩꯖꯗꯕ꯫ ꯑꯗꯨꯅ ꯁꯨꯝ ꯏꯆꯥꯗ ꯉꯥꯏꯍꯥꯛ ꯂꯩꯇꯅ ꯍꯥꯏꯗꯧꯁꯨ ꯅꯨꯡꯉꯥꯏꯖꯗꯕꯩ ꯁꯨꯝ ꯍꯥꯏꯗ꯭ꯔꯕ꯫ ꯀꯩꯁꯨ ꯀꯥꯏꯗꯦ, ꯀꯩꯁꯨ ꯀꯥꯏꯗꯦ, ꯑꯗꯨ ꯇꯥꯕꯤꯌꯨ꯫ ꯌꯥꯝ ꯅꯨꯡꯉꯥꯏꯔꯗꯤ ꯐꯣꯡꯗꯣꯛꯅꯤꯡꯕ, ꯑꯗꯣ ꯐꯣꯟꯗꯤ ꯁꯨꯛꯐꯪ ꯐꯪꯗꯕ꯫ ꯑꯗꯣ ꯁꯤ ꯃꯔꯛꯁꯤꯗ ꯑꯩ ꯀꯩꯅꯣꯝꯇꯁꯨ ꯍꯥꯏꯖꯍꯧꯒꯦꯕꯀꯣ꯫ ꯀꯩꯅꯣꯒꯤ, ꯑꯩꯅꯅꯦ ꯏꯁꯩꯁꯤ ꯈꯟꯕ ꯃꯇꯝꯗꯅꯦ ꯁꯨꯛꯐꯪ ꯐꯪꯗꯕ꯫ ꯑꯗꯨ ꯐꯤꯂꯝ ꯏꯁꯩ ꯈꯟꯗꯕ ꯃꯇꯝꯗꯅꯦ, ꯀꯩꯅꯣ, ꯑꯩꯈꯣꯏ ꯆꯪꯈꯤ ꯆꯪꯈꯤ, ꯀꯩꯅꯣ, ꯑꯣꯂꯦꯟꯅ ꯑꯦꯛ ꯇꯧꯕ꯫ ꯑꯗꯣ ꯑꯩꯒꯗꯤ ꯃꯔꯤ ꯂꯩꯅꯗ꯭ꯔꯦ꯫ ꯑꯗꯨꯃ ꯏꯁꯩꯒꯤꯗꯨꯃ ꯑꯩꯈꯣꯏ ꯁꯦꯛꯁꯟꯗꯣ ꯇꯣꯡꯉꯥꯜꯂꯦ꯫ ꯏꯁꯩꯁꯤꯃ ꯑꯩ ꯁꯨꯡꯌꯥꯎ ꯌꯥꯎꯖꯗ꯭ꯔꯦ꯫ ꯑꯩꯒꯤ ꯅꯝꯕꯔꯁꯤ ꯏꯁꯩ ꯈꯜꯂꯕ ꯑꯃ ꯁꯨꯡꯂꯥꯛ ꯂꯥꯛꯑꯔꯣꯏ꯫ ꯑꯣꯟꯂꯤ ꯑꯩꯗꯤ ꯃꯌꯥꯝꯒꯤ ꯋꯥꯀꯠ, ꯃꯌꯥꯝꯒꯤ, ꯀꯔꯤ ꯍꯥꯏꯇꯥꯔꯦ, ꯂꯩꯀꯥꯏꯒꯤ ꯅꯨꯡꯉꯥꯏꯕ ꯌꯥꯏꯐꯕ ꯀꯣ, ꯑꯗꯨꯒꯤ ꯄꯥꯎ ꯇꯝꯖꯕ, ꯑꯗꯨꯒ ꯑꯇꯩ ꯑꯇꯩ ꯊꯧꯔꯝꯁꯤ ꯌꯦꯡꯁꯤꯟꯖꯕꯗꯅꯤ꯫ ꯑꯇꯩ ꯁ꯭ꯇꯥꯐ ꯍꯥꯏꯇꯥꯔꯦꯀꯣ, ꯁ꯭ꯇꯥꯐꯁꯤꯡꯁꯤꯅ ꯏꯁꯩ ꯂꯣꯏ ꯅꯨꯡꯉꯥꯏ ꯊꯥꯏ꯫ ꯀꯅꯥꯒꯤ ꯏꯁꯩ ꯊꯥꯔꯤ, ꯀꯅꯥ ꯀꯩꯗꯧꯔꯤ, ꯑꯩ ꯀꯔꯤꯝ ꯈꯪꯖꯗꯦ꯫ ꯑꯗꯨꯅ ꯃꯗꯨꯃ ꯃꯣꯏ ꯑꯉꯥꯡꯁꯤꯡꯗ ꯂꯣꯏꯅ ꯇꯧꯖꯔꯦ꯫ ꯑꯗꯨꯒꯤ ꯊꯧꯔꯝꯗ ꯐꯪꯗꯕꯗꯣ SMSꯀꯤ ꯌꯥꯎꯕꯅꯤ꯫ ꯑꯗꯨꯒ ꯍꯧꯖꯤꯛꯇꯤ ꯀꯔꯤ ꯇꯧꯔꯒꯦꯕꯨ, ꯑꯩꯈꯣꯏ ꯌꯨꯇ꯭ꯌꯨꯕꯇ ꯈꯟꯕꯁꯨ ꯌꯥꯎꯔꯕꯅꯤ꯫ ꯌꯨꯇ꯭ꯌꯨꯕꯇ ꯇꯥꯕ ꯅꯨꯃꯤꯠꯇꯨ ꯍꯦꯛ ꯆꯪꯉꯒ ꯑꯗꯣꯝꯒꯤ ꯑꯄꯥꯝꯕ ꯏꯁꯩꯗꯨ ꯈꯟꯕꯤꯌꯨ꯫ ꯏꯍꯥꯟ ꯍꯥꯟꯅ ꯈꯟꯈꯤꯕ ꯃꯈꯣꯏ 10ꯗꯨꯅ ꯑꯗꯨꯝ ꯉꯁꯤꯒꯤ ꯈꯟꯈ꯭ꯔꯗꯧꯅꯤ꯫ ꯃꯃꯥꯡꯒꯤ ꯑꯃꯨꯛ ꯆꯌꯣꯜꯗ ꯈꯟꯈꯤꯕ ꯃꯤꯁꯤꯡꯗꯨꯗꯤ ꯑꯃꯨꯛ ꯈꯜꯍꯜꯂꯔꯣꯏ꯫ SMSꯇꯁꯨ ꯈꯟꯕꯤꯌꯨ, ꯅꯝꯕꯔ ꯇꯣꯉꯥꯜꯂꯤ, 7630944377ꯗ ꯈꯟꯕꯤꯌꯨ꯫ ꯑꯗꯨꯒ ꯑꯁꯦꯡꯕ ꯌꯨꯝ ꯇꯥꯕꯤꯕꯒꯤ thank you. ꯑꯗꯨꯒ ꯁꯤ ꯈꯛꯇ ꯅꯠꯇꯅ ꯗꯥꯏꯃꯟꯅ ꯄꯨꯊꯣꯛꯆꯈꯤꯕ ꯄ꯭ꯂꯦ ꯃꯌꯥꯝ, ꯈꯝꯕ ꯊꯣꯏꯕꯤ, ꯑꯇꯩ ꯑꯇꯩ ꯂꯩꯕ ꯔꯣꯃꯥꯟꯇꯤꯛ ꯑꯣꯏꯔꯕ, ꯏꯃꯨꯡ ꯃꯅꯨꯡꯒꯤ ꯑꯣꯏꯔꯕ ꯀꯌꯥꯁꯦ ꯇꯥꯃꯤꯟꯅꯔꯀꯥꯟꯗ ꯃꯌꯥꯝꯅ ꯑꯐꯕ ꯕꯦꯁ ꯑꯦꯛꯇꯔ, ꯕꯦꯁ ꯑꯦꯛꯇ꯭ꯔꯦꯁ ꯈꯟꯕꯤꯌꯨ, ꯄ꯭ꯔꯥꯏꯖ ꯄꯤꯁꯤ, ꯗ꯭ꯔꯃꯥꯁꯤ ꯅꯨꯡꯉꯥꯏꯅ ꯅꯨꯃꯤꯗꯥꯡꯗ ꯃꯔꯣꯜꯁꯤ ꯑꯗꯨꯝ ꯇꯥꯃꯤꯟꯅꯁꯤ ꯍꯥꯏꯔꯒ ꯇꯦꯟꯁꯤꯟꯖꯒꯦ꯫ ꯊꯥꯒꯠꯆꯔꯤ, ꯁꯔꯨꯛ ꯌꯥꯕꯤꯔꯛꯎ ꯃꯔꯛ ꯃꯔꯛꯇ꯫ ꯑꯗꯨꯒ ꯑꯩꯅ ꯍꯧꯖꯤꯛ ꯍꯥꯏꯈꯤꯕꯗꯨ ꯑꯩꯈꯣꯏꯒꯤ ꯀꯩꯅꯣꯒꯤꯗ, AAYꯒꯤꯗꯣ ꯆꯦꯡ ꯀꯤꯂꯣ 35ꯅꯤ, ꯑꯩꯅ 30 ꯍꯥꯏꯈ꯭ꯔ ꯃꯥꯜꯂꯦ, 35ꯅꯤ꯫ ꯑꯗꯣ 35 ꯐꯪꯕꯗꯤ ꯌꯥꯎ ꯌꯥꯎꯗ ꯃꯥꯜꯂꯦ꯫ ꯑꯗꯨ ꯈꯪꯗꯦ꯫ ꯑꯗꯨꯝ ꯃꯌꯥꯝ ꯊꯣꯛꯄ ꯇꯧꯕꯤꯔꯣ꯫ ꯃꯁꯤ ꯑꯆꯨꯝꯕ ꯍꯥꯏꯖꯕꯅꯤꯀꯣ, ꯑꯩꯗꯤ ꯈꯪꯗꯦ꯫ ꯑꯗꯣꯝ ꯑꯗꯣꯝꯒꯤ ꯀꯦꯟꯗ꯭ꯔꯗ ꯌꯦꯟꯒꯦꯔꯥ ꯌꯦꯜꯂꯣꯏꯔꯥ, ꯑꯩꯅ ꯍꯥꯏꯔꯨꯔꯒ ꯅꯤꯡꯗꯣꯟ ꯄꯣꯝꯕꯤꯔꯤꯗꯨ ꯀꯔꯤꯒꯤꯅꯣ ꯑꯩ ꯈꯪꯗꯦ꯫ ꯑꯩꯗꯤ ꯑꯆꯨꯝꯕꯗꯨ ꯈꯛꯇ ꯍꯥꯏꯖꯕꯅꯤ꯫ ꯑꯗꯨꯅ ꯐꯪꯕ ꯑꯃꯁꯨꯡ ꯐꯪꯗꯕ ꯑꯗꯣꯝ ꯑꯗꯣꯝꯒꯤꯗ ꯂꯩꯔꯦ꯫ ꯁꯣ, ꯑꯩꯗꯤ ꯑꯆꯨꯝꯕ ꯅꯤꯌꯣꯝꯗꯣ ꯍꯥꯏꯖꯕꯅꯤ꯫ ꯑꯩꯉꯣꯟꯗ ꯉꯔꯥꯡ ꯚꯤꯗꯤꯑꯣ ꯌꯥꯝ ꯊꯥꯖꯜꯂꯛꯑꯦꯕ, "ꯁꯤ ꯁꯨꯃꯥꯏꯅ ꯇꯧꯔꯦ, ꯁꯤ ꯇꯧꯁꯤ, ꯁꯤꯗ ꯍꯥꯏꯁꯤ, ꯁꯤ ꯌꯦꯡꯉꯣ, ꯀꯤꯂꯣ 4 ꯄꯤꯗꯧꯅꯤ, ꯑꯗꯨ ꯄꯤꯗꯧꯅꯤꯅ" ꯊꯥꯖꯜꯂꯛꯑꯦꯕꯀꯣ꯫ ꯑꯩꯉꯣꯟꯗ ꯚꯤꯗꯤꯑꯣꯁꯦ ꯅꯨꯃꯤꯗꯥꯡꯗ ꯊꯥꯖꯜꯂꯛꯄ ꯃꯌꯥꯝꯁꯦ ꯑꯁ ꯅꯣꯛꯅꯤꯡꯖꯥꯠꯅꯤ꯫ ꯑꯩꯅ ꯑꯃꯨꯛꯅꯦ, ꯅꯔꯦꯟꯗ꯭ꯔ ꯃꯣꯗꯤꯖꯤꯅ ꯍꯥꯏꯕꯗꯣ ꯑꯗꯨ ꯑꯃꯨꯛ ꯑꯩ ꯂꯣꯏ ꯊꯥꯖꯟꯕꯅꯦ꯫ ꯑꯩꯅ ꯑꯃꯨꯛ, "ꯌꯦꯡꯉꯣ ꯁꯤꯗꯩꯗ ꯀꯅꯥꯅ ꯍꯥꯏꯕ ꯂꯧꯗꯣꯏꯅꯣ? ꯅꯔꯦꯟꯗ꯭ꯔ ꯃꯣꯗꯤꯅ ꯍꯥꯏꯕ ꯂꯧꯗꯣꯏꯔꯥ, ꯀꯅꯥ ꯍꯥꯏꯕ ꯂꯧꯗꯣꯏꯅꯣ? ꯁꯦ ꯍꯋꯥꯏ ꯀꯤꯂꯣ ꯑꯃꯁꯨ ꯌꯥꯎꯕꯅꯦ, ꯀꯗꯥꯏꯗ ꯍꯋꯥꯏ ꯀꯤꯂꯣ ꯐꯪꯒꯦ ꯍꯧꯖꯤꯛ?" ꯑꯗ ꯉꯥꯡꯉꯤꯗꯨꯗ ꯑꯅꯥꯖ ꯍꯥꯏꯁꯤꯅ ꯀꯔꯤꯅꯣ? ꯔꯥꯁꯟ, ꯒꯦꯍꯨ ꯍꯥꯏꯗꯨꯅ ꯀꯩꯅꯣ? ꯆꯥꯋꯜ ꯍꯥꯏꯁꯤꯅ ꯀꯩꯅꯣ? ꯑꯅꯥꯖ ꯃꯗꯨ ꯐꯪꯅꯕꯗ ꯌꯥꯎꯕꯗ ꯗꯥꯜ ꯍꯥꯏꯗꯨ ꯀꯔꯤꯅꯣ? ꯍꯋꯥꯏ ꯀꯤꯂꯣ 1꯫ ꯇꯣꯛꯁꯤ ꯁꯤ ꯋꯥꯁꯦ꯫ ꯑꯗꯨꯅ ꯇꯦꯟꯁꯤꯟꯖꯒꯦ꯫ ꯁꯣꯝ ꯑꯗꯣꯝ ꯃꯌꯥꯝ ꯊꯣꯛꯄ ꯊꯣꯛꯄ ꯇꯧꯕꯤꯌꯨ꯫ ꯑꯩꯈꯣꯏꯗꯤ ꯁꯨꯝ ꯑꯥꯗ ꯍꯥꯏꯕꯗꯨ ꯈꯛꯇꯪ ꯁꯨꯝ ꯍꯥꯏꯖꯕꯩ ꯋꯥꯅꯦꯕꯀꯣ꯫ ꯂꯥꯟꯅ ꯁꯨꯡꯂꯧ ꯂꯧꯕꯤꯅꯨ꯫ ꯀꯅꯥꯝꯇꯗ ꯑꯦꯇꯦꯛ ꯇꯧꯕ ꯂꯩꯖꯗꯦ, ꯇꯧꯁꯨ ꯇꯧꯖꯔꯣꯏ꯫ ꯑꯗꯨꯒ ꯃꯗꯨꯒꯤꯗꯃꯛ ꯂꯝꯕꯥ ꯄꯥꯅꯕꯁꯨ ꯂꯩꯖꯗꯦ꯫ ꯑꯣꯟꯂꯤ ꯑꯩꯈꯣꯏꯒꯤ ꯏꯊꯧꯗꯤ ꯃꯌꯥꯝꯕꯨ ꯑꯦꯟꯇꯔꯇꯦꯟꯃꯦꯟ ꯇꯧꯕ, ꯃꯌꯥꯝꯕꯨ ꯅꯨꯡꯉꯥꯏꯍꯟꯕ, ꯀꯞꯍꯟꯕ, ꯅꯣꯛꯍꯟꯕ, ꯂꯣꯏꯅꯅ ꯑꯩꯈꯣꯏꯅ ꯇꯧꯖꯔꯤꯁꯤꯗꯤ ꯑꯋꯥ ꯑꯅꯥ ꯇꯥꯔꯕꯁꯤꯡꯗꯣ ꯃꯗꯩꯗꯨꯗꯅꯦ ꯆꯪꯁꯤꯜꯂꯒ ꯃꯇꯦꯡ ꯄꯥꯡꯕ꯫ ꯁꯤꯒꯤ ꯈꯨꯅꯨꯡꯉꯥꯏꯁꯤꯗꯤ ꯂꯩꯇ꯭ꯔꯦ꯫ ꯃꯤꯒꯤ ꯑꯋꯥ ꯑꯅꯥ ꯃꯇꯦꯡ ꯄꯥꯡꯕꯒꯤ ꯈꯨꯅꯨꯡꯉꯥꯏꯁꯤꯗꯤꯀꯣ, ꯑꯆꯧꯕ ꯂꯨꯄꯥ ꯀ꯭ꯔꯣꯔ 1ꯒꯤ ꯕꯦꯒꯇꯣ, ꯄꯩꯁꯥ ꯄꯤꯛ ꯊꯟꯅ ꯌꯥꯎꯕꯗꯣ, ꯑꯗꯨ ꯈꯨꯟꯕꯒ ꯆꯞ ꯃꯥꯟꯅꯩ꯫ ꯑꯩꯅ ꯄꯤꯖꯈꯤꯕ ꯂꯨꯄꯥ 3000ꯗꯨꯅ ꯆꯦꯡ ꯋꯥꯜꯂꯒ ꯊꯥ 2 ꯆꯥꯗꯣꯏꯅꯤ ꯈꯜꯂꯨꯕꯗ ꯅꯨꯡꯉꯥꯏꯕ ꯐꯥꯎꯏ꯫ ꯁꯤꯒꯤ ꯈꯨꯅꯨꯡꯉꯥꯏꯁꯦ ꯌꯥꯝꯅ ꯐꯪꯉꯣꯏ꯫ ꯑꯗꯨꯅ ꯃꯌꯥꯝꯅꯅꯦ, ꯑꯩꯈꯣꯏꯁꯤꯗ ꯃꯇꯦꯡ ꯄꯥꯡꯅꯤꯡꯕ, ꯄꯥꯡꯅꯤꯡꯗꯕ, ꯉꯝꯕ ꯉꯝꯗꯕ ꯂꯩꯔꯒꯁꯨꯅꯦ, ꯑꯗꯣꯝꯅꯅꯦ ꯆꯦꯡ ꯃꯦꯔꯨ ꯑꯝꯇꯪ ꯇꯧꯔꯒ ꯑꯗꯣꯝꯒꯤ ꯈ꯭ꯋꯥꯏꯗꯒꯤ ꯂꯥꯏꯔꯕ ꯏꯃꯨꯡꯗꯨꯗꯅꯦ ꯆꯦꯡ ꯃꯦꯔꯨ ꯑꯝꯇꯁꯨ ꯄꯤꯕꯤꯌꯣꯕ꯫ ꯑꯗꯨꯒꯤ ꯅꯨꯡꯉꯥꯏꯕꯗꯣ ꯀꯌꯥꯝ ꯊꯤꯅ, ꯁ꯭ꯋꯥꯏꯗ ꯀꯌꯥꯝ ꯊꯤꯅ ꯅꯨꯡꯉꯥꯏꯒꯦ ꯌꯦꯡꯕꯤꯌꯨ꯫ ꯁꯣ, ꯇꯦꯟꯁꯤꯟꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ꯫ ꯎꯃꯨꯇꯣꯡ ꯐꯤꯔꯧꯗꯒꯤ ꯆꯥꯎꯕ꯫ ꯔꯦꯗꯤꯑꯣꯗꯒꯤ ꯈꯤꯇꯪ ꯆꯠꯊꯣꯛꯄꯤꯔꯣ꯫ ꯍꯣꯏ꯫ ꯅꯠꯇ꯭ꯔꯒ ꯔꯦꯗꯤꯑꯣꯗꯣ ꯀꯅꯥꯅꯣꯝꯅ ꯈꯤꯇꯪ ꯂꯩꯊꯕꯤꯔꯣ, ꯑꯗꯨꯒ ꯑꯗꯣꯝꯒꯤ ꯋꯥꯀꯠ ꯍꯥꯏꯕꯤꯌꯨ꯫ ꯀꯔꯤ ꯍꯥꯏꯕꯤꯅꯤꯡꯉꯤ? ꯍꯥꯏꯕꯤꯌꯨ꯫ ꯀꯩꯅꯣ, ꯑꯩꯈꯣꯏꯒꯤ ꯆꯦꯡꯒꯤ ꯀꯥꯔꯠꯇꯣ꯫ ꯆꯦꯡꯒꯤ ꯋꯥꯁꯤ ꯇꯣꯛꯑꯁꯤ, ꯆꯦꯡꯒꯤ ꯀꯥꯔꯠꯇꯣ ꯍꯥꯏꯔꯦ꯫ ꯆꯦꯡꯒꯤ ꯍꯥꯏꯔꯣꯏꯗ, ꯀꯥꯔꯠꯀꯤ ꯍꯥꯏꯒꯦ ꯇꯧꯅꯤ꯫ ꯍꯣꯏ, ꯀꯥꯔꯠꯇꯣ ꯀꯩꯗꯧꯔꯒꯦ? ꯑꯩꯈꯣꯏꯗꯤ ꯀꯥꯔꯠꯇꯣ ꯄꯥꯏꯖꯗꯕ ꯍꯥꯏꯇꯥꯔꯦ꯫ ꯀꯥꯔꯠ ꯄꯥꯏꯗ꯭ꯔꯤꯗꯨ ꯀꯔꯤꯒꯤꯅꯣ? ꯀꯃꯤꯁꯅꯔꯗꯤ ꯁꯥꯕꯤꯔꯕ, ꯑꯗꯨꯒ ꯑꯩꯈꯣꯏꯒꯤ, ꯀꯔꯤ ꯍꯥꯏꯇꯥꯔꯦ, MLA ꯋꯥꯀꯔꯗ ꯄꯤꯈ꯭ꯔꯦ, ꯂꯧꯁꯜꯂꯣꯅ ꯍꯥꯏꯔꯦ꯫ ꯑꯩꯅ ꯍꯪꯉꯨꯔꯦ, ꯃꯣꯏꯗ ꯂꯤꯁ ꯆꯟꯗꯦ, ꯂꯩꯇꯦ, ꯌꯥꯎꯗꯦꯅ ꯍꯥꯏꯕꯤꯔꯛꯄ ꯍꯥꯏꯇꯥꯔꯦ꯫ ꯑꯗꯣ ꯏꯃꯥꯒꯤ ꯃꯅꯥꯛꯇ ꯂꯩꯔꯤꯕ ꯃꯤꯑꯣꯏ ꯑꯃꯅ ꯂꯩꯔꯗꯤ ꯔꯦꯗꯤꯑꯣꯗꯣ ꯈꯔ ꯂꯩꯊꯕꯤꯔꯗꯤ ꯏꯃꯥꯒꯤ ꯈꯣꯟꯖꯦꯜꯁꯤ ꯌꯥꯝ ꯐꯖꯅ ꯇꯥꯗꯧꯅꯤ꯫ ꯑꯣ꯫ ꯑꯗꯨ ꯇꯥꯐꯝ ꯈꯪꯗ꯭ꯔꯦ꯫ ꯀꯔꯤꯅꯣ, ꯑꯩꯈꯣꯏꯒꯤ ꯎꯔꯤꯔꯩ ꯃꯥꯙꯕꯤꯒꯤꯗꯣ ꯑꯩ ꯅꯍꯥꯟ ꯍꯥꯏꯕꯗꯣ ꯑꯗꯨ ꯆꯞ ꯃꯥꯟꯅꯔꯦꯕ꯫ ꯈꯣꯟꯖꯦꯜꯗꯣ ꯏꯀꯣ ꯆꯠꯂꯦ꯫ ꯑꯗꯣ ꯁꯨꯃꯥꯏꯅ ꯇꯧꯕꯤꯔꯣ, ꯏꯃꯥ, ꯍꯧꯖꯤꯛꯁꯤ ꯏꯃꯥꯁꯤ ꯏꯃꯨꯡꯗ ꯃꯤ ꯀꯌꯥ ꯂꯩꯒꯦ? ꯑꯩꯈꯣꯏ ꯃꯔꯤ ꯂꯩ꯫ ꯃꯣꯏ ꯑꯗꯨ ꯃꯔꯤꯁꯦ ꯑꯝꯇ ꯐꯪꯗ꯭ꯔꯕ꯭ꯔꯣ? ꯐꯪꯗꯦ꯫ ꯑꯣꯟꯊꯣꯛꯄꯅꯤꯗ꯫ ꯀꯔꯤ ꯂꯝꯅꯦꯕ? ꯃꯨꯇꯨꯝ ꯐꯤꯕꯧ꯫ ꯃꯨꯇꯨꯝ ꯐꯤꯕꯧꯗ? MLAꯁꯤ ꯀꯅꯥꯅꯣ? MLAꯁꯤ ꯂꯨꯈꯣꯏꯅꯤ꯫ ꯑꯣ, ꯑꯩꯈꯣꯏ ꯁꯥꯔ ꯂꯨꯈꯣꯏꯅꯦꯕ꯫ ꯑꯣꯍꯣ꯫ ꯍꯣꯏ꯫ ꯑꯗꯨꯗꯤ ꯍꯧꯖꯤꯛ ꯐꯥꯎꯁꯤ ꯆꯦꯡ ꯐꯪꯉꯛꯇ꯭ꯔꯤꯁꯤ ꯆꯍꯤ ꯀꯌꯥ ꯁꯨꯔꯒꯦ? ꯆꯦꯡ ꯐꯪꯗꯕꯁꯤ ꯀꯩꯅꯣꯒꯤꯗꯕꯨ, ꯑꯩꯈꯣꯏꯒꯤ ꯀꯣꯚꯤꯗꯀꯤ ꯍꯥꯀꯨꯝꯒꯤ ꯂꯦꯡꯅ ꯌꯦꯟꯈꯤꯕꯗꯣ, ꯑꯗꯨꯕꯨꯗꯤ ꯑꯗꯨꯝ ꯂꯣꯏ ꯄꯤꯌꯦꯕ꯫ ꯑꯗꯣ ꯍꯟꯗꯛꯀꯤꯗꯤ ꯀꯨꯝꯁꯤꯒꯤꯁꯨ ꯍꯥꯀꯨꯝꯒꯤꯗꯤ ꯇꯣꯛꯑꯁꯦ ꯏꯃꯥ, ꯍꯟꯗꯛꯀꯤꯗꯤ ꯄꯤꯕ꯭ꯔꯣ? ꯍꯟꯗꯛꯀꯤꯗꯣ ꯑꯍꯥꯟꯕꯒꯤ ꯂꯦꯝꯅ ꯇꯧꯕꯒꯤ ꯆꯦꯡꯗꯣ, ꯑꯧ꯫ ꯑꯗꯨ ꯃꯣꯏꯅ ꯀꯥꯔꯠ ꯄꯥꯏꯕ ꯈꯛꯇꯅꯦꯅ ꯍꯥꯏꯕꯅꯤ, ꯑꯗꯨ ꯀꯥꯔꯠ ꯄꯥꯏꯗꯕꯁꯨ ꯄꯤꯅꯦꯅ ꯑꯍꯨꯝ ꯑꯍꯨꯝ ꯄꯤꯌꯦ꯫ ꯀꯥꯔꯠ ꯄꯥꯏꯗꯕꯗꯣ꯫ ꯑꯣ, ꯑꯗꯨꯗꯗꯤ ꯑꯗ ꯑꯩꯒꯤꯗꯤ ꯌꯨꯝ ꯌꯧꯔꯒ ꯑꯣꯟꯕꯗ ꯀꯤꯂꯣ ꯐꯥꯗꯦꯅ ꯑꯩꯗꯤ ꯑꯗꯨꯝ ꯍꯟꯗꯣꯛꯆꯔꯨꯔꯦ, ꯑꯩ ꯂꯧꯖꯗ꯭ꯔꯦ꯫ ꯀꯤꯂꯣ ꯀꯌꯥ ꯐꯪꯉꯒꯦ? ꯀꯤꯂꯣ 12 ꯐꯪꯗꯧꯗ 10ꯒ ꯈꯨꯌꯥꯃꯨꯛ ꯊꯣꯛꯑꯦ꯫ ꯑꯗꯣ ꯑꯗꯨꯝ ꯍꯟꯇꯣꯛꯎꯔꯦ, ꯑꯩ ꯂꯧꯗ꯭ꯔꯦ ꯆꯦꯡꯗꯣ꯫ ꯑꯗꯨ ꯏꯃꯥ, ꯁꯨꯃꯥꯏꯅ ꯇꯧꯕꯤꯔꯣ, ꯑꯗꯣꯝꯒꯤ ꯚꯣꯠꯇꯤ ꯊꯥꯗꯕ ꯌꯥꯕ ꯅꯠꯇ꯭ꯔꯣ ꯃꯐꯝꯗꯨꯗ? ꯚꯣꯠ ꯊꯥꯗꯕꯗꯤ ꯌꯥꯎꯕ ꯅꯠꯇ꯭ꯔꯣ? ꯌꯥꯎꯋꯦ, ꯌꯥꯎꯋꯦ꯫ ꯑꯣ, ꯚꯣꯠ ꯊꯥꯗꯕ ꯌꯥꯎꯔꯗꯤ ꯏꯃꯥ ꯁꯨꯃꯥꯏꯅ ꯇꯧꯕꯤꯔꯣ, ꯑꯗꯣꯝꯒꯤꯗꯣ, ꯃꯗꯨꯒꯤ ꯆꯜꯂꯤꯕꯗꯨ ꯄꯨꯔꯒ, ꯍꯧꯖꯤꯛ ꯍꯧꯖꯤꯛ ꯅꯠꯇ꯭ꯔꯁꯨ ꯍꯧꯖꯤꯛꯄꯨꯗꯤ ꯈꯔ ꯂꯥꯏꯅꯥꯁꯤꯅ ꯍꯥꯏꯇꯥꯔꯦ, ꯑꯗꯣ ꯃꯁꯤ ꯑꯩꯈꯣꯏꯒꯤ DSOꯗ ꯆꯠꯄꯤꯔꯒ, ꯑꯗ DCꯗ ꯆꯠꯂꯒꯅꯦ, ꯃꯤꯡꯗꯨ ꯆꯟꯕꯤꯕ ꯑꯃ ꯆꯪꯉꯦꯕ, ꯑꯈꯪꯕ ꯑꯃ ꯇꯧꯔꯒ ꯆꯟꯕꯤꯔꯣ꯫ ꯃꯤꯡꯗꯨ ꯆꯜꯂꯒꯅꯦ, ꯑꯗꯨ ꯀꯔꯤꯒꯤꯅꯣ ꯍꯥꯏꯕꯗꯣ, ꯑꯗꯣ ꯑꯩꯒꯤꯗꯤ ꯆꯍꯤ ꯑꯁꯨꯛ ꯁꯨꯔꯦ, ꯆꯍꯤ 4 ꯁꯨꯔꯦ, 3 ꯁꯨꯔꯦ, ꯍꯧꯖꯤꯛꯐꯥꯎ ꯐꯪꯗ꯭ꯔꯤꯁꯤꯕꯨ ꯀꯔꯤꯒꯤꯅꯣ ꯍꯥꯏꯗꯅꯅꯦ, DC ꯑꯣꯏꯕꯤꯔꯤꯕ ꯏꯀꯥꯏ ꯈꯨꯝꯅꯖꯔꯕꯗꯨ ꯃꯅꯥꯛꯇ DC ꯎꯅꯖꯒꯦ ꯍꯥꯏꯕꯤꯌꯨ, ꯑꯗꯨꯝ ꯎꯅꯕ ꯌꯥꯅꯤ꯫ ꯑꯗꯨꯒꯅꯦ, ꯎꯅꯕ ꯌꯥꯔꯣꯏ ꯍꯥꯏꯔꯁꯨ ꯑꯩ ꯑꯃꯨꯛ ꯎꯅꯒꯦꯅ ꯆꯠꯂꯨ, ꯅꯨꯡꯇꯤꯒꯤ ꯆꯠꯄꯤꯌꯨ, ꯑꯅꯤꯔꯛ ꯑꯍꯨꯝꯂꯛ ꯁꯣꯏꯗꯅ ꯎꯅꯕꯒꯤ ꯃꯇꯝ ꯄꯤꯔꯛꯀꯅꯤ꯫ ꯑꯗꯨꯒꯅꯦ, ꯑꯁꯨꯃꯥꯏꯅ ꯇꯧꯔꯦ ꯁꯥꯔ, ꯃꯦꯗꯥꯝ, ꯑꯩꯒꯤꯁꯦ ꯁꯨꯃꯥꯏꯅ ꯆꯟꯕꯅꯤ, ꯍꯧꯖꯤꯛꯐꯥꯎꯁꯤ ꯆꯟꯕꯤꯗ꯭ꯔꯦ, ꯃꯁꯤ ꯆꯟꯕꯤꯌꯨ ꯍꯥꯏꯗꯅꯅꯦ, ꯊꯣꯡꯖꯤꯟꯗꯨꯗ ꯂꯦꯞꯄꯒ ꯍꯦꯛꯇ ꯑꯝꯇ ꯍꯥꯏꯕꯤꯌꯨ꯫ ꯁꯣꯏꯗꯅ DCꯅꯅꯦ, "ꯑꯦ, ꯁꯤ ꯇꯧꯒꯣ, ꯁꯤ ꯇꯧꯒꯣ, ꯑꯗꯨ ꯇꯧꯒꯣꯅ" ꯇꯧꯔꯛꯑꯗꯧꯅꯤ꯫ ꯆꯟꯁꯟꯕꯤꯌꯨ, ꯑꯩꯒꯤ ꯔꯥꯏꯠꯅꯤ, ꯑꯩꯒꯤ ꯐꯪꯐꯝ ꯊꯣꯛꯄꯅꯤ, ꯑꯩ ꯀꯥꯔꯗ ꯄꯥꯏꯕꯤꯌꯨ꯫ ꯀꯥꯔꯗ ꯄꯥꯏꯗ꯭ꯔꯗꯤ ꯏꯃꯥ ꯌꯥꯔꯣꯏ, ꯀꯥꯔꯗ ꯄꯥꯏꯗ꯭ꯔꯗꯤ ꯃꯤꯅꯤ ꯌꯥꯝ ꯆꯨꯝꯃꯤꯀꯣ ꯏꯃꯥ꯫ ꯑꯗꯨꯅ ꯀꯥꯔꯗ ꯄꯥꯏꯕꯤꯌꯨ, ꯀꯥꯔꯗ ꯄꯥꯏꯗꯕ ꯌꯥꯗꯦ, ꯀꯥꯔꯗ ꯄꯥꯏꯒꯗꯕꯅꯤ꯫ ꯑꯗꯨꯒ ꯑꯩꯈꯣꯏꯒꯤ ꯂꯩꯕꯤꯔꯤꯕ ꯃꯇꯨꯡ ꯏꯟꯅ AAYꯅ ꯀꯔꯝꯅ ꯄꯥꯏꯒꯗꯕꯅꯣ, ꯑꯗꯒꯤ ꯀꯔꯤ ꯀꯔꯤ ꯃꯥꯒꯤ ꯇꯣꯉꯥꯟꯕ AYAꯅ ꯀꯔꯤꯅꯣ, ꯃꯁꯤꯒꯤ ꯇꯣꯉꯥꯟ ꯇꯣꯉꯥꯟꯕ ꯃꯌꯥꯝꯁꯤ ꯄ꯭ꯔꯖꯥ ꯃꯤꯌꯥꯝꯗꯤ ꯈꯪꯖꯗꯕꯅꯤ꯫ ꯌꯥꯝ ꯁꯦꯡꯅ ꯍꯥꯏꯔꯒꯗꯤ ꯃꯁꯤꯒꯤ ꯑꯦꯋꯥꯔꯅꯦꯁ ꯄ꯭ꯔꯣꯒ꯭ꯔꯥꯝ ꯑꯃ ꯑꯩꯈꯣꯏ ꯁꯨꯃꯥꯡ ꯂꯤꯂꯥꯗ ꯃꯌꯥꯝ ꯀꯣꯏꯁꯜꯂꯒ ꯌꯦꯡꯕꯗꯣ, ꯑꯗꯨꯃꯥꯏꯅ ꯇꯧꯗꯅ ꯃꯔꯤ ꯂꯩꯅꯕꯁꯤꯡꯁꯤꯅ ꯐꯖꯅ ꯇꯧꯔꯀꯥꯟꯗ ꯑꯦꯋꯥꯔꯅꯦꯁ ꯑꯃ ꯄꯤꯕ, ꯔꯦꯗꯤꯑꯣꯗ ꯑꯦꯗꯚꯔꯇꯥꯏꯁ ꯇꯧꯕꯒꯨꯝꯕ, ꯑꯗꯒꯤ ꯇꯦꯂꯤꯚꯤꯖꯟꯗ ꯑꯩꯈꯣꯏꯒꯤ ꯀꯦꯕꯜ ꯅꯦꯠꯋꯥꯛꯁꯤꯡꯗ ꯑꯣꯏꯔꯁꯨ, ꯀꯔꯤꯗ ꯑꯣꯏꯔꯁꯨ, ꯁꯣꯁꯤꯌꯦꯜ ꯃꯦꯗꯤꯌꯥꯗ ꯑꯣꯏꯔꯁꯨꯀꯣ, ꯑꯈꯪꯕꯁꯤꯡꯁꯤꯅ ꯐꯖꯅ AAY ꯍꯥꯏꯁꯤ ꯀꯔꯤꯅꯣ? ꯃꯁꯤꯒꯤ ꯆꯥꯛꯊꯨꯡꯅ ꯀꯔꯤ ꯐꯪꯒꯅꯤ? ꯃꯁꯤꯅ ꯀꯔꯤ ꯐꯪꯉꯣꯏ? ꯌꯨꯝꯗ ꯂꯩꯕꯤꯔꯤꯕ, ꯕꯤꯂꯣ ꯄꯣꯚꯔꯇꯤ ꯂꯥꯏꯟꯗ ꯂꯩꯕꯤꯔꯤꯕꯁꯤꯡꯁꯤꯅ ꯀꯔꯤ ꯀꯔꯤ ꯈꯨꯗꯣꯡꯆꯥꯕ ꯐꯪꯒꯅꯤ ꯍꯥꯏꯕꯅꯆꯤꯡꯕ ꯃꯁꯤ ꯃꯌꯥꯝꯁꯤꯒꯤ ꯑꯀꯨꯞꯄ ꯃꯔꯣꯟꯁꯦ ꯄ꯭ꯔꯖꯥ ꯃꯤꯌꯥꯝꯗ ꯑꯈꯪꯕ ꯑꯃꯅ ꯇꯥꯍꯟꯕ ꯑꯃ ꯆꯪꯉꯦꯕ꯫ ꯑꯈꯪꯕꯅ ꯈꯪꯕꯩ ꯋꯥꯅꯤ, ꯍꯧꯖꯤꯛ ꯈꯪꯗꯕꯅ ꯄꯤꯛ ꯊꯟꯅ ꯌꯥꯎꯋꯦꯕ ꯍꯧꯖꯤꯛꯁꯦ꯫ ꯑꯗꯨꯅ ꯏꯃꯥ ꯍꯣꯏꯅ ꯁꯨꯃꯥꯏꯅ ꯆꯥꯛ ꯐꯪꯗꯦ, ꯆꯦꯡ ꯐꯪꯗꯦ ꯍꯥꯏꯕꯁꯦ ꯌꯥꯝ ꯅꯨꯡꯉꯥꯏꯇꯦ ꯏꯃꯥ꯫ ꯑꯗꯨꯅ ꯀꯔꯤ ꯍꯥꯏꯇꯥꯔꯦ, ꯂꯝꯗꯝꯗꯨꯗ ꯃꯇꯤꯛ ꯆꯥꯕ ꯆꯥꯕ ꯃꯤ ꯂꯩꯔꯒ ꯏꯃꯥ ꯈꯣꯏꯒꯤ ꯏꯃꯨꯡꯗ ꯑꯗꯨꯒꯨꯝꯕꯒꯤ ꯈꯨꯗꯣꯡꯆꯥꯕ ꯐꯪꯗꯦꯒ ꯍꯥꯏꯕꯁꯤꯗꯤ ꯏꯀꯥꯏꯕ ꯐꯥꯎꯏ ꯍꯥꯏꯇꯥꯔꯦ꯫ ꯈꯪꯗꯕ ꯎꯗꯕꯁꯤꯡꯅ ꯎꯕꯤꯕ ꯑꯣꯏꯁꯅꯨ, ꯑꯅꯛꯄ ꯅꯥꯇꯣꯟ ꯎꯗꯦ ꯍꯥꯏꯕꯒꯨꯝꯕꯅꯤ꯫ ꯑꯗꯨꯒ ꯉꯔꯥꯡꯁꯨ ꯑꯩ ꯑꯩꯈꯣꯏꯒꯤ ꯆꯍꯤ 4ꯃꯨꯛ ꯁꯨꯔꯕ ꯍꯥꯏꯇꯥꯔꯦ, ꯆꯦꯡ ꯁꯨꯡꯐꯪ ꯐꯪꯗꯕ ꯏꯃꯨꯡ ꯑꯃ, ꯀꯪꯂꯥ ꯁꯤꯐꯥꯏꯗꯒꯤ ꯏꯃꯨꯡ ꯑꯃ꯫ ꯑꯩ ꯄꯩꯁꯥꯕꯨꯗꯤ ꯌꯥꯝꯕ ꯅꯠꯇꯦ, ꯑꯩ ꯂꯨꯄꯥ 2,000ꯗꯨꯅ ꯆꯦꯡ ꯀꯤꯂꯣꯗꯣ 30 30 ꯄꯤꯒꯦꯔꯥ, 35 ꯄꯤꯒꯦꯔꯥ, ꯑꯗꯨ ꯇꯞ ꯇꯥꯏꯅ ꯂꯨꯄꯥ 2000ꯗꯨꯅ ꯋꯥꯟꯁꯜꯂꯣ ꯍꯥꯏꯕꯅꯤ꯫ ꯍꯟꯗꯛ ꯊꯥ ꯑꯅꯤꯁꯦ ꯆꯔꯥ ꯍꯦꯟꯕꯤꯒꯅꯣ꯫ ꯑꯗꯨꯒꯤ ꯃꯈꯥ ꯇꯥꯕꯗꯨꯗꯤ DSOꯗ ꯃꯤꯡ ꯆꯟꯁꯟꯕꯤꯌꯨ, ꯀꯥꯔꯗ ꯄꯥꯏꯕꯤꯌꯨ꯫ ꯃꯣꯏꯁꯤꯅ ꯀꯥꯔꯗꯁꯦ ꯁꯥꯔ ꯁꯥꯔꯒ ꯁꯣꯝꯗꯒꯤ ꯌꯨꯝ ꯍꯣꯡꯉꯛꯄ ꯍꯥꯏꯇꯥꯔꯦ, ꯀꯦꯟꯗ꯭ꯔꯗꯤ ꯄꯨꯟꯕ, ꯑꯗꯨ ꯁꯣꯝ ꯅꯥꯀꯟꯗꯒꯤ ꯑꯃꯨꯛ ꯖꯣꯕ ꯀꯥꯔꯗꯁꯨ ꯍꯥꯞꯄꯤꯗꯕ, ꯆꯦꯡꯁꯨ ꯄꯤꯕꯤꯗꯕ, ꯑꯗꯨꯝ ꯇꯧꯔꯒ ꯂꯥꯛꯄ ꯏꯃꯨꯡ ꯑꯃ ꯍꯧꯖꯤꯛꯁꯦ ꯀꯔꯤꯝꯇ ꯑꯗꯨ ꯈꯨꯗꯣꯡ ꯆꯥꯖꯗ꯭ꯔꯦ ꯍꯥꯏꯗꯅ ꯃꯗꯨꯒꯤ ꯏꯃꯨꯡꯁꯤꯗ ꯑꯩꯈꯣꯏ ꯏꯃꯥꯗꯨꯅ ꯇꯦꯡꯊꯥꯔꯛꯄꯗꯒꯤ ꯍꯥꯏꯇꯥꯔꯦ, ꯑꯩ ꯂꯨꯄꯥ 2000 ꯑꯃ ꯄꯤꯖꯈ꯭ꯔꯦ꯫ ꯁꯣ ꯏꯃꯨꯡꯗꯨꯅ ꯐꯣꯇꯣ ꯀꯥꯞꯄꯒ ꯊꯥꯔꯛꯏ, ꯑꯗꯨꯁꯨ ꯃꯌꯥꯝꯗꯨꯁꯨ ꯑꯩ ꯎꯍꯟꯖꯒꯦ꯫ ꯈꯣꯡꯒꯣꯏꯅꯕ ꯅꯠꯇꯦ, ꯃꯁꯤ ꯃꯇꯦꯡ ꯄꯥꯡꯅꯕꯅꯤ꯫ ꯎꯠꯊꯣꯛꯆꯔꯤꯁꯦ ꯑꯇꯩ ꯀꯔꯤꯝꯇ ꯅꯠꯇꯦ, ꯑꯩꯈꯣꯏ ꯁꯝꯊꯤꯡ ꯁꯨꯃꯥꯏꯅ ꯇꯧꯏ ꯍꯥꯏꯕꯅꯤ꯫ ꯑꯗꯨꯅ ꯃꯌꯥꯝ ꯄꯨꯝꯅꯃꯛꯅꯁꯨ ꯍꯥꯏꯇꯥꯔꯦꯀꯣ, ꯑꯩꯈꯣꯏꯅ ꯇꯧꯖꯕ, ꯌꯦꯁ, ꯗꯥꯏꯃꯟꯅ ꯁꯨꯃꯥꯏꯅ ꯇꯧꯕꯁꯦ ꯑꯩꯅ ꯆꯠꯂꯨꯔꯕ ꯉꯝꯗ꯭ꯔꯁꯨ ꯑꯩ ꯗꯥꯏꯃꯟꯗꯗꯤ ꯂꯨꯄꯥ 10ꯗꯁꯨ ꯄꯥꯡꯒꯦꯅ ꯍꯥꯏꯕ ꯋꯥꯈꯟꯗꯣ ꯂꯥꯛꯂꯕꯗꯤ ꯍꯥꯏꯗꯅ ꯍꯣꯠꯅꯖꯔꯤꯅꯤ꯫ ꯇꯦꯟꯁꯤꯟꯖꯒꯦ, ꯃꯇꯝꯅ ꯀꯅꯥꯁꯨ ꯉꯥꯏꯗꯦ, ꯃꯤꯅꯤꯠ ꯈꯔꯗꯤ ꯂꯩꯔꯤ, 17꯫ ꯁꯣ ꯁꯝꯊꯤꯡ ꯃꯊꯪꯒꯤ ꯀꯣꯂꯔ ꯑꯃꯗ ꯈꯨꯗꯣꯡꯆꯥꯕ ꯄꯤꯖꯔꯀꯥꯟꯗ ꯉꯁꯤꯒꯤ ꯖꯨꯝ ꯃꯤꯇꯤꯡꯒꯤ ꯂꯥꯏꯚ ꯑꯁꯤꯒꯤꯗ ꯖꯨꯝ ꯃꯤꯇꯤꯡꯗ ꯆꯪꯕꯤꯔꯛꯄꯁꯤꯡ, ꯌꯥꯒꯅꯤ, ꯂꯤꯡꯛ ꯑꯃꯨꯛ ꯍꯟꯅ ꯄꯤꯖꯔꯦ꯫ ꯁꯣ ꯂꯤꯡꯛꯁꯤꯗ ꯆꯪꯕꯤꯔꯛꯎ, ꯑꯗꯨꯒ ꯃꯊꯪꯒꯤ ꯀꯣꯂꯔ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ, ꯃꯤꯡꯒ ꯂꯩꯐꯝ ꯍꯥꯏꯕꯤꯁꯤ꯫ ꯍꯜꯂꯣ꯫ ꯑꯩ ꯆꯅꯥꯝꯄꯥꯠ ꯃꯌꯥꯏ ꯂꯩꯀꯥꯏꯗꯒꯤ ꯀꯪꯂꯥꯕꯝ ꯕꯤꯅꯥ꯫ ꯍꯥꯏꯕꯤꯌꯨ, ꯀꯔꯤ ꯍꯥꯏꯕꯤꯅꯤꯡꯉꯤ? ꯁꯥꯔ, ꯇꯌꯥꯏ ꯇꯥꯕꯁꯦ ꯌꯥꯝ ꯅꯨꯡꯉꯥꯏꯖꯩ ꯍꯥꯏꯖꯒꯦ ꯇꯧꯕꯅꯤ꯫ ꯇꯌꯥꯏ ꯇꯥꯕ ꯅꯨꯡꯉꯥꯏ, ꯌꯥꯝ ꯅꯨꯡꯉꯥꯏꯖꯩ꯫ ꯇꯌꯥꯏ ꯇꯥꯕ ꯅꯨꯡꯉꯥꯏ ꯍꯥꯏꯕꯤꯔꯛꯄ꯫ ꯇꯌꯥꯏꯒꯤ ꯋꯥꯔꯤꯁꯤ ꯑꯗꯨꯝ ꯃꯔꯤ ꯃꯔꯤ ꯆꯠꯂꯤ꯫ ꯍꯥꯏꯕꯤꯌꯨ, ꯁꯤꯅ ꯂꯣꯏꯕꯤꯔꯕ꯭ꯔꯣ? ꯑꯇꯩ ꯀꯔꯤ ꯍꯥꯏꯕꯤꯅꯤꯡꯉꯤ? ꯁꯥꯔ, ꯑꯩ ꯁꯥꯔꯒꯤ ꯃꯅꯥꯛꯇ ꯂꯥꯛꯆꯒꯅꯤ꯫ ꯑꯪꯒꯨꯔ ꯆꯥꯔ ꯈꯔ ꯁꯦꯝꯖꯔꯤꯌꯦ, ꯊꯧꯒꯜ ꯋꯥꯡ ꯇꯥꯕ ꯑꯩꯒꯤ ꯏꯄꯥꯝꯗ꯫ ꯑꯗꯨꯗꯤ ꯂꯣꯏꯕꯤꯔꯦꯀꯣ ꯋꯥꯐꯝꯁꯤꯅ꯫ ꯍꯣꯏ, ꯁꯥꯔ꯫ Thank you so much. ꯊꯧꯔꯝ ꯑꯁꯤ ꯁꯔꯨꯛ ꯌꯥꯕꯤꯕꯁꯤꯒꯤꯗꯃꯛ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯔꯦꯗꯤꯑꯣꯒꯤ ꯃꯃꯥꯡꯗ ꯂꯩꯁꯟꯕꯤꯔꯦ꯫ ꯇꯥꯕꯤꯔꯕ꯭ꯔꯥ? ꯑꯧ, ꯇꯥꯖꯔꯦ꯫ ꯃꯤꯡꯒ ꯂꯩꯐꯝꯒ ꯍꯥꯏꯕꯤꯌꯨ꯫ ꯑꯩ ꯄꯨꯛꯅꯤꯡꯒꯤ ꯋꯥꯔꯣꯜ ꯑꯃꯈꯛꯇꯪ ꯍꯥꯏꯖꯒꯦ ꯇꯧꯕꯅꯤ, ꯁꯥꯔ꯫ ꯍꯥꯏꯕꯤꯔꯛꯑꯣ, ꯃꯤꯡꯒ ꯂꯩꯐꯝꯒ ꯏꯍꯥꯟ ꯍꯥꯟꯅ ꯍꯥꯏꯕꯤꯌꯨ꯫ ꯋꯥꯡꯃ ꯇꯥꯕ ꯁꯥꯄꯝ ꯔꯥꯁꯤ꯫ ꯋꯥꯡꯃ ꯇꯥꯕ ꯁꯥꯄꯝ ꯔꯥꯁꯤ꯫ ꯀꯔꯤ ꯋꯥꯐꯝ ꯄꯨꯈꯠꯄꯤꯅꯤꯡꯉꯤ ꯍꯥꯏꯕꯤꯌꯨ꯫ ꯄꯨꯛꯅꯤꯡꯒꯤ ꯋꯥꯔꯣꯜ, ꯀꯩꯅꯣꯒꯤ ꯏꯟꯁꯄꯦꯛꯇꯔ ꯇꯌꯥꯏꯁꯦ ꯁꯥꯔ ꯇꯥꯕ ꯌꯥꯝ ꯅꯨꯡꯉꯥꯏꯖꯩ꯫ ꯇꯧ ꯇꯧ ꯈꯨꯗꯤꯡꯃꯛꯇ ꯁꯥꯔ ꯃꯪꯒꯣꯜ ꯑꯣꯏꯕꯤꯌꯣꯅ ꯍꯥꯏꯖꯒꯦ ꯇꯧꯖꯕꯅꯤ꯫ ꯁꯤꯅ ꯂꯣꯏꯔꯕ꯭ꯔꯣ? ꯍꯣꯏ, ꯂꯣꯏꯖꯔꯦ, ꯁꯥꯔ꯫ ꯊꯥꯒꯠꯆꯔꯤ, ꯊꯥꯒꯠꯆꯔꯤ꯫ ꯏꯟꯁꯄꯦꯛꯇꯔ ꯇꯌꯥꯏꯒꯤꯗꯃꯛꯇ ꯀꯣꯜ ꯇꯧꯕꯤꯔ ꯅꯨꯡꯉꯥꯏꯈꯛ ꯍꯥꯏꯕꯤꯕꯁꯤꯁꯨ ꯏꯇꯦꯟ ꯇꯦꯜꯂꯤ ꯍꯥꯏꯇꯥꯔꯦꯀꯣ꯫ ꯑꯗꯨꯕꯨ ꯊꯥꯒꯠꯆꯔꯤ, ꯀꯩꯁꯨ ꯀꯥꯏꯗꯦ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯈꯥꯉꯕꯣꯛꯇꯒꯤ ꯅꯥꯎꯔꯦꯝ ꯁꯨꯟꯗꯔꯤ꯫ ꯀꯔꯤ ꯍꯥꯏꯕꯤꯅꯤꯡꯉꯤ? ꯁꯥꯔ, ꯑꯩꯈꯣꯏꯒꯤ ꯑꯥꯙꯥꯔ ꯂꯤꯡ ꯇꯧꯔꯕ ꯃꯇꯨꯡꯗ ꯆꯦꯡꯒꯤꯗ ꯑꯥꯙꯥꯔ ꯂꯤꯡ ꯇꯧꯔꯦ꯫ ꯑꯩꯈꯣꯏ ꯏꯃꯨꯡ ꯃꯉꯥꯒꯤ, ꯏꯆꯥꯅꯨꯄꯤꯗꯤ ꯌꯨꯝ ꯄꯥꯟꯊꯣꯛꯈ꯭ꯔꯦ꯫ ꯑꯗꯣ ꯑꯥꯙꯥꯔ ꯂꯤꯡ ꯇꯧꯕꯗ ꯆꯦꯡ ꯂꯣꯏꯅꯃꯛ ꯄꯤꯒꯅꯤ ꯍꯥꯏꯔꯦ꯫ ꯑꯗꯨꯒ ꯑꯩꯈꯣꯏ ꯃꯤ ꯃꯔꯤꯒꯤ ꯄꯤꯔꯦ, ꯃꯥꯒꯤꯗꯤ ꯌꯥꯎꯗ꯭ꯔꯦ꯫ ꯃꯥꯒꯤ, ꯆꯨꯝꯃꯤꯕ꯭ꯔꯥ ꯂꯥꯜꯂꯤꯕ꯭ꯔꯥ? ꯃꯥꯒꯤ ꯍꯥꯏꯗꯤ? ꯍꯥ? ꯃꯥꯒꯤ ꯍꯥꯏꯁꯤ ꯀꯅꯥꯅꯣ? ꯃꯥꯁꯤ ꯀꯅꯥꯅꯣ? ꯏꯆꯥꯅꯨꯄꯤ ꯃꯌꯨꯝ ꯄꯥꯟꯊꯣꯛꯈꯤꯕ꯫ ꯑꯗꯨ ꯃꯥꯒꯤꯗꯤ ꯑꯥꯙꯥꯔꯗꯨ ꯂꯤꯡ ꯇꯧꯕ ꯌꯥꯎꯋꯦ ꯍꯥꯏꯕ꯫ ꯂꯤꯡ ꯇꯧꯕ ꯌꯥꯎꯔꯁꯨ ꯏꯆꯥꯅꯨꯄꯤ ꯃꯌꯨꯝ ꯄꯥꯜꯂꯗꯤ ꯐꯪꯉꯔꯣꯏꯌꯦ꯫ ꯑꯗꯨꯕꯨ ꯏꯆꯥꯅꯨꯄꯤꯗꯣ ꯃꯌꯨꯝ ꯄꯥꯜꯂꯦ, ꯑꯁꯣꯝ ꯅꯥꯀꯟꯗ ꯑꯩ ꯚꯣꯇꯔ ꯆꯤꯡꯖꯔꯒꯦ ꯍꯥꯏꯗꯅ ꯐꯣꯔꯝ ꯅꯝꯕꯔ 8 ꯂꯧꯔꯒ ꯃꯦꯟꯁꯤꯟꯕ ꯑꯃꯗꯤ ꯆꯪꯉꯤ, ꯑꯗꯨꯗꯤ ꯇꯧꯕꯤꯈꯤꯕ꯭ꯔꯥ? ꯑꯗꯨꯗꯤ ꯇꯧꯗ꯭ꯔꯤ꯫ ꯑꯗꯨꯒ ꯑꯁꯣꯝꯗꯁꯨ ꯐꯪꯗꯦ, ꯑꯁꯣꯝꯗꯁꯨ ꯐꯪꯗꯦ꯫ ꯑꯩ ꯉꯔꯥꯡ ꯍꯥꯏꯖꯔꯦ꯫ Yes, yes, yes. ꯑꯗꯨꯗ ꯃꯣꯏꯅ ꯌꯥꯔꯣꯏ ꯑꯁꯤꯅꯤ꯫ ꯌꯦꯁ, ꯍꯧꯖꯤꯛ ꯊꯣꯛꯏ ꯋꯥꯊꯣꯛꯁꯦ, ꯍꯧꯖꯤꯛ ꯊꯣꯛꯏꯕ ꯋꯥꯊꯣꯛꯁꯤ ꯃꯁꯤꯅꯤ꯫ ꯀꯩꯅꯣ ꯍꯥꯏꯀꯥꯟꯗ, ꯅꯨꯄꯤꯁꯤꯅ ꯃꯌꯨꯝ ꯄꯥꯟꯈ꯭ꯔꯀꯥꯟꯗꯅꯦ, ꯁꯣꯝꯗꯒꯤꯅ ꯃꯌꯨꯝ ꯄꯥꯜꯂꯦꯅ ꯑꯁ ꯇꯝꯅꯕꯒ ꯅꯪ ꯄꯣꯟꯇꯦꯀꯣ, ꯀꯛꯇꯧ ꯉꯥꯏ ꯂꯩꯔꯤꯕꯅꯤ꯫ ꯃꯌꯨꯝꯁꯤ ꯄꯥꯟꯈꯤꯕꯩ ꯂꯨꯍꯣꯡꯗ꯭ꯔꯤꯉꯩ ꯀꯨꯟꯗꯣ ꯂꯦꯡꯕ ꯍꯧꯕꯗꯩ ꯁꯣꯝꯗꯒꯤ ꯆꯦꯡ ꯀꯛꯊꯠꯈ꯭ꯔꯕꯅꯤ, ꯊꯕꯠꯅ ꯀꯛꯈ꯭ꯔꯅꯦꯕ꯫ ꯑꯁꯣꯝ ꯅꯥꯀꯟꯗꯅ ꯑꯃꯨꯛ ꯀꯩꯗꯧꯅꯤ? ꯅꯪꯒꯤ ꯅꯄꯥꯝꯂꯣꯝꯗ ꯑꯁꯣꯝꯗ ꯂꯩꯔꯤ, ꯑꯁꯣꯝꯗ ꯂꯩꯔꯤꯕꯅꯤ, ꯁꯣꯝꯗ ꯆꯪꯕ ꯃꯇꯝ ꯈꯔ ꯆꯪꯉꯤꯅꯤ, ꯑꯁꯣꯝꯗ ꯄꯥꯜꯂꯨ ꯁꯨꯡꯌꯥ ꯌꯥꯔꯣꯏꯗꯣꯔꯤꯕꯅꯤ꯫ ꯑꯗꯣ ꯃꯁꯤꯒꯤ ꯐꯣꯔꯝ ꯅꯝꯕꯔ ꯂꯩ, ꯃꯗꯨꯒꯤ ꯋꯦꯕꯁꯥꯏꯠ, ꯑꯗꯨꯒ ꯃꯅꯤꯄꯨꯔꯒꯤ ꯑꯩꯈꯣꯏꯒꯤ ꯑꯦꯟꯔꯣꯜ ꯇꯧꯕꯒꯤꯗꯃꯛ ꯑꯦꯞ ꯂꯩ꯫ ꯃꯗꯨ ꯌꯥꯝ ꯀꯟꯅ ꯂꯥꯎꯖꯈꯤꯕꯅꯦ, ꯑꯩ ꯈꯅꯥꯎꯒꯁꯤ ꯀꯪꯒꯩ ꯆꯍꯤ ꯑꯃ ꯂꯥꯎꯖꯈꯤꯕꯅꯤ꯫ ꯑꯗꯨ ꯇꯥꯕꯤꯔꯝꯃꯒꯗꯤ ꯃꯗꯨꯗ ꯐꯣꯔꯝ ꯅꯝꯕꯔ 8ꯇꯨ ꯃꯦꯟꯁꯤꯜꯂꯒ ꯌꯨꯝ ꯍꯣꯡꯕ ꯀꯥꯟꯗꯅ ꯐꯣꯔꯝ ꯅꯝꯕꯔ ꯀꯌꯥ ꯃꯦꯟꯁꯤꯟꯒꯗꯕ, ꯌꯨꯝ ꯄꯥꯟꯕ ꯀꯌꯥꯗꯅ ꯐꯣꯔꯝ ꯅꯝꯕꯔ ꯀꯌꯥ ꯃꯦꯟꯁꯤꯟꯒꯗꯕ, ꯃꯦꯟꯁꯤꯟꯕ ꯑꯃ ꯆꯪꯉꯤ꯫ ꯏꯁꯥꯒꯤ ꯔꯦꯁꯄꯣꯟꯁꯤꯕꯤꯂꯤꯇꯤ, ꯗꯥꯏꯇ ꯑꯃ ꯂꯧꯐꯝ ꯆꯪꯉꯤ꯫ ꯑꯗꯨꯕꯨ ꯑꯩꯈꯣꯏ ꯄ꯭ꯔꯖꯥ ꯃꯌꯥꯝꯁꯦ ꯌꯥꯝ ꯈꯪꯗꯦ꯫ ꯈꯪꯗꯕꯅꯤꯅ ꯑꯩꯈꯣꯏ ꯄ꯭ꯔꯖꯥꯗ ꯁꯥꯎꯔꯨ ꯌꯥꯗꯦ꯫ ꯈꯪꯗꯕꯗꯣ ꯑꯗꯨꯅꯤ ꯑꯩꯅ ꯇꯥꯛꯄꯤꯕ ꯑꯃ ꯆꯪꯉꯤ ꯍꯥꯏꯁꯦ꯫ ꯇꯥꯛꯄꯤꯗ꯭ꯔꯗꯤ ꯁꯨꯡꯌꯥ ꯌꯥꯗꯕ ꯃꯌꯥꯝꯁꯦ꯫ ꯑꯗꯨꯅ ꯑꯩꯈꯣꯏ ꯁꯥꯎꯕꯤꯔꯨꯅꯨ ꯆꯦꯡ ꯐꯪꯗꯕꯗꯨꯒꯤꯗꯤ꯫ ꯑꯗꯨ ꯏꯆꯥꯗꯣ ꯃꯌꯨꯝ ꯄꯥꯟꯈ꯭ꯔꯕꯅꯤꯅ ꯑꯁꯣꯝꯗꯅꯦ ꯌꯨꯝ ꯄꯥꯜꯂꯛꯑꯦ ꯍꯥꯏꯗꯨꯅ ꯑꯁꯣꯝꯗ ꯏꯂꯦꯛꯇꯣꯔꯦꯜ ꯔꯣꯜꯗ ꯑꯝꯇ ꯍꯥꯞꯆꯤꯟꯕꯤꯌꯨ, ꯑꯁꯣꯝꯗ ꯏꯄꯥꯝꯂꯣꯝꯗ, ꯑꯗꯨ ꯅꯠꯇꯦ, ꯑꯩꯈꯣꯏꯒꯤ ꯅꯨꯄꯥ ꯃꯌꯨꯝꯂꯣꯝꯗ ꯑꯃꯨꯛꯇ ꯍꯥꯞꯆꯤꯟꯕꯤꯌꯨꯅ ꯑꯩ ꯍꯥꯏꯖꯒꯦ꯫ ꯑꯗꯨꯒ ꯍꯜꯂꯣ, NG ꯈꯣꯝꯗꯣꯟꯕꯤ ꯗꯦꯕꯤ, ꯑꯩꯈꯣꯏꯒꯤ ꯀꯩꯅꯣꯗ ꯌꯥꯎꯕꯤꯔꯛꯄ, ꯖꯨꯝ ꯂꯥꯏꯚꯇ ꯌꯥꯎꯕꯤꯔꯛꯄ꯫ ꯁꯣ, ꯃꯤꯡꯒ ꯂꯩꯐꯝ, ꯂꯩꯐꯝ ꯈꯪꯖꯒꯦ, ꯃꯤꯡꯗꯤ ꯈꯪꯖꯔꯦ꯫ ꯑꯩ ꯍꯥꯏꯁ꯭ꯀꯨꯜ ꯄꯨꯂꯤꯁ ꯂꯦꯟꯗꯒꯤ ꯉꯥꯡꯕꯝ ꯈꯣꯝꯗꯣꯟꯕꯤ꯫ ꯍꯣꯏ, ꯌꯥꯝ ꯅꯨꯡꯉꯥꯏꯖꯩ꯫ ꯑꯩ ꯐꯣꯟ ꯆꯪꯕꯤꯔꯛꯄ꯫ ꯍꯥꯏꯕꯤꯌꯨ, ꯀꯔꯤ ꯍꯥꯏꯕꯤꯅꯤꯡꯉꯤ? ꯐꯪꯗꯕ꯫ ꯍꯣꯏ꯫ ꯑꯩ ꯁꯨꯝ ꯀꯩꯅꯣꯅꯦ, ꯀꯣꯚꯤꯗ ꯅꯥꯈ꯭ꯔꯕꯁꯤꯡꯁꯦ ꯈꯔ ꯂꯩꯔꯀꯥꯟꯗ ꯁꯨꯝ ꯕ꯭ꯂꯦꯛ ꯐꯪꯒꯁꯀꯤ ꯄ꯭ꯔꯣꯕ꯭ꯂꯦꯝ ꯑꯃ ꯁꯨꯝ ꯂꯥꯛꯄꯁꯤꯗꯩꯗ ꯑꯩꯅ ꯁꯨꯝ ꯀꯔꯤ ꯀꯔꯤ ꯄ꯭ꯔꯤꯀꯣꯁꯟ ꯂꯧꯕ ꯌꯥꯒꯦꯅ ꯁꯨꯝ ꯁꯥꯔꯗꯒꯤ ꯅꯣꯂꯦꯖ ꯑꯃ ꯑꯩ ꯊꯣꯏꯗꯣꯛꯄ ꯗꯣꯛꯇꯔꯗꯤ ꯅꯠꯆꯗꯦ, ꯑꯗꯨꯕꯨ ꯑꯩꯈꯣꯏꯗ ꯃꯌꯥꯝꯗ ꯏꯟꯐꯣꯔꯃꯦꯁꯟ ꯄꯤꯅꯅꯕꯒꯤ ꯀꯔꯤꯒꯨꯝꯕ ꯈꯔꯗꯤ ꯂꯩ꯫ ꯃꯁꯤ ꯑꯩꯈꯣꯏꯒꯤ ꯅꯥꯈꯤꯕ ꯃꯤꯁꯤꯡꯁꯤꯅ ꯑꯩꯈꯣꯏꯒꯤ ꯌꯥꯝꯅ ꯆꯦꯛꯁꯤꯟꯒꯗꯕꯁꯦ, ꯍꯥꯟꯅ ꯀꯣꯚꯤꯗ ꯅꯥꯔꯨꯔ ꯐꯔꯁꯨ ꯑꯩꯒꯤ ꯅꯥꯈ꯭ꯔꯕꯅꯦꯅ ꯂꯩꯕꯗꯤ ꯌꯥꯗ꯭ꯔꯦ꯫ ꯃꯥꯁꯤ ꯃꯁꯥ ꯈꯔ ꯑꯗꯨꯝ ꯇꯔꯨ ꯇꯅꯥꯟꯅ ꯂꯩꯔꯒ ꯂꯥꯏꯅꯥꯁꯦ ꯑꯃꯨꯛ ꯍꯜꯂꯛꯇꯅꯕ ꯍꯣꯠꯅꯕꯤꯕ ꯍꯥꯏꯕꯁꯤꯅꯤ꯫ ꯑꯗꯨꯒ ꯃꯁꯤꯗꯤ ꯃꯤ ꯌꯥꯝꯅ ꯍꯥꯏꯇꯥꯔꯦ, ꯃꯤ ꯃꯤꯂꯤꯌꯟ 1 ꯍꯥꯏꯇꯥꯔꯦꯀꯣ, ꯃꯤ ꯃꯤꯂꯤꯌꯟ 1ꯗ ꯑꯃꯈꯛ ꯌꯧꯗꯅ 0.67 ꯈꯛꯇꯪ ꯆꯥꯡꯗ ꯂꯥꯛꯑꯦ ꯍꯥꯏꯕ꯫ ꯑꯗꯨꯅ ꯌꯥꯝꯅ ꯑꯣꯏꯕꯒꯤ ꯆꯥꯡꯁꯦ ꯅꯦꯝꯃꯦꯕ꯫ ꯚꯥꯔꯠꯇꯕꯨꯗꯤ ꯃꯤꯁꯤꯡ ꯌꯥꯝꯕꯅꯤꯅ ꯄ꯭ꯔꯤꯊꯤꯕꯤꯒꯤ ꯑꯅꯤꯁꯨꯕ ꯂꯩꯕꯥꯛꯅꯤꯗꯅꯀꯣ ꯃꯤꯁꯤꯡ ꯌꯥꯝꯕꯗ꯫ ꯑꯗꯨꯅ ꯃꯅꯤꯄꯨꯔꯗꯒ ꯌꯦꯡꯉꯨꯔꯒꯗꯤ ꯃꯤ ꯂꯥꯈ 1 ꯅꯠꯇꯕ, ꯑꯩꯈꯣꯏꯒꯤ ꯃꯤ ꯃꯤꯂꯤꯌꯟ 1 ꯍꯥꯏꯇꯥꯔꯦ, ꯃꯤ ꯃꯤꯂꯤꯌꯟ 1ꯁꯤ ꯂꯥꯈ 10, ꯃꯤ ꯂꯥꯈ 10ꯗ ꯃꯤ ꯑꯃ ꯐꯥꯅ ꯅꯥꯗꯕ, 0.67 ꯁ꯭ꯋꯥꯏ ꯑꯣꯏꯌꯦꯕ꯫ ꯃꯤ ꯂꯥꯈ 20ꯗ ꯃꯤ ꯑꯃ, ꯁꯨꯃꯥꯏꯅ ꯍꯥꯏꯇꯥꯔꯦ, ꯃꯤ ꯂꯥꯈ 30ꯗ ꯃꯤ ꯑꯅꯤ, ꯑꯁꯤꯗꯒꯤ ꯍꯦꯟꯅꯐꯧ ꯅꯥꯔꯣꯏ ꯍꯥꯏꯕꯒꯤ ꯀꯩꯅꯣ ꯂꯩ꯫ ꯑꯗꯨꯅ ꯏꯚꯟ ꯉꯔꯥꯡ ꯅꯍꯥꯟ ꯑꯅꯤꯈꯛ ꯂꯥꯛꯑꯦ ꯍꯥꯏꯕꯗꯤ ꯂꯩꯔꯤ꯫ ꯑꯗꯨꯕꯨ ꯍꯦꯜꯊ ꯗꯤꯄꯥꯔꯠꯃꯦꯟꯗꯒꯤ ꯑꯩꯈꯣꯏꯅ ꯆꯦꯛꯁꯤꯟꯕ ꯌꯥꯕ, ꯑꯩꯈꯣꯏꯅ ꯀꯔꯤ ꯇꯧꯕ ꯌꯥꯕꯗꯣ꯫ ꯇꯥꯖꯕ ꯅꯝꯕꯣꯜꯗꯒꯤ꯫ ꯌꯦꯁ꯫ ꯑꯗꯨꯒ ꯍꯧꯖꯤꯛ ꯂꯩꯔꯤꯁꯤ ꯉꯁꯤꯁꯨ ꯑꯃꯈꯛ ꯅꯝꯕꯣꯜꯂꯣꯝꯗꯒꯤ ꯑꯃ ꯂꯥꯛꯏ ꯍꯥꯏꯕ ꯂꯩꯔꯤ, ꯀꯦꯁ ꯀꯟꯐꯥꯔꯝ ꯇꯧꯔꯛꯑꯅꯤ ꯍꯣꯔꯦꯟ꯫ ꯌꯦꯁ, ꯀꯃꯥꯏꯅ ꯇꯧꯏ ꯍꯥꯏꯕꯗꯨ ꯌꯦꯡꯃꯤꯟꯅꯔꯁꯤ꯫ ꯑꯗꯨꯒ ꯆꯦꯛꯁꯤꯟꯕ ꯌꯥꯕ ꯀꯔꯤ ꯂꯩꯒꯦ ꯁꯤ? ꯑꯗꯨ ꯃꯁꯤ ꯂꯧꯅꯗꯦꯁꯨ ꯍꯥꯏ, ꯁꯟꯇꯣꯛꯇꯦꯁꯨ ꯍꯥꯏ꯫ ꯑꯗꯣ ꯑꯁꯦꯡꯕ ꯗꯣꯛꯇꯔꯅ ꯍꯥꯏꯔꯛꯄ ꯋꯥꯐꯝꯁꯤꯡꯗꯨ ꯂꯥꯛꯑꯀꯥꯟꯗ ꯑꯩꯈꯣꯏ ꯃꯤꯌꯥꯝꯗ ꯃꯗꯨꯒꯤ ꯏꯟꯐꯣꯔꯃꯦꯁꯟꯗꯣ ꯑꯗꯨꯝ ꯈꯔ ꯁꯦꯡꯅ ꯑꯗꯨꯝ ꯄꯤꯖꯒꯦ꯫ ꯍꯧꯖꯤꯛ ꯐꯥꯎꯒꯤꯗꯤ ꯁꯨꯃꯥꯏꯅ ꯈꯛ ꯂꯩꯔꯤ꯫ ꯑꯗꯨ ꯀꯔꯤ ꯀꯔꯤ ꯑꯇꯣꯞꯄ ꯍꯥꯏꯕꯤꯅꯤꯡꯕ ꯂꯩ? ꯁꯤꯅ ꯂꯣꯏꯕꯤꯔꯕ꯭ꯔꯥ? ꯍꯣꯏ, ꯀꯩꯁꯨ ꯊꯣꯏꯗꯣꯛꯄꯕꯨꯗꯤ ꯍꯥꯏꯅꯤꯡꯉꯥꯏ ꯂꯩꯖꯗꯦ꯫ ꯗꯥꯏꯃꯟ ꯔꯦꯗꯤꯑꯣꯗ ꯃꯇꯦꯡꯗꯤ ꯄꯥꯡꯅꯤꯡꯉꯦ, ꯑꯗꯣ ꯐꯣꯟ ꯅꯝꯕꯔ, ꯃꯥꯒꯤ ꯒꯨꯒꯜ ꯄꯦ ꯅꯝꯕꯔꯒꯨꯝꯕ ꯂꯩꯔꯒꯗꯤ ꯑꯝꯇꯪ ꯑꯩꯉꯣꯟꯗ ꯂꯤꯡ ꯇꯧꯕꯤꯔꯛꯑꯗꯤ ꯀꯩꯁꯨ ꯀꯥꯏꯗꯦ꯫ ꯁ꯭ꯀ꯭ꯔꯤꯟꯒꯤ ꯑꯗꯣꯝꯒꯤ ꯃꯈꯥꯗ ꯊꯥꯔꯒꯗꯤ ꯂꯩꯔꯦ ꯅꯝꯕꯔꯁꯦ, 9862꯫ ꯑꯗꯨꯒ ꯅꯝꯕꯔꯁꯤ ꯊꯥꯔꯒ ꯂꯩꯔꯦ꯫ ꯑꯗꯨꯕꯨ ꯀꯩꯁꯨ ꯀꯥꯏꯕ ꯂꯩꯇꯦ꯫ ꯑꯥꯐꯇꯔ ꯄ꯭ꯔꯣꯒ꯭ꯔꯥꯝꯁꯤ ꯂꯣꯏꯔꯀꯥꯟꯗ ꯑꯗꯨꯝ ꯇꯦꯛꯁ ꯃꯦꯁꯦꯖ ꯑꯃ ꯇꯧꯕꯤꯔꯗꯤ ꯑꯩꯈꯣꯏꯅ ꯑꯗꯨꯝ ꯊꯛ ꯀꯥꯞꯄꯛꯄ ꯑꯗꯨꯝ ꯌꯥꯔꯦ꯫ So thank you, thank you, thank you so much ꯊꯧꯔꯝꯁꯤ ꯌꯥꯎꯕꯤꯕꯒꯤ, join ꯇꯧꯕꯤꯕꯒꯤ ꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ Thank you so much. Hello. Hello. ꯃꯤꯡꯒ ꯂꯩꯐꯝꯒ ꯍꯥꯏꯕꯤꯌꯨ꯫ ꯍꯜꯂꯣ ꯁꯥꯔ, ꯆꯅꯝ ꯁꯟꯗꯣꯛꯇꯒꯤ ꯑꯕꯦ ꯀꯧꯋꯦ꯫ ꯈꯤꯇꯪ ꯍꯧꯍꯟꯕꯤꯕ ꯌꯥꯕ꯭ꯔꯥ? ꯑꯗꯣꯝ ꯈꯣꯟꯖꯦꯜꯁꯤ ꯈꯤꯇꯪ ꯁꯣꯜꯂꯞ ꯇꯧꯅ ꯇꯥꯖꯔꯦ, ꯍꯥꯏꯕꯤꯌꯨ꯫ ꯑꯩꯈꯣꯏꯒꯤ ꯀꯣꯚꯤꯗ-19 ꯃꯅꯨꯡꯁꯤꯗꯅꯦ ꯁꯥꯔ, ꯑꯩꯈꯣꯏꯒꯤ ꯌꯥꯝꯅ ꯂꯩꯇꯕ, ꯌꯥꯝꯅ ꯅꯥꯇꯩ ꯆꯥꯗꯕ ꯍꯥꯏꯇꯥꯔꯦꯅꯦꯀꯣ꯫ ꯁꯤꯒꯨꯝꯕꯗ ꯁꯥꯔꯅ ꯉꯔꯥꯡꯁꯦ ꯑꯩꯈꯣꯏꯒꯤ ꯂꯨꯄꯥ 2000 ꯃꯇꯦꯡ ꯄꯥꯡꯕꯤꯅ ꯍꯥꯏꯈꯤꯕꯁꯦ꯫ ꯁꯤꯁꯤ ꯌꯥꯝꯅ ꯅꯨꯡꯉꯥꯏ ꯇꯥꯕꯗ, ꯑꯩꯈꯣꯏꯒꯤ ꯇꯣꯜꯂ ꯇꯥꯔꯕ, ꯑꯗꯨꯛꯀꯤ ꯃꯇꯤꯛ ꯋꯥꯔꯕꯗ ꯁꯥꯔꯅ ꯊꯃꯣꯏ ꯌꯥꯝ ꯆꯥꯎꯊꯣꯛꯅ ꯂꯨꯄꯥ 2000 ꯃꯇꯦꯡ ꯄꯥꯡꯕꯤꯕꯁꯦ ꯑꯗꯨꯛꯀꯤ ꯃꯇꯤꯛ ꯊꯃꯣꯏꯁꯦ ꯌꯥꯝꯅ ꯅꯨꯡꯉꯥꯏ ꯇꯥꯕꯗ꯫ ꯑꯗꯨꯒ ꯑꯩꯈꯣꯏꯒꯤ ꯏꯆꯦ ꯇꯌꯥꯏ 204 ꯁꯨꯕꯁꯦ, ꯁꯤꯁꯨ ꯉꯔꯥꯡꯁꯤ ꯇꯥꯕꯗ ꯑꯊꯦꯡꯕ ꯐꯥꯎ ꯐꯤ ꯁꯥꯔꯒ ꯉꯥꯏꯖꯩꯌꯦꯕ꯫ ꯇꯥꯕꯁꯤ ꯅꯨꯡꯉꯥꯏ, ꯌꯥꯝꯅ ꯌꯥꯝ ꯅꯨꯡꯁꯤ꯫ ꯑꯩꯈꯣꯏꯒꯤ ꯀꯔꯤ ꯍꯥꯏꯅꯤ, ꯃꯥꯅ ꯑꯆꯧꯕ ꯀꯩꯅꯣ ꯁꯥꯔꯒ ꯂꯥꯛꯑꯒ ꯑꯃꯨꯛꯁꯨ ꯑꯣꯏꯔꯝꯗꯕꯗꯣ꯫ ꯅꯨꯄꯤ ꯑꯃꯁꯨ ꯑꯃꯨꯛꯁꯨ ꯃꯥꯡꯍꯜꯂꯒ ꯍꯨꯟꯗꯣꯛꯑꯝꯕꯗꯣ꯫ ꯍꯧꯖꯤꯛꯀꯥꯟꯒꯤ ꯂꯩꯔꯤꯕ ꯂꯩꯁꯥꯕꯤ ꯄꯨꯝꯅꯃꯛ ꯑꯩꯈꯣꯏꯒꯤ ꯒ꯭ꯌꯥꯟ ꯇꯥꯕꯤꯕ, ꯍꯥꯏꯗꯤ ꯅꯨꯄꯥ ꯑꯃꯅ ꯁꯥꯖꯟꯅꯔꯒꯁꯨ ꯊꯕꯛ ꯇꯧꯔꯦ, ꯑꯩ ꯄꯨꯂꯤꯁꯅꯤ, ꯅꯠꯇ꯭ꯔꯒꯅ ꯑꯩ ꯑꯗꯨꯅꯤ ꯍꯥꯏꯔꯒ ꯀꯣꯏꯕꯗ ꯃꯥꯒꯤ ꯂꯝꯕꯤ ꯂꯝꯈꯥꯡ, ꯍꯥꯏꯗꯤ ꯃꯥꯒꯤ ꯑꯐꯕ ꯐꯠꯇꯕ ꯌꯦꯡꯉꯒ ꯀꯣꯏꯕꯤꯕ, ꯏꯆꯦ ꯑꯣꯏꯁꯅꯨ, ꯏꯆꯟ ꯑꯣꯏꯁꯅꯨ, ꯄꯨꯝꯅꯃꯛ ꯃꯗꯨꯒꯨꯝꯕ ꯈꯨꯗꯣꯡꯊꯤꯕꯗꯨ ꯊꯣꯛꯇꯅꯕ ꯍꯥꯏꯖꯒꯦ, ꯁꯥꯔ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ꯫ ꯑꯩꯈꯣꯏꯅ ꯇꯧꯖꯕ ꯈꯔꯗ ꯃꯌꯥꯝꯅ ꯁꯤꯡꯊꯥꯕꯤꯕꯁꯦ꯫ ꯑꯩꯅꯁꯨ ꯍꯥꯏꯖꯈ꯭ꯔꯦꯀꯣ, ꯃꯁꯤ ꯀꯔꯤꯝꯇꯒꯤ ꯅꯠꯇꯦ, ꯑꯩꯈꯣꯏ ꯁꯛ ꯎꯠꯅꯅꯕ, ꯏꯁꯥ ꯑꯦꯛꯁꯄꯣꯖ ꯇꯧꯅꯅꯕ ꯀꯔꯤꯃꯠꯇ ꯅꯠꯇꯦ꯫ ꯏꯁꯥ ꯑꯦꯛꯁꯄꯣꯖ ꯇꯧꯕꯒꯤ ꯍꯥꯏꯔꯨꯔꯗꯤ ꯗꯥꯏꯃꯟꯗ ꯎꯕꯤꯔꯤꯁꯤꯅꯤ, ꯉꯥꯡꯕ ꯑꯩꯈꯣꯏꯅ ꯇꯥꯕꯤꯔꯤꯕ, ꯇꯧꯕꯤꯔꯤꯕ ꯃꯤ ꯂꯥꯈ ꯇꯔꯦꯠ ꯅꯤꯄꯥꯟ ꯇꯥꯕꯤꯔꯤꯁꯤꯅꯤ꯫ ꯁꯤꯗꯒꯤ ꯍꯦꯟꯅ ꯈꯪꯕꯤꯕ ꯀꯩꯁꯨ ꯄꯥꯝꯖꯗꯦ ꯃꯌꯥꯝꯅ ꯍꯦꯟꯅ꯫ ꯇꯧꯕꯗꯤ ꯀꯔꯤꯗꯧꯔꯒꯦ ꯍꯥꯏ ꯀꯥꯟꯗ, ꯑꯋꯥ ꯑꯅꯥꯒꯤ ꯍꯥꯏꯇꯥꯔꯦꯀꯣ꯫ ꯍꯧꯖꯤꯛ ꯍꯥꯏꯕꯤꯔꯤꯗꯣ, ꯈꯥꯡꯉꯕꯣꯛꯀꯤ ꯏꯃꯨꯡꯗꯨꯃ ꯂꯨꯄꯥ 2000, ꯑꯗꯒꯤ ꯉꯔꯥꯡ ꯀꯪꯂꯥ ꯁꯤꯐꯥꯏꯒꯤ ꯏꯃꯨꯡꯗꯨꯃ ꯍꯥꯏꯇꯥꯔꯦ, ꯑꯗꯨꯗ ꯑꯃꯨꯛ ꯂꯨꯄꯥ 2000, ꯑꯗꯨꯒ ꯑꯗꯨꯒꯤ ꯃꯃꯥꯡꯗ ꯑꯃꯨꯛ ꯍꯧꯖꯤꯛ ꯑꯩꯈꯣꯏꯒꯤ ꯃꯩꯖ꯭ꯔꯥꯎꯗꯒꯤ ꯑꯩꯈꯣꯏꯒꯤ ꯈ꯭ꯋꯥꯡ ꯁ꯭ꯄꯥꯏꯅꯦꯜ ꯀꯣꯔꯠꯁꯦ ꯇꯠꯂꯒ ꯇꯥꯔ ꯂꯩꯔꯝꯕ, ꯌꯨ ꯉꯥꯎꯔꯨꯕꯗꯒꯤꯔ, ꯇꯨꯕꯗꯒꯤꯔ, ꯃꯤꯅ ꯐꯨꯔꯝꯃꯤꯔꯥ ꯈꯪꯗ꯭ꯔꯕ꯫ ꯑꯗꯨ ꯃꯥꯒꯤ ꯂꯣꯏꯅꯕꯤ ꯑꯗꯨꯅ ꯁꯦꯕꯥ ꯇꯧꯔ ꯃꯆꯥ ꯑꯅꯤꯒ ꯂꯩꯕ ꯏꯃꯨꯡ, ꯑꯗꯨꯁꯨ ꯑꯩ ꯎꯠꯆꯔꯛꯀꯦ꯫ ꯑꯗꯨꯗ ꯂꯨꯄꯥ 3000꯫ ꯁꯣ, ꯃꯊꯪ, ꯃꯊꯪ, ꯃꯊꯪ ꯍꯥꯏꯇꯥꯔꯦ꯫ ꯑꯗꯨꯒꯤ ꯃꯃꯥꯡꯗ ꯁꯨꯅꯤꯇꯥ, ꯑꯗꯨꯅ ꯃꯆꯥꯁꯨ ꯍꯦꯛ ꯄꯣꯛꯄꯗꯒꯤ ꯃꯥꯏ ꯃꯆꯥꯗꯨ ꯃꯃꯤꯠ ꯑꯩꯈꯣꯏꯒꯤ ꯀꯩꯅꯣ ꯄꯥꯡꯗꯅ ꯁꯥꯟꯅꯗꯅ ꯀꯣꯏꯆꯦꯟ ꯆꯦꯜꯂꯝꯕꯗꯣ, ꯃꯁꯥ ꯁꯥꯒꯠꯈꯤꯕꯗꯒꯤ ꯑꯃꯨꯛ ꯍꯟꯅ ꯑꯉꯥꯡꯁꯦ ꯂꯥꯌꯦꯡꯕꯤꯕ ꯉꯝꯍꯧꯗꯗꯅ ꯌꯥꯡ ꯆꯤꯡꯈꯤꯕꯗꯒꯤ ꯁ꯭ꯄꯥꯏꯅꯦꯜ ꯀꯣꯔꯠꯇꯨ ꯆꯤꯡꯗꯅ ꯑꯗꯨꯝ ꯂꯩꯕ ꯐꯦꯃꯤꯂꯤ ꯑꯃ ꯍꯥꯏꯇꯥꯔꯦ꯫ ꯁꯣ, ꯏꯃꯨꯡꯗꯨꯗ ꯂꯨꯄꯥ 12,000 ꯑꯃ ꯑꯩꯈꯣꯏꯒꯤ ꯗꯥꯏꯃꯟꯒꯤ ꯐꯦꯃꯤꯂꯤꯒꯤ ꯃꯦꯝꯕꯔꯒꯤ ꯃꯌꯥꯝꯒ ꯂꯣꯏꯅꯅ ꯃꯇꯦꯡ ꯄꯥꯡꯈꯤꯕ ꯍꯥꯏꯇꯥꯔꯦ꯫ ꯑꯁꯨꯝ ꯈꯔꯒ ꯁꯨꯝ ꯎꯠꯆꯔꯛꯀꯦ꯫ ꯕꯤꯁꯅꯨꯄꯨꯔꯗ ꯂꯩꯕ ꯑꯃꯅ ꯑꯅꯥꯕꯒꯤ ꯃꯥꯏ ꯄꯩꯁꯥ ꯄꯤꯕ ꯉꯝꯗꯗꯅ ꯂꯩꯕꯗꯨ, ꯃꯆꯟꯅꯨꯄꯤꯅ ꯏꯟꯁꯥꯡ ꯅꯥꯄꯤ ꯌꯣꯜꯂꯒ ꯃꯕꯨꯡꯒꯤ ꯆꯥꯅꯅꯕ ꯍꯥꯏꯇꯥꯔꯦ, ꯑꯅꯥꯕꯗꯨ ꯂꯧꯊꯣꯛꯄ ꯉꯝꯗꯗꯅ ꯍꯣꯠꯅꯕꯗꯨ ꯂꯩꯁꯥꯕꯤꯗꯨꯅ ꯏꯟꯁꯥꯡ ꯅꯥꯄꯤ ꯌꯣꯟꯕꯅꯤ꯫ ꯌꯥꯝꯗꯦ, ꯉꯝꯖꯕ ꯑꯗꯨꯒꯤꯁꯨ ꯂꯨꯄꯥ 5,000 ꯑꯃꯁꯨ ꯑꯃꯨꯛ ꯄꯤꯈ꯭ꯔꯦ꯫ ꯑꯗꯨꯒ ꯃꯊꯪ ꯃꯊꯪ ꯍꯥꯏꯇꯥꯔꯦ, ꯂꯦꯞꯄ ꯂꯩꯇꯦ ꯑꯩꯈꯣꯏꯒꯤ ꯊꯕꯛ ꯊꯧꯔꯝꯁꯦ꯫ ꯑꯗꯣ ꯑꯩꯈꯣꯏꯅ ꯇꯧꯖꯔꯤꯁꯤꯗꯤ, ꯃꯌꯥꯝꯅ ꯑꯩꯈꯣꯏꯗ ꯀꯠꯄꯤꯔꯛꯑꯒꯁꯨ ꯍꯥꯏꯇꯥꯔꯦ, ꯑꯩꯈꯣꯏꯅ ꯍꯣꯠꯅꯖꯩꯁꯦ ꯑꯗꯨ ꯃꯤꯑꯣꯏꯕꯒꯤ ꯇꯧꯐꯝ ꯊꯣꯛꯄꯅꯦꯅ ꯈꯜꯂꯀꯥꯟꯗ ꯑꯗꯨꯃꯥꯏꯅ ꯇꯧꯋꯤ꯫ ꯑꯩꯈꯣꯏ ꯔꯦꯗꯤꯑꯣ ꯈꯛ ꯁꯟꯗꯣꯛꯆꯕ ꯅꯠꯇꯅ ꯌꯨꯇ꯭ꯌꯨꯕꯇꯒꯤ ꯂꯥꯛꯏꯕ ꯈꯣꯠꯂꯤꯕ, ꯏꯟꯁꯄꯦꯛꯇꯔ ꯇꯌꯥꯏꯒ ꯇꯧꯖꯔꯤꯕ ꯈꯣꯠꯂꯤ ꯃꯌꯥꯝ ꯌꯦꯡꯕꯤꯔꯤꯁꯦ, ꯄꯩꯁꯥ ꯈꯤꯇꯪ ꯈꯤꯇꯪ ꯂꯥꯛꯄꯗꯣ, ꯑꯗꯨꯅ ꯑꯩꯈꯣꯏ ꯁꯨꯃꯥꯏꯅ ꯑꯗꯨꯝ ꯇꯧꯖꯩꯌꯦꯕ꯫ ꯑꯗꯣ ꯇꯁꯦꯡꯕꯗꯤ ꯑꯩꯈꯣꯏꯅ ꯍꯥꯏꯖꯔꯤꯁꯤꯅꯤ, ꯑꯇꯣꯞꯄ ꯑꯩꯈꯣꯏꯒꯤ ꯒꯣꯜ ꯆꯟꯅꯕ ꯂꯩꯇꯦ꯫ ꯁꯤꯗꯩꯗ ꯑꯩꯈꯣꯏꯕꯨ ꯅꯨꯡꯁꯤꯕꯤꯗ꯭ꯔꯕ, ꯑꯩꯈꯣꯏꯕꯨ ꯀꯔꯤ ꯍꯥꯏꯇꯥꯔꯦ, ꯁꯣ ꯑꯣꯐ ꯇꯧꯏ ꯍꯥꯏꯒꯗ꯭ꯔꯥ, ꯀꯔꯤ ꯇꯧꯏ ꯍꯥꯏꯗꯣꯏꯅꯣ, ꯃꯌꯥꯝꯅ ꯈꯟꯕꯤꯅꯤꯡꯕꯗꯣ ꯈꯟꯕꯤꯔꯗꯤ ꯈꯟꯕꯤꯔꯕ ꯍꯥꯏꯗꯨꯅꯤ꯫ ꯑꯦꯖ ꯑꯦ ꯍ꯭ꯌꯨꯃꯦꯟ ꯕꯤꯡ ꯑꯩꯈꯣꯏꯗꯤ ꯇꯧꯐꯝ ꯊꯣꯛꯄꯅꯦꯅ ꯈꯜꯂꯀꯥꯟꯗ ꯇꯧꯖꯕꯗꯨꯅꯤ꯫ ꯀꯔꯤꯝꯇ ꯂꯩꯖꯗꯦ, ꯀꯔꯤꯝꯇ ꯒꯣꯜꯒꯤ ꯃꯦꯗꯜꯒꯤ ꯋꯥ ꯂꯩꯖꯗꯦ꯫ ꯑꯗꯨꯅ ꯄꯨꯛꯅꯤꯡ ꯃꯥꯟꯅꯕ, ꯋꯥꯈꯜ ꯃꯥꯟꯅꯕ ꯄꯨꯝꯅꯃꯛ ꯆꯪꯁꯤꯟꯕꯤꯔꯛꯎ, ꯊꯣꯡ ꯂꯥꯎꯅ ꯍꯥꯡꯗꯣꯛꯆꯔꯤ꯫ ꯑꯗꯨꯒ ꯃꯊꯪ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ, ꯁꯥꯔ, ꯑꯩ ꯁꯤꯡꯖꯃꯩ ꯃꯈꯥ ꯆꯅꯝ ꯄꯨꯈ꯭ꯔꯤ ꯃꯄꯥꯟꯗꯒꯤ ꯄ꯭ꯔꯃꯣꯗ ꯀꯧꯖꯩ, ꯁꯥꯔ꯫ ꯇꯔꯥꯝꯅ ꯑꯣꯛꯆꯔꯤ, ꯁꯥꯔ ꯄ꯭ꯔꯃꯣꯗ, ꯍꯥꯏꯕꯤꯌꯨ꯫ ꯊꯦꯡ ꯌꯨ, ꯁꯥꯔ꯫ ꯁꯥꯔ, ꯑꯩꯅ ꯄꯨꯛꯅꯤꯡꯒꯤ ꯋꯥꯔꯣꯜ ꯈꯔ ꯊꯝꯖꯅꯤꯡꯕꯁꯦ, ꯑꯩꯈꯣꯏꯒꯤ ꯍꯧꯖꯤꯛ ꯍꯧꯖꯤꯛꯀꯤ ꯒꯣꯔꯃꯦꯟꯅ, ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯅ ꯀꯥꯞꯄꯤꯕ ꯀꯣꯚꯤꯗ ꯚꯦꯛꯁꯤꯟꯁꯦ, ꯃꯁꯤ ꯃꯔꯛ ꯍꯞꯇꯥ 2-3ꯒꯤ ꯃꯃꯥꯡꯗꯗꯤ ꯌꯥꯝꯅ ꯃꯤꯁꯤ ꯀ꯭ꯔꯤꯛ ꯀ꯭ꯔꯤꯛ ꯏꯟꯅꯗꯅ ꯂꯥꯛꯑꯝꯕ꯫ ꯑꯗꯨꯒ ꯍꯧꯖꯤꯛꯁꯤꯅ ꯃꯤꯁꯤ ꯀꯥꯞꯄꯤꯅꯕꯁꯤ ꯅꯣꯡꯃꯗ 20-30 ꯂꯥꯛꯄꯗ ꯌꯥꯝ ꯋꯥꯔꯕ꯫ ꯑꯗꯨꯅ ꯍꯧꯖꯤꯛꯁꯤ ꯀꯥꯞꯄꯤꯅꯕ ꯃꯤꯁꯤ ꯂꯩꯇ꯭ꯔꯦ꯫ ꯀꯃꯥꯏꯅ ꯇꯧꯕꯗꯒꯤ ꯂꯥꯛꯇ꯭ꯔꯤꯅꯣ ꯍꯥꯏꯕꯁꯤꯃ ꯑꯩꯈꯣꯏ ꯉꯛꯑꯦ꯫ ꯑꯗꯨ ꯃꯁꯤ ꯀꯥꯞꯄꯗꯤ ꯌꯥꯝ ꯐꯩꯌꯦꯅ ꯑꯈꯪ ꯑꯍꯩꯁꯤꯡꯅ ꯌꯥꯝꯗꯤ ꯍꯥꯏꯕꯤ꯫ ꯑꯗꯣ ꯃꯁꯤꯗ ꯑꯩꯅ ꯂꯥꯛꯆꯅꯤꯡꯉꯤꯕ ꯄꯣꯏꯟꯠꯗꯤ ꯀꯔꯤꯅꯣꯗ ꯁꯥꯔ, ꯑꯩꯈꯣꯏ ꯍꯧꯖꯤꯛ ꯍꯧꯖꯤꯛꯀꯤ ꯅꯝꯁꯥꯒꯤ ꯆꯦꯡꯒ ꯌꯦꯜꯂꯤꯕ, ꯑꯗꯒꯤ ꯍꯧꯖꯤꯛ ꯆꯦꯡ ꯐꯪꯏ ꯐꯪꯗꯦ ꯉꯥꯡꯅꯔꯤꯕ ꯃꯌꯥꯝ, ꯃꯤꯄꯨꯝ ꯈꯨꯗꯤꯡꯃꯛ ꯂꯦꯝꯅ ꯆꯦꯡ ꯐꯪꯉꯤ ꯃꯌꯥꯝꯁꯦ꯫ ꯑꯗꯨꯒ ꯃꯁꯤꯗꯩꯗ ꯀꯣꯚꯤꯗ ꯚꯦꯛꯁꯤꯟꯁꯤ ꯀꯥꯞꯇ꯭ꯔꯒꯗꯤ ꯆꯦꯡ ꯄꯤꯕꯒꯤ ꯈꯨꯗꯣꯡꯆꯥꯕꯁꯤꯃ ꯂꯩꯍꯟꯅꯤꯡꯗꯕ꯫ ꯑꯗꯨꯅ ꯒꯣꯔꯃꯦꯟꯅ ꯃꯁꯤꯒꯤ ꯃꯇꯥꯡꯗ ꯈꯤꯇꯪ ꯈꯟꯅꯕꯤꯔꯒ ꯑꯩꯈꯣꯏꯒꯤ ꯒꯣꯔꯃꯦꯟꯒꯤ ꯐꯪꯕ ꯆꯥꯛꯊꯨꯡ ꯐꯪꯕ ꯈꯨꯗꯤꯡꯃꯛꯇ ꯀꯣꯚꯤꯗ ꯚꯦꯛꯁꯤꯟ ꯀꯥꯞꯇ꯭ꯔꯗꯤ ꯆꯥꯛꯊꯨꯡꯁꯤ ꯐꯪꯉꯣꯏꯗꯕꯒꯤ ꯋꯥꯐꯝ ꯑꯃꯇꯪ ꯑꯈꯪ ꯑꯍꯩ ꯇꯧꯔꯒ ꯑꯃꯨꯛꯇꯪ ꯅꯩꯅꯍꯟꯅꯤꯡꯉꯤ ꯁꯥꯔ꯫ ꯃꯁꯤꯃꯇꯪ ꯑꯩꯅ ꯄꯨꯛꯅꯤꯡꯒꯤ ꯋꯥꯔꯣꯜꯁꯦ ꯊꯝꯖꯅꯤꯡꯕ ꯁꯥꯔ꯫ ꯌꯥꯝ ꯅꯨꯡꯉꯥꯏꯖꯩ ꯑꯣꯖꯥ ꯄ꯭ꯔꯃꯣꯗꯅ ꯍꯥꯏꯕꯤꯔꯤꯗꯣ꯫ ꯑꯩꯅꯒ ꯑꯗꯨꯃꯥꯏꯅ ꯍꯥꯏꯕꯗ ꯑꯩꯈꯣꯏꯒꯤ ꯑꯣꯅꯔꯦꯕꯜ CMꯅꯒ ꯌꯥꯕꯤꯔꯛ ꯇꯥꯔꯒꯗꯤ ꯌꯥꯝ ꯅꯨꯡꯉꯥꯏꯅꯤ ꯍꯥꯏꯇꯥꯔꯦꯀꯣ꯫ ꯑꯗꯨꯕꯨ ꯌꯥꯕꯤꯒꯗ꯭ꯔꯥ ꯌꯥꯕꯤꯔꯣꯏꯗ꯭ꯔꯗꯤ ꯈꯪꯗꯦ꯫ ꯁꯥꯔꯅ ꯍꯥꯏꯗꯣ ꯉꯁꯥꯏꯒꯤ ꯀꯥꯞꯄꯛꯇꯕꯗꯨꯅꯅꯤ ꯍꯥꯏꯇꯥꯔꯦ꯫ ꯅꯍꯥꯟ ꯅꯣꯡꯃ ꯑꯩꯅ ꯍꯥꯏꯖꯕꯗꯣ, ꯑꯍꯥꯟꯕꯒꯤ ꯚꯦꯛꯁꯤꯟ ꯀꯥꯞꯄ ꯂꯥꯛꯄꯗ ꯑꯍꯟꯁꯤꯡꯒꯤ ꯚꯦꯛꯁꯤꯟꯗꯣ ꯀꯅꯥꯝ ꯀꯥꯞꯄꯤꯌꯨ ꯌꯥꯗꯗꯅꯕ, ꯃꯤ ꯁꯤ ꯈꯣꯠꯂꯦꯅ ꯍꯦꯛꯇ ꯀꯩꯅꯣꯝꯗ ꯆꯠꯈꯤꯗꯅ ꯍꯥꯏꯇꯥꯔꯦ꯫ ꯃꯃꯩꯊꯪꯗ ꯃꯦꯗꯤꯀꯦꯜꯒꯤ ꯑꯩꯈꯣꯏꯒꯤ ꯇꯤꯝꯅ ꯍꯥꯏꯇꯥꯔꯦ, ꯑꯁ, ꯑꯩꯈꯣꯏ ꯃꯤ ꯑꯃꯃꯝꯅ ꯃꯤ 50-50 ꯄꯨꯊꯣꯛꯄꯅ ꯂꯦꯞꯅꯔꯦ, ꯑꯗꯣ ꯑꯩꯒꯤꯗꯤ ꯃꯤ ꯑꯃꯐꯥꯎ ꯂꯩꯇ꯭ꯔꯦ, ꯅꯣꯏ ꯀꯅꯥ ꯀꯅꯥꯅꯣ ꯑꯝꯇ ꯚꯦꯛꯁꯤꯟ ꯀꯥꯞꯄꯨ ꯂꯥꯎꯅꯦ ꯅꯣꯏꯕꯣꯅ ꯉꯁꯥꯏꯒꯤ ꯑꯩꯈꯣꯏꯒꯤ ꯃꯦꯗꯤꯀꯦꯜ ꯍꯦꯜꯊ ꯂꯥꯏꯟꯗ ꯂꯩꯔꯤꯕ ꯋꯥꯔꯀꯔꯁꯤꯡꯗꯨꯅ ꯃꯤ ꯈꯣꯝꯕꯒꯤ ꯋꯥꯔꯤ ꯑꯃ ꯂꯩꯌꯦꯕ꯫ ꯌꯥꯝ ꯅꯨꯡꯁꯤꯕ ꯍꯥꯏꯇꯥꯔꯦ꯫ ꯑꯗꯣ ꯁꯥꯔꯒꯤꯁꯦ ꯅꯤꯡꯁꯤꯡꯂꯦ, ꯚꯦꯛꯁꯤꯟ ꯀꯥꯞꯄꯤꯌꯨ, ꯚꯦꯛꯁꯤꯟ ꯀꯥꯞꯇ꯭ꯔꯕꯗꯤ ꯀꯔꯤꯝꯇ ꯀꯥꯟꯅꯔꯣꯏ꯫ ꯈꯔ ꯂꯩꯔꯗꯤ ꯚꯦꯛꯁꯤꯟ ꯀꯥꯞꯇꯕꯗꯤ ꯑꯦꯔꯣꯄ꯭ꯂꯦꯟ ꯇꯣꯡꯕꯁꯨ ꯌꯥꯔꯣꯏ, ꯂꯝ ꯑꯇꯩꯗ ꯆꯠꯄꯁꯨ ꯌꯥꯔꯣꯏ, ꯃꯄꯥꯟ ꯊꯣꯛꯄꯁꯨ ꯌꯥꯔꯣꯏ, ꯄꯥꯔꯇꯤ ꯑꯇꯩ ꯑꯇꯩ ꯇꯧꯕ ꯀꯥꯟꯗꯁꯨ ꯌꯥꯎꯕ ꯌꯥꯔꯣꯏ꯫ ꯑꯁꯤ ꯂꯩꯉꯥꯛꯅ ꯁꯣꯏꯗꯅ ꯊꯣꯛꯂꯛꯑꯗꯧꯅꯤ꯫ ꯃꯔꯛꯇ ꯀꯔꯤꯝ ꯊꯥꯖꯕꯤꯔꯨꯅꯨ꯫ ꯍꯧꯖꯤꯛ ꯚꯦꯛꯁꯤꯟ ꯀꯥꯞꯄꯤꯌꯨ ꯌꯥꯗ꯭ꯔꯤꯕ ꯃꯤꯁꯤꯡꯁꯦ ꯑꯌꯥꯝꯕꯅ ꯑꯩꯈꯣꯏꯒꯤ ꯃꯁꯥꯒꯤ ꯋꯥꯈꯜ ꯄꯨꯛꯅꯤꯡ ꯐꯥꯊꯕ ꯉꯝꯗꯕꯒꯨꯝꯕ, ꯑꯗꯨꯒ ꯈꯔ ꯂꯥꯏꯔꯤꯛ ꯂꯥꯏꯁꯨꯒꯤ ꯃꯉꯥꯜ ꯋꯥꯠꯄꯒꯨꯝꯕ, ꯃꯤ ꯁꯤꯔꯦ ꯈꯣꯠꯂꯦ ꯑꯗꯨꯗ ꯑꯩꯈꯣꯏ ꯅꯣꯡꯃꯗꯤ ꯑꯗꯨꯝ ꯁꯤꯗꯣꯏꯅꯤ꯫ ꯑꯩꯈꯣꯏ ꯁꯅꯥꯕꯨꯟꯗ ꯌꯥꯎꯕ ꯅꯠꯇ꯭ꯔ ꯇꯦꯛꯇ ꯌꯣꯝꯁꯤꯜꯂ ꯊꯝꯕ ꯉꯥ ꯃꯆꯥ ꯇꯥꯞ ꯇꯥꯞ ꯄꯥꯏꯔ ꯊꯣꯝꯃ ꯍꯥꯠꯄꯗꯨꯅꯤ꯫ ꯅꯣꯡꯃꯗꯤ ꯑꯗꯨꯝ ꯁꯤꯗꯧ ꯂꯩꯔꯕꯅꯦꯕ꯫ ꯑꯗꯨꯕꯨ ꯑꯩ ꯁꯤꯔꯔꯣꯏ, ꯅꯥꯔꯔꯣꯏ ꯍꯥꯏꯕꯒꯤ ꯃꯑꯣꯡꯗꯅꯦꯅ ꯈꯨꯗꯣꯡ ꯆꯥꯗꯕꯗꯤ ꯌꯥꯝ ꯊꯦꯡꯅꯅꯤ꯫ ꯁꯥꯔ ꯄ꯭ꯔꯃꯣꯗ, thank you so much ꯑꯗꯣꯝꯒꯤ ꯋꯥꯈꯜꯂꯣꯟ꯫ ꯑꯗꯨꯒ ꯉꯁꯥꯏꯒꯤ ꯆꯦꯡ ꯄꯤꯔꯣꯏ, ꯚꯦꯛꯁꯤꯟ ꯀꯥꯞꯇ꯭ꯔꯒꯗꯤꯗꯣ, ꯃꯗꯨ ꯂꯩꯉꯥꯛꯅ ꯇꯥꯎꯊꯕꯤꯔꯗꯤ ꯌꯥꯝ ꯅꯨꯡꯉꯥꯏꯅꯤ ꯍꯥꯏꯕ ꯋꯥꯐꯝꯅꯤ꯫ ꯃꯗꯨꯗꯤ ꯂꯩꯉꯥꯛꯅ ꯁꯤꯟꯕꯤꯔꯗꯤ ꯌꯥꯝ ꯅꯨꯡꯉꯥꯏꯅꯤ, ꯃꯗꯨꯒꯤ ꯃꯔꯝꯗ ꯍꯥꯏꯇꯥꯔꯦ, ꯚꯦꯛꯁꯤꯟ ꯀꯥꯞꯇ꯭ꯔꯗꯤꯅ꯫ ꯑꯗꯣ ꯀꯥꯔꯗ ꯁꯨꯡꯁꯥ ꯁꯥꯗꯕ ꯃꯤꯁꯤꯡꯗꯣ ꯀꯃꯥꯏꯅ ꯇꯧ ꯇꯥꯔꯦ? ꯁꯣ, ꯉꯁꯤꯒꯤ ꯃꯤꯅꯤꯠ 5ꯒꯨꯝꯕ ꯂꯩꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯩ ꯊꯧꯕꯥꯜ ꯃꯣꯏꯖꯤꯡꯗꯒꯤꯅꯤ꯫ ꯍꯥꯏꯕꯤꯌꯨ, ꯀꯔꯤ ꯍꯥꯏꯕꯤꯅꯤꯡꯉꯤ? ꯑꯩꯅ ꯍꯥꯏꯅꯤꯡꯕꯁꯤ, ꯍꯧꯖꯤꯛ ꯍꯧꯖꯤꯛ ꯀꯩꯅꯣꯗ ꯑꯩꯈꯣꯏꯒꯤ ꯈꯕꯔ ꯀꯥꯒꯖꯗ ꯌꯥꯝꯅ ꯇꯣꯏꯅ ꯆꯦꯡ